ꯀꯃꯥꯏꯅ ꯅꯛꯁꯜꯂꯒ ꯎꯔꯤꯉꯩꯗ ꯃꯌꯥꯝ ꯎꯇꯤ ꯆꯥꯟꯅꯔ ꯇꯨꯝꯅꯈ꯭ꯔꯕ ꯎꯇꯤ ꯆꯥꯊꯔꯒ ꯀꯩꯅꯣ ꯑꯃꯨꯛꯁꯨ ꯂꯥꯛꯇꯦ ꯑꯗꯨꯒ ꯂꯥꯛꯀꯅꯤ ꯃꯤ ꯃꯌꯥꯝ ꯂꯥꯛꯑꯣ ꯃꯌꯥꯝ ꯂꯥꯛꯄꯤꯔꯣ ꯃꯌꯥꯝꯕꯨ ꯋꯦꯜꯀꯝ ꯇꯧꯖꯔꯤ ꯂꯥꯛꯄꯤꯔꯣ waiting for guest kanambo lagchi waiting for guest kanambo lagchi waiting for guest hello Buli thok thak welcome nimbo lagtene hello ꯅꯥꯔꯕ ꯈꯪꯗꯦꯉꯣ ꯎꯇꯤꯖꯥ ꯎꯇꯤꯖꯥ ꯂꯣꯏ ꯇꯨꯝꯅꯈ꯭ꯔꯕ ꯈꯪꯗꯦ ꯇꯧꯔꯤ ꯂꯥꯛꯑꯦ ꯂꯤꯟꯗꯥꯁꯤꯒ आसमां पे na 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 मी गाइदो करा ला गया ओ आशा सिन्हा चे आई ले आए थैंक यू आशा लाओ लाओ मीसिंगे लोइना तुमनारबा खंगे तबिजे मी तरुक लेबदो कमेंट मी तरुक लई कमेंट पिबिरओ कमेंट लाओ कमेंट बोलाते आशा सिन्हा लाइक तौजरे चेगी है थैंक यू आशा एन ए तुम देदा अखोय नु अनु कैजंग चागे उती चाबरो ngasi उती चादे हावदोइनी ngasi गिदा नंग मु तारोय सोना ना तफलो नंगदो मु तारगा तैदी सिंगा सिंजम मुट खरे लागनी कादम नमुरीनु कई थोता नमुरीनु दुगमो करीनु नमुरी मुजे नंगदो लागदे ला सिंगा सिंजम वेलकम तौन सिंगा सिंजम थैंक यू वेलकम सिंगा सिंजम कैबा खुबी ममग्रिजे कइनो उमता जा हाउ लागते मीनदो आई मु पाबा नंग हौदे कइनो सिबो कोका सागा लई बो इलाइ को जाम लागतबा सिगने खुबी पीग्रबने ओ लाइफ से जामने केनो तौदबनिना हाइदी एक्सपीरियंस तो लेइतेबा लाइफ जामना चत्तबनिना इसे मयाम वाराउ बिगनुको दोई जगह पाउदर मुलारोदो सिंगा सेंजेमना कयाबा खुबी पीख्रमी हाय थैंक यू अदैदी सिंगा सेंजेमना अनु चाक चानरबो हायको चारे चाक चारे अदगिदी आशा सिंगाना चे करी मथेल चागे हाय अखोय ngasi हवाई थोंगी अदगिदी कइनो खामेन अमा बुना तौरी अदगी दुम अमे पी अमा तौरगा चारे लई बुंग थोक थाकना कय हायबा कइदौरिनो हाय आई हुजिक फमगा हुजिक आई कना तविनी मयामदा आई शो तौजरी गी फेस से अदे तखेलगी मिंगसेलना हायबा कमिंग है वेलकम तखेलगी मिंगसेल अदगिदी तखेलगी मिंगसेलना मकुला ए अदगिदी तखेलगी मिंगसेलना अइसु खुदोम बी पीरे है को थैंक यू अदगी आरजे मैतै ब्लॉगना इचे अइसु लाए लाओ आरजे वेलकम अदैदी करे हायबा मालेम फार्म प्रोडक्ट ना हायबा सनामही इज बैक काय को वेलकम मैम लापीरो अदुगा नुक्सी नुक्सीबा कमेंट्स याम पीरो इपाथाजरगे कमेंट्स अते कदाइनु लाक्त्रे अते सिंहा सेंजमना मकू पाइबा ngabro है दैदी आरजे मैतै ब्लॉगना लाइक टन नाइना इरे थैंक यू आरजे तखेलगी मिंगसेलना सनामही वेलकम है को मया मी से इलाक लागते मी से आरजेना हायबा इबाई
ibai koira haira kay no sibu o ibai koige se haira kay no arje na je khang de ibai koira di kay no takel o koire hairo o ibai koire ibai uji keri makeup tawri ma uji lb tholak bagi lb thoi ngai shooting tawde no ibai uji keri makeup tawri ko adai gidi takel gi mingsel na maku se bike ta lagini hain haiba ko adai gidi maku haje kanano takel aina mun biri o maku ije takel wa dang baru khudingi tawde o adagidi malem na farm product na yai phare takhel mingsel takhel gi mingsel na yai phare daidi takhel gi mingsel na ibai niklo hai adagidi singa senjam na angakpa makuni bike thaubasu ngamini aingo ai sire maku hoji kanse anga ko jam tongnarabani natra makuna su bike thauba ngamnare tawise aduga arje maitai blog makeup ta ba lipstick ka ule arje na lipstick ka uthare aduga makeup ta lipstick ulaga fajana taira lagu iba ya nokpagi emoji um thajale noi bai se akhoi kok ta magi kaino da thokle ba magi kai haini magi dhan dolat thokle ma makok tu da ko magi dhan dolat se makok ta haidi mari ni manga ni matung matung thoi ba ko mase se akhoi gi kai haigani udana ba mayam udana ba gi phone ba yam waza bi doi jare ba to huji mai dhan dolat to huji muhalli ba dugi ni mayam jening bra ma siga lei siga ma masam je muhalli aduga takel gi mingsel sigi makuse flight thaubasu ngami ai wow makuna flight thaubasu ngamnare tabise mayam kana comments pi double lege comments pi tharo waring hak thana si ko waring hak ku ai su ai live amutang la ina tawgrido amula ni la ko thore ai se live jam na lak tiabako do ngasi seina live jam lak ni la ini mayam lak piro ya asa singa ibai sakto haifeta ulago hai akho ulak kire ma hoji surprise tawdini adaidi takel gi mingsel na nakok naru kupaga thola u adaidi arje metai blog na asa sister kari ensang sage hai asa kainang sage arje na hangi ko aduga brajalal singha anu nungairibo noigi iste anudi hai brajalal singha je bharmoni gi brajalal tado brajalal dura ikhangdre amta haibiro Brahmani gi tado brajalali harega di ai chiche gi kanu do harake ko chiche gi kanu do harake duga asa singhana RJ bro khongroup tongba ha o kaino khongdu mara kaino je khongroup tongba chai hai je kaino asa khongdu mai ha khongdum hai da gungsi di print on gi ba khani tawuni change tawuni RJ meitei blog na ibai se kaino ma tawdri ai khang kainom tawdori ai khange haini ko arjena aise daidi Robita's kitchen la welcome Robita aisu la hai nanga nahan engonda Robita live toro kuide udaba na haibado adudugi soina dum live to ngasi se tawrakpane bako arje ken tawde chumna changal tum adagidi asa singhana kayaba khongdum haibani arje bro o khongdum haini ko ai khongru pani khalure ira ko duda Brajalal singana oi mani hai o akoi jije hoji kabungasta ma ada oza oina leiko kabungasta bharmoni noi bharmoni khundu da ma leibani kan gurukul school da oza ori ne bako ado gurukul gi hostel da ma se kaino oina leibani ba achim bharmoni da leibani chiche adogaidi takelgi mingselna swai se aibu gift piningba yaudradhi ai kaim haizaroi haiko asa singha noaga soikhibani typing hai mani soikhibani
Robita's kitchen na anu hai love symbol pire Robita ꯑꯗꯩꯗꯤ RJ ꯃꯩꯇꯩ ꯕ꯭ꯂꯣꯛꯅ ꯑꯣ ꯁꯤꯁꯇꯔ ꯍꯥꯏꯌꯦ ꯑꯗꯩꯗꯤ ꯁꯤꯡꯍ ꯁꯦꯟꯖꯝ ꯃꯀꯨꯒꯤ ꯐ꯭ꯂꯥꯏꯠꯁꯦ ꯑꯃꯨꯛꯇꯪ ꯇꯣꯡꯗꯕ ꯌꯥꯗ꯭ꯔꯦ ꯁꯤꯗꯤ ꯐ꯭ꯂꯥꯏꯠꯇꯤ ꯌꯥꯝꯅ ꯇꯣꯡꯉꯦ ꯃꯀꯨꯒꯤ ꯐ꯭ꯂꯥꯏꯠ ꯇꯣꯡꯗ꯭ꯔꯤ ꯃꯥꯅꯤ ꯃꯀꯨꯒꯤ ꯐ꯭ꯂꯥꯏꯠ ꯑꯝꯇꯪ ꯇꯣꯡꯁꯤ ꯑꯩꯈꯣꯏ ꯃꯌꯥꯝ RJ ꯃꯩꯇꯩ ꯕ꯭ꯂꯣꯛꯅ ꯇꯈꯦꯜ ꯏꯆꯦ ꯆꯥꯛ ꯆꯥꯔꯕꯣ ꯍꯥꯏꯌꯦ ꯁꯤꯡꯍ ꯁꯦꯟꯖꯝ ꯔꯣꯕꯤꯇꯥ ꯕꯥꯏ ꯕꯥꯏ ꯍꯥꯏꯌꯦ ꯀꯩꯒꯤꯅꯣ ꯔꯣꯕꯤꯇꯥ ꯕꯥꯏ ꯕꯥꯏ ꯍꯥꯏꯁꯤꯕꯣ ꯆꯠꯇ꯭ꯔꯣꯕ ꯁꯤꯡꯍ ꯁꯦꯟꯖꯝ ꯆꯠꯈꯤꯕ ꯅꯥꯈꯣꯏꯅꯦ RJ ꯃꯩꯇꯩ ꯕ꯭ꯂꯣꯛꯅ ꯏꯇꯥꯎꯕꯤ ꯋꯦꯜꯀꯝ ꯑꯗꯒꯤꯗꯤ ꯇꯣꯟꯗꯣꯟꯕꯤꯅ ꯆꯦ ꯋꯥ ꯉꯥꯡꯕꯗ ꯇꯥꯕ ꯅꯨꯡꯉꯥꯏ ꯍꯥꯏꯌꯣ ꯃꯥ ꯊꯦꯡꯀ꯭ꯌꯨ ꯑꯩꯗꯤ ꯅꯨꯡꯉꯥꯏꯔꯝꯃꯣꯏꯗ ꯑꯩ ꯄꯥꯈꯠꯆꯔꯤꯅꯤ ꯍꯥꯏꯗꯤ ꯃꯤꯅ ꯋꯥ ꯉꯥꯡꯕꯁꯦ ꯇꯥꯕ ꯅꯨꯡꯉꯥꯏꯇ꯭ꯔꯗꯤꯅꯦ ꯌꯦꯡꯅꯤꯡꯗꯕꯅꯦꯕꯀꯣ ꯑꯗꯨꯗꯨꯅ ꯇꯥꯕ ꯅꯨꯡꯉꯥꯏꯔꯝꯃꯔꯣꯏꯗ꯭ꯔꯥ ꯍꯥꯏꯅ ꯑꯩꯗꯤ ꯄꯥꯈꯠꯂꯤꯅꯦ ꯅꯨꯡꯉꯥꯏꯈꯣ ꯊꯕꯛ ꯆꯠꯂꯣ ꯅꯁꯛꯇꯨꯒ ꯑꯗꯒꯤꯗꯤ ꯔꯣꯕꯤꯇꯥ ꯀꯤꯆꯦꯟꯅ ꯑꯅꯨ ꯑꯩꯉꯣꯟꯗ ꯂꯐꯣꯏ ꯄꯤꯒꯗ꯭ꯔꯥ ꯍꯥꯏꯌꯦ ꯂꯐꯣꯏ ꯀꯩꯒꯤꯅꯣ ꯔꯣꯕꯤꯇꯥ ꯂꯐꯣꯏ ꯀꯩꯒꯤꯅꯣꯅꯦ ꯑꯗꯒꯤꯗꯤ ꯇꯈꯦꯜꯒꯤ ꯃꯤꯡꯁꯦꯜ ꯁꯦꯟꯖꯝ ꯃꯀꯨꯒꯤ ꯐ꯭ꯂꯥꯏꯠꯁꯦ ꯑꯍꯤꯡ ꯈꯨꯗꯤꯡ ꯑꯒꯔꯇꯂꯥꯗꯒꯤ ꯄꯨꯡ 10 ꯊꯥꯏꯌꯦ ꯃꯌꯥꯝ ꯄꯨꯡ 10 ꯏꯆꯦ ꯇꯈꯦꯜ ꯃꯤꯡꯁꯦꯜꯒꯤ ꯐ꯭ꯂꯥꯏꯠꯇꯣ ꯑꯩꯈꯣꯏ ꯃꯌꯥꯝ ꯇꯣꯡꯁꯤꯀꯣ ꯑꯗꯨꯒ ꯔꯣꯕꯤꯇꯥ ꯀꯤꯆꯦꯟꯅ ꯏꯇꯥꯎ ꯍꯥꯏꯔꯒ ꯀꯩꯅꯣ ꯁ꯭ꯄꯥꯏꯗꯔ ꯀꯩꯅꯣ ꯍꯥꯏꯁꯤꯕꯣ ꯔꯣꯕꯤꯇꯥ ꯅꯪꯒꯤꯁꯦ ꯀꯩꯅꯣ ꯁꯤꯕꯣ ꯁꯤ ꯀꯩ ꯑꯣꯏꯗꯣꯏꯅꯣ ꯁꯦ ꯔꯣꯕꯤꯇꯥ ꯅꯪꯒꯤ ꯏꯇꯥꯎ ꯍꯥꯏꯔꯒ ꯀꯩꯅꯣ ꯁꯤꯕꯣ ꯒ꯭ꯌꯥꯟ ꯇꯥꯗ꯭ꯔꯦ ꯇꯈꯦꯜꯒꯤ ꯃꯤꯡꯁꯦꯜꯅ RJ ꯆꯅꯥ ꯂꯣꯏꯔꯦ ꯍꯥꯏꯔꯦ ꯇꯈꯦꯜꯒꯤ ꯃꯤꯡꯁꯦꯜꯅ ꯑꯗꯒꯤ ꯕꯦꯝꯆꯥ ꯃꯩꯇꯩ ꯑꯅꯨ ꯈꯨꯃꯟ ꯑꯩꯁꯨ ꯌꯥꯎꯔꯛꯂꯦ ꯈꯨꯕꯤ ꯄꯤꯔꯦ ꯍꯥꯏ ꯊꯦꯡꯀ꯭ꯌꯨ ꯏꯆꯦ ꯕꯦꯝꯆꯥ ꯋꯦꯜꯀꯝ ꯑꯗꯩꯗꯤ ꯑꯁꯥ ꯁꯤꯡꯍꯅ ꯆꯦ ꯏꯆꯥꯅꯨꯄꯤ ꯇꯨꯝꯗꯒꯤ ꯅꯤꯡꯉꯥꯏ ꯇꯧꯔꯦ ꯑꯃꯨꯛꯇ ꯇꯨꯝꯍꯜꯂꯨꯈꯤꯒꯦ ꯁꯥꯎꯅꯨ ꯀꯨꯏꯅ ꯌꯥꯎꯕ ꯉꯝꯗ꯭ꯔꯦ ꯀꯩꯁꯨ ꯀꯥꯏꯗꯦꯗ ꯑꯁꯥ ꯇꯨꯝꯍꯜꯂꯣ ꯑꯩꯁꯨ ꯇꯨꯝꯍꯟꯈꯤꯅꯤ ꯏꯆꯥꯅꯨꯄꯤ ꯍꯧꯖꯤꯛꯇ ꯀꯣꯟꯅ ꯂꯥꯏꯔꯤꯛ ꯄꯥꯉꯝꯅꯕꯒꯤ ꯍꯥꯏꯅ ꯇꯨꯝꯍꯜꯂꯣ ꯑꯗꯒꯤꯗꯤ ꯔꯣꯕꯤꯇꯥꯁ ꯀꯤꯆꯦꯟꯅ ꯂꯐꯣꯏ ꯒꯤꯐ ꯍꯥꯏꯕꯅꯤ ꯍꯥꯏꯌꯦ ꯑꯣ ꯑꯗꯒꯤꯗꯤ RJ ꯃꯩꯇꯩ ꯕ꯭ꯂꯣꯛꯅ ꯏꯆꯦ ꯕꯦꯝꯆꯥ ꯋꯦꯜꯀꯝ ꯍꯥꯏꯌꯦ ꯑꯗꯒꯤꯗꯤ ꯑꯩꯈꯣꯏ ꯁꯅꯥ ꯂꯥꯛꯑꯦ ꯈꯨꯔꯝꯃꯦ ꯃꯌꯥꯝꯅ ꯈꯨꯔꯝꯃꯦ ꯁꯅꯥꯅ ꯇꯈꯦꯜꯒꯤ ꯃꯤꯡꯁꯦꯜ ꯗꯥꯔꯂꯤꯡ ꯃꯣꯏ ꯁ꯭ꯋꯥꯏꯁꯦ ꯂꯐꯣꯏ ꯍꯧꯗꯦ ꯍꯥꯏ ꯑꯩꯈꯣꯏ ꯂꯐꯣꯏꯗ ꯌꯥꯝ ꯍꯧꯔꯤ ꯑꯩꯈꯣꯏ ꯂꯐꯣꯏ ꯕꯒꯥꯟ ꯂꯩ ꯑꯗꯨꯒꯩꯗꯤ ꯕꯦꯝꯆꯥ ꯃꯩꯇꯩ ꯏꯄꯥ ꯆꯥꯛ ꯆꯥꯔꯕꯣ ꯑꯗꯨꯒꯤꯗꯤ ꯁꯤꯡꯍ ꯁꯦꯟꯖꯝ ꯔꯣꯕꯤꯇꯥꯁꯦ ꯑꯩ ꯎꯗ꯭ꯔꯗꯤ ꯂꯩ ꯉꯝꯗ꯭ꯔꯦ ꯑꯩꯅ ꯆꯠꯄ ꯈꯨꯗꯤꯡ ꯃꯇꯨꯡ ꯏꯟꯅꯅ ꯂꯩꯔꯦ ꯔꯣꯕꯤꯇꯥ RJ ꯃꯩꯇꯩꯅ ꯆꯥꯗ꯭ꯔꯤ ꯏꯆꯦ ꯕꯦꯝꯆꯥ ꯔꯣꯕꯤꯇꯥꯁ ꯀꯤꯆꯦꯟꯅ ꯂꯥꯏꯛ ꯗꯟ ꯑꯗꯨꯒꯤꯗꯤ ꯊꯦꯡꯀ꯭ꯌꯨ ꯔꯣꯕꯤꯇꯥ ꯀꯤꯆꯦꯟꯅ ꯑꯁꯦꯡꯀꯤꯔꯣ ꯗꯥꯔꯂꯤꯡ ꯑꯗꯒꯤꯗꯤ ꯀꯗꯥꯏꯅꯣ ꯀꯥꯏꯗꯧꯈ꯭ꯔꯦ RJ ꯃꯩꯇꯩ ꯕ꯭ꯂꯣꯛꯅ ꯏꯇꯥꯎꯕꯤ ꯑꯔꯨꯝ ꯍꯧꯕ꯭ꯔꯥ ꯏꯆꯦ ꯑꯗꯨ ꯂꯐꯣꯏ ꯆꯥꯒꯦ ꯍꯥꯏ ꯑꯣ ꯀꯩꯅꯣ ꯔꯣꯕꯤꯇꯥꯁꯦ ꯑꯔꯨꯝ ꯍꯧꯔꯤꯔꯣ ꯔꯣꯕꯤꯇꯥ ꯅꯥꯕ ꯌꯥꯗꯦꯍꯦ ꯑꯗꯩꯗꯤ ꯕꯦꯝꯆꯥ ꯃꯩꯇꯩꯅ ꯑꯣꯍꯣ ꯏꯄꯥ ꯀꯔꯤ ꯍꯤꯟꯖꯥꯡ ꯊꯣꯡꯒꯦ ꯏꯆꯜꯅ ꯍꯥꯏꯌꯦ ꯀꯅꯥꯗ ꯍꯪꯉꯤꯅꯣ ꯏꯆꯦ ꯕꯦꯝꯆꯥ ꯅꯪꯁꯦ ꯀꯅꯥꯗ ꯍꯪꯉꯤꯅꯣ ꯑꯗꯒꯤꯗꯤ RJ ꯃꯩꯇꯩ ꯕ꯭ꯂꯣꯛꯅ ꯀꯥꯡꯅꯤ ꯏꯆꯦ ꯑꯣ ꯀꯥꯡꯂꯣ ꯔꯣꯕꯤꯇꯥꯅ ꯊꯥꯔꯛꯏꯗꯣ ꯍꯥꯏꯔꯒ ꯁꯤ ꯀꯩ ꯑꯣꯏꯗꯣꯏꯅꯣ ꯁꯦ ꯕꯣꯝꯂꯣ ꯁꯦ ꯕꯣꯝ ꯂꯪꯁꯤꯜꯂꯛꯏꯔꯣ ꯔꯣꯕꯤꯇꯥꯅ ꯃꯥ ꯁꯦꯟꯖꯝꯗ ꯀꯩꯅꯣꯅ ꯔꯣꯕꯤꯇꯥꯅ ꯕꯣꯝ ꯂꯪꯁꯤꯜꯂꯛꯑꯦ ꯑꯗꯒꯤ ꯇꯈꯦꯜꯒꯤ ꯃꯤꯡꯁꯦꯜꯅ ꯁꯦꯟꯖꯝ ꯌꯥꯝꯅ ꯍꯧꯒꯅꯨ ꯄꯦꯟꯖꯩ ꯀꯩ ꯍꯥꯏꯕ ꯊꯔꯧꯔꯥ ꯍꯥꯏꯔꯣ ꯊꯥꯔꯧꯔꯥ ꯍꯥꯏꯌꯦ ꯕꯣꯝ ꯑꯃ ꯊꯥꯔꯧꯔꯥ ꯍꯥꯏꯌꯦ ꯇꯈꯦꯜꯒꯤ ꯃꯤꯡꯁꯦꯜꯅ ꯁꯦꯟꯖꯝꯗ ꯔꯣꯕꯤꯇꯥꯁ ꯀꯤꯆꯦꯟꯅ ꯏꯇꯥꯎ ꯍꯥꯏꯔꯒ ꯅꯣꯛꯈ꯭ꯔꯦ ꯑꯗꯨꯗꯒꯤꯗꯤ ꯁꯤꯡꯍ ꯁꯦꯟꯖꯝꯅ ꯔꯣꯕꯤꯇꯥ ꯍꯥꯏꯔꯒ ꯂꯚꯀꯤ ꯁꯥꯏꯟ ꯄꯤꯔꯛꯑꯦ ꯑꯗꯨꯒ ꯒꯨꯂꯥꯞ ꯑꯉꯥꯡꯕ ꯑꯃꯨꯛꯀ ꯄꯤꯁꯜꯂꯛꯑꯦꯀꯣ ꯁꯦꯟꯖꯝ ꯅꯪ ꯀꯩꯅꯣ ꯔꯣꯕꯤꯇꯥꯁꯤꯒ ꯅꯪꯅ ꯂꯩ ꯑꯉꯥꯡꯕ ꯄꯤꯁꯜꯂꯛꯏꯁꯦ ꯑꯗꯩ ꯔꯣꯕꯤꯇꯥ ꯀꯤꯆꯦꯟꯅ ꯁꯦꯟꯖꯝ ꯍꯥꯏꯔꯒ ꯁꯥꯎꯕꯒꯤ ꯊꯥꯖꯤꯜꯂꯛꯑꯦ ꯔꯣꯕꯤꯇꯥꯒꯤ ꯃꯥꯏ ꯍꯁꯕꯦꯟꯗꯣ ꯖꯥꯃꯣꯡ ꯆꯥꯗꯕꯅꯤ ꯈꯪꯕ꯭ꯔꯥ ꯀꯩꯅꯣ ꯁꯦꯟꯖꯝ ꯀꯩꯅꯣ ꯇꯧꯖꯅꯤ ꯂꯥꯟ ꯊꯣꯛꯆꯅꯤꯀꯣ ꯑꯗꯨꯗꯩꯗꯤ ꯁꯤꯡꯍ ꯁꯦꯟꯖꯝꯅ ꯇꯈꯦꯜ ꯑꯅꯤ ꯄꯥꯕ ꯉꯝꯂꯣꯏ ꯑꯃꯗꯤ ꯀꯥꯏꯗꯦ ꯍꯥꯏꯌꯦ
ꯑꯗꯨꯒꯒꯤꯗꯤ ꯑꯩꯁ ꯔꯣꯕꯤꯟꯗ꯭ꯔ ꯁꯤꯡꯍ ꯕ꯭ꯂꯣꯛ ꯁꯦꯝꯕ ꯈꯨꯗꯤꯡ ꯃꯥꯏ ꯄꯥꯛꯄ ꯑꯣꯏꯌꯨ ꯍꯥꯏꯌꯦ ꯊꯦꯡꯛ ꯌꯨ ꯔꯣꯕꯤꯟꯗ꯭ꯔ ꯊꯦꯡꯛ ꯌꯨ ꯑꯩꯈꯣꯏꯕꯨ ꯁꯞꯄꯣꯔꯠ ꯇꯧꯕꯤꯕꯒꯤꯗꯃꯛꯇ ꯑꯩꯒꯤ ꯆꯦꯅꯦꯜꯕꯨ ꯁꯞꯄꯣꯔꯠ ꯇꯧꯕꯤꯕꯒꯤꯗꯃꯛꯇ ꯊꯦꯡꯛ ꯌꯨ ꯁꯣ ꯃꯆ ꯑꯗꯩꯗꯤ ꯁꯤꯡꯍ ꯁꯦꯟꯖꯦꯝꯅ ꯔꯣꯕꯤꯇꯥ ꯍꯥꯏꯔꯒ ꯕꯣꯝ ꯄꯤꯁꯜꯂꯛꯑꯦ ꯑꯗꯨꯒ ꯊꯝꯕꯝ ꯂꯩꯇ꯭ꯔꯦ ꯀꯩ ꯍꯥꯏꯕ ꯀꯩ ꯍꯥꯏꯅꯣ ꯁꯦ ꯂꯥꯏꯔꯤꯛ ꯇꯝꯃꯨ ꯍꯥꯏꯔꯒ ꯇꯝꯗꯕꯩ ꯅꯠꯇ꯭ꯔꯥ ꯄꯥꯕ ꯉꯝꯗ꯭ꯔꯦꯅꯦ ꯁꯣꯔꯤ ꯇꯦꯡ ꯊꯥꯔꯛꯎ ꯍꯥꯏꯕ ꯀꯩꯅꯣꯒꯤ ꯇꯦꯡꯗꯣ ꯊꯥꯔꯛꯎ ꯍꯥꯏꯕꯀꯣ ꯑꯗꯒꯤ ꯇꯈꯦꯜꯒꯤ ꯃꯤꯡꯁꯦꯜꯅ ꯁꯦꯟꯖꯝ ꯏꯆꯦ ꯄꯦꯟꯖꯩ ꯀꯔꯤ ꯍꯥꯏꯕ ꯀꯧꯔꯨꯈꯤꯒꯦ ꯅꯈꯣꯏ ꯀꯣꯏꯇꯥꯟ ꯇꯥꯟꯅꯍꯟꯒꯦ ꯔꯣꯕꯤꯇꯥꯁ ꯀꯤꯆꯦꯅ ꯑꯅꯨ ꯂꯥꯏꯔꯤꯛ ꯐꯖꯅ ꯄꯥꯎ ꯅꯠꯇ꯭ꯔꯗꯤ ꯅꯪ ꯕꯣꯝ ꯂꯪꯉꯛꯇꯣꯏꯅꯦ ꯅꯠꯇꯦꯕ ꯂꯥꯏꯐꯁꯤꯒ ꯍꯥꯏꯗꯤ ꯑꯩꯈꯣꯏꯒꯤ ꯕꯣꯝ ꯇꯣꯞꯀꯤ ꯋꯥꯔꯤ ꯌꯥꯎꯔꯛꯄꯁꯤꯒ ꯄꯥꯐꯝꯒ ꯈꯪꯗꯦ ꯀꯔꯤ ꯍꯥꯏꯅꯣ ꯒ꯭ꯌꯥꯟ ꯑꯃ ꯇꯥꯗ꯭ꯔꯦꯕ ꯑꯩꯁꯦ ꯑꯗꯩꯗꯤ ꯇꯈꯦꯜꯒꯤ ꯃꯤꯡꯁꯦꯜꯅ ꯀꯩꯅꯣ ꯇꯧꯔꯦ ꯅꯣꯛꯑꯒ ꯕꯨꯡ ꯍꯥꯏꯅ ꯍꯥꯏꯔꯛꯑꯦ ꯑꯗꯩ ꯑꯥꯔꯖꯦ ꯃꯩꯇꯩ ꯕ꯭ꯂꯣꯛꯅ ꯏꯆꯦ ꯕꯦꯝꯆꯥ ꯍꯋꯥꯏ ꯊꯣꯡꯕ ꯍꯥꯏꯌꯦ ꯑꯗꯨꯒꯗꯤ ꯔꯣꯕꯤꯇꯥ ꯀꯤꯆꯦꯅ ꯁꯦꯟꯖꯝ ꯍꯥꯏꯔꯛ ꯁꯤꯅ ꯀꯔꯤ ꯊꯥꯔꯛꯏꯅꯣ ꯃꯥꯏꯁꯦ ꯔꯣꯕꯤꯇꯥ ꯅꯪꯒꯤꯁꯦ ꯀꯩꯅꯣ ꯊꯥꯔꯛꯏꯁꯤꯕꯣ ꯑꯩꯗꯤ ꯀꯩꯁꯨꯝ ꯈꯪꯗꯦꯉꯣ ꯊꯥꯔꯛꯏꯒꯁꯦ ꯑꯗꯒꯤꯗꯤ ꯇꯈꯦꯜꯒꯤ ꯃꯤꯡꯁꯦꯜꯅ ꯕꯨꯡ ꯑꯅꯨꯁꯦ ꯍꯥꯟꯅ ꯂꯥꯏꯔꯤꯛ ꯀꯔꯤ ꯍꯥꯏꯕ ꯇꯥꯛꯄꯤꯔꯛꯈꯣꯏ ꯃꯥꯅꯤꯅꯦꯁꯦ ꯑꯩ ꯖꯔ ꯖꯔ ꯄꯂꯥꯎ ꯄꯥꯊꯕ ꯉꯝꯗ꯭ꯔꯦꯅꯦ ꯈꯔ ꯂꯠꯂꯦꯕ ꯁꯤꯡꯍ ꯁꯦꯟꯖꯝꯅ ꯔꯣꯕꯤꯇꯥ ꯑꯗꯨꯁꯨ ꯀꯩ ꯍꯥꯏꯕ ꯇꯟꯈꯔꯦ ꯍꯥꯏꯌꯦ ꯑꯗꯒꯤꯗꯤ ꯑꯩꯁꯨ ꯔꯣꯕꯤꯟꯗ꯭ꯔ ꯁꯤꯡꯍꯅ ꯀꯩꯁꯨꯝ ꯏꯔꯛꯇ꯭ꯔꯦ ꯗꯣꯠ ꯑꯍꯨꯝꯒ ꯄꯤꯁꯜꯂꯛꯑꯦ ꯑꯗꯨꯒ ꯑꯩꯗꯤ ꯑꯥꯔꯖꯦ ꯃꯩꯇꯩ ꯕ꯭ꯂꯣꯛꯅ ꯏꯕꯥꯏ ꯍꯥꯏꯔꯒ ꯅꯣꯛꯈ꯭ꯔꯦ ꯔꯣꯕꯤꯇꯥ ꯀꯤꯆꯦꯟꯅ ꯁꯦꯟꯖꯝ ꯍꯥꯏꯔꯒ ꯔꯣꯕꯤꯇꯥ ꯅꯪ ꯊꯥꯔꯛꯏꯁꯦ ꯀꯩꯅꯣ ꯁꯤ ꯀꯩ ꯑꯣꯏꯗꯣꯏꯅꯣ ꯑꯗ ꯑꯂꯤꯞ ꯂꯤꯂꯥꯒꯤ ꯐꯛꯇꯣꯏꯔꯥ ꯈꯪꯗꯦꯗ ꯔꯣꯕꯤꯇꯥ ꯅꯪꯁꯦ ꯀꯩꯅꯣ ꯒ꯭ꯌꯥꯟ ꯑꯃ ꯇꯥꯗꯦꯉꯣ ꯊꯥꯔꯛꯏꯁꯦ ꯑꯗꯩ ꯁꯤꯡꯍ ꯁꯦꯟꯖꯝꯅ ꯇꯈꯦꯜ ꯅꯨꯡꯁꯥ ꯗ꯭ꯔꯝꯅꯤ ꯁꯥꯏ ꯑꯩ ꯆꯦꯟꯕ ꯉꯝꯂꯣꯏ ꯍꯥꯏꯌꯦ ꯑꯩꯈꯣꯏ ꯁꯤꯒꯗꯤ ꯅꯨꯡꯁꯥ ꯁꯥꯗꯦ ꯑꯩꯈꯣꯏ ꯁꯤꯒꯗꯤ ꯅꯣꯡ ꯆꯨꯕꯅ ꯅꯤꯅꯤ ꯍꯨꯝꯅꯤ ꯃꯔꯤꯅꯤ ꯁꯨꯖꯜꯂꯦ ꯅꯣꯡ ꯆꯨꯁꯜꯂꯛꯏꯁꯦ ꯑꯗꯣ ꯉꯁꯤꯁꯨ ꯌꯥꯝ ꯆꯨꯏ ꯅꯣꯡ ꯅꯨꯡꯁꯥ ꯀꯝꯇ ꯁꯥꯗꯦ ꯍꯧꯖꯤꯛ ꯑꯗꯒꯤ ꯀꯩꯗꯩꯗꯤ ꯎꯃꯥꯀꯥꯟꯇ ꯁꯤꯡꯍ ꯑꯩꯈꯣꯏ ꯑꯣꯖꯥꯒꯤ ꯅ꯭ꯌꯨꯁꯇꯣ ꯃꯔꯛꯇ ꯄꯥꯕꯤꯔꯒꯣ ꯑꯩꯗꯤ ꯌꯥꯝ ꯅꯨꯡꯉꯥꯏ ꯇꯥꯕꯗ ꯍꯥꯏꯌꯦ ꯎꯃꯥꯀꯥꯟꯇ ꯍꯥꯏꯁꯦ ꯀꯩꯅꯣꯔꯣ ꯑꯩꯈꯣꯏ ꯕꯣꯟꯆꯥꯄꯨꯔꯒꯤꯗ ꯑꯗꯨꯗꯒꯩꯗꯤ ꯔꯣꯖꯤ ꯈꯣꯝꯗ꯭ꯔꯥꯝ ꯕ꯭ꯂꯣꯛ ꯍꯥꯏꯌꯦ ꯋꯦꯜꯀꯝ ꯔꯣꯖꯤ ꯑꯩꯒꯤ ꯂꯥꯏꯐꯇ ꯂꯥꯛꯄꯤꯕꯒꯤꯗꯃꯛꯇ ꯋꯦꯜꯀꯝ ꯊꯦꯡꯀ꯭ꯌꯨ ꯑꯗꯩ ꯔꯣꯕꯤꯇꯥ ꯀꯤꯆꯦꯟ ꯑꯅꯨ ꯗ꯭ꯔꯝꯅꯤ ꯌꯥꯏ ꯑꯣ ꯗ꯭ꯔꯝꯅꯦ ꯍꯥꯏ ꯃꯥ ꯊꯥꯔꯛꯏꯁꯦ ꯗ꯭ꯔꯝꯁꯦ ꯀꯩꯗꯧꯗꯣꯏꯅꯣ ꯗ꯭ꯔꯝ ꯃꯅꯨꯡꯁꯦ ꯂꯣꯠꯇꯣꯏꯔꯣ ꯇꯦꯡꯀꯤꯗꯤ ꯀꯩꯅꯣ ꯑꯣꯏꯗꯣꯏꯔꯥ ꯗ꯭ꯔꯝ ꯃꯅꯨꯡꯁꯦ ꯕꯥꯠꯔꯨꯝꯒꯤ ꯇꯦꯡꯀꯤ ꯅꯪ ꯊꯨꯅ ꯆꯪꯉꯣ ꯅꯪ ꯊꯨꯅ ꯇꯦꯡꯀꯤ ꯂꯥꯛꯑꯣ ꯑꯣꯏꯗꯣꯏꯔꯥ ꯑꯩ ꯃꯔꯛ ꯃꯔꯛꯇ ꯂꯥꯛꯇꯣꯏꯅꯤ ꯑꯩꯈꯣꯏ ꯗꯥ ꯌꯥꯎꯍꯜꯂꯛꯑꯒꯦ ꯑꯩꯈꯣꯏ ꯗꯥ ꯁ꯭ꯋꯥꯏꯗ ꯐꯝ ꯂꯩꯔꯦ ꯑꯩ ꯃꯑꯣꯡ ꯑꯗꯩꯗꯤ ꯆꯥꯗꯦ ꯇꯜꯂꯤꯗ ꯑꯗꯩꯗꯤ ꯕꯦꯝꯆꯥ ꯃꯩꯇꯩꯅ ꯕꯨꯡ ꯑꯅꯨꯗꯣ ꯇ꯭ꯌꯨꯁꯟ ꯇꯝꯍꯜꯂꯣ ꯑꯣꯖꯥ ꯑꯐꯕ ꯑꯃꯗ ꯍꯥꯏꯌꯦ ꯃꯥꯒꯤ ꯃꯅꯥꯛꯇ ꯂꯥꯛꯄꯗꯒꯤ ꯑꯩ ꯀꯣꯛꯀꯁꯦ ꯂꯣꯏ ꯆꯥꯛꯈꯤꯗꯅꯅꯦ ꯑꯩ ꯒ꯭ꯌꯥꯟꯃꯦꯟ ꯑꯃ ꯇꯥꯗ꯭ꯔꯦ ꯑꯗꯨꯅꯅꯤ ꯑꯗꯒꯤ ꯄꯦꯜꯂꯕꯅꯤꯍꯦ ꯑꯩꯗꯤ ꯔꯣꯖꯤ ꯈꯣꯟꯗ꯭ꯔꯥꯝꯅ ꯕ꯭ꯂꯣꯛꯁꯅ ꯍꯥꯏꯔꯦ ꯆꯥꯛ ꯆꯥꯔꯕꯣ ꯐꯖꯕꯤ ꯍꯥꯏ ꯀꯅꯥꯗꯅꯣ ꯆꯥꯛ ꯆꯥꯔꯕꯣ ꯍꯥꯏꯁꯦ ꯔꯣꯖꯤ ꯑꯗꯩꯗꯤ ꯇꯈꯦꯜꯒꯤ ꯃꯤꯡꯁꯦꯜ ꯁꯦꯟꯖꯝ ꯅꯪ ꯀꯔꯤ ꯍꯥꯏꯕ ꯅꯀ꯭ꯔꯥꯛꯇ ꯕꯣꯝ ꯌꯥꯜꯂꯒ ꯏꯆꯦ ꯇꯈꯦꯜ ꯉꯥꯏꯈꯣꯅꯦ ꯅꯀ꯭ꯂꯥꯛꯇ ꯕꯣꯝ ꯅꯠꯇꯦ ꯊꯥꯡꯖꯤꯟ ꯌꯥꯜꯂꯨ ꯆꯦꯜꯂꯒꯦ ꯊꯥꯡꯖꯤꯟ ꯆꯦꯜꯂꯒꯦ ꯊꯥꯡꯖꯤꯟ ꯅꯨꯡꯁꯥꯗ ꯌꯦꯡꯉꯣ ꯑꯗꯩ ꯔꯣꯕꯤꯇꯥ ꯀꯤꯆꯦꯅ ꯑꯅꯨ ꯅ꯭ꯌꯨꯁ ꯐꯖꯅ ꯄꯥꯎ ꯅꯠꯇ꯭ꯔꯗꯤ ꯋꯥꯏ ꯇꯤꯅ ꯀꯔꯤ ꯍꯥꯏꯕ ꯌꯨꯇꯨꯕ ꯍꯥꯏꯃꯤ ꯋꯥꯏ ꯇꯤꯅ ꯀꯩ ꯍꯥꯏꯕ ꯀꯛꯆꯅꯤ ꯌꯥꯏꯌꯦ ꯑꯣ ꯁꯤ ꯀꯩꯅꯣ ꯇꯧꯕ꯭ꯔꯣ ꯐꯖꯅ ꯄꯥꯗꯁꯨ ꯀꯛꯅꯕ꯭ꯔꯣ ꯍꯥꯏꯁꯦ ꯃꯩꯇꯩ ꯑꯥꯔꯖꯦ ꯅꯥꯀꯣ ꯅꯪ ꯄꯪꯉꯦ ꯍꯥꯏꯗꯤ ꯁꯥꯎꯔꯛꯀꯅꯤ ꯁꯤꯡꯗꯤꯍꯦ ꯅꯪꯁꯦ ꯏꯕꯦꯝꯃ ꯉꯥꯏꯈꯣꯕ ꯑꯥꯔꯖꯦꯅ ꯍꯥꯏꯕ ꯏꯕꯥꯏ ꯌꯥꯎꯔꯛꯑꯣ ꯍꯥꯏ ꯏꯕꯥꯏ ꯅꯪ ꯌꯥꯎꯔꯣ ꯂꯥꯛꯑꯣ ꯑꯩ ꯄꯥꯕ ꯉꯝꯗ꯭ꯔꯦ ꯍꯥꯏꯕ ꯑꯩꯕꯨ ꯃꯤꯠ ꯅꯥ ꯐꯠꯇꯦ ꯏꯕꯥꯏ ꯌꯥꯎꯔꯛꯑꯦ ꯑꯩ ꯐꯝ ꯍꯧꯖꯤꯛ ꯐꯠꯇꯦ ꯏꯕꯥꯏꯅ ꯃꯤꯠꯁꯦ ꯌꯥꯗ꯭ꯔꯤꯅꯤ ꯈꯪꯕ꯭ꯔꯥ ꯑꯗꯒꯤ ꯑꯩꯁꯦ ꯑꯩ ꯄꯥꯊꯔꯛꯀꯦ ꯔꯣꯕꯤꯇꯥ ꯀꯤꯆꯦꯟꯅ ꯅꯠꯇꯦ ꯏꯕꯥꯏ ꯌꯥꯎꯔꯣꯒꯤ ꯃꯈꯥꯗ ꯄꯥꯔꯛꯑꯣ ꯔꯣꯕꯤꯇꯥꯅ ꯗ꯭ꯔꯝ ꯊꯥꯔꯛꯄꯗꯣ ꯁꯦꯟꯖꯝ ꯍꯥꯏꯔꯛꯀꯨꯝ ꯗ꯭ꯔꯝ ꯊꯥꯖꯜꯂꯛꯑꯦ ꯃꯥ ꯑꯗꯩꯗꯤ ꯕꯨꯡ ꯇꯈꯦꯜꯒꯤ ꯊꯣꯛꯂꯛꯑꯣ ꯃꯨꯠꯈ꯭ꯔꯦ ꯕꯨꯡ ꯊꯣꯛꯂꯒꯣ ꯂꯩꯁꯥꯕꯤꯒ ꯑꯃꯠꯇ ꯌꯥꯎꯗꯦ ꯍꯥꯏꯌꯦ ꯔꯣꯖꯤ ꯈꯣꯟꯗ꯭ꯔꯥꯝ ꯕ꯭ꯂꯣꯛꯁꯅ ꯏꯕꯥꯏ ꯉꯁꯤꯗꯤ ꯍꯅꯨꯕ ꯌꯥꯝ ꯃꯥꯜꯂꯦ ꯍꯥꯏꯔꯒ ꯍꯤꯒꯠꯂꯛꯑꯦ ꯑꯗꯒꯤ ꯔꯣꯖꯤ ꯑꯗꯨꯅꯅꯦ ꯈꯣꯟꯗ꯭ꯔꯥꯝꯅ ꯔꯣꯖꯤ ꯉꯁꯥꯏꯒꯤ ꯂꯣꯠꯂꯛꯏꯁꯦ
चे अनु चक चारबा हाइबा चक चारे रोजी नंग चक चारबो खोदि चारे Asi anu malay do. बेमचा मैतै न ओइमा बुंग कैनो ने अनुना हाइसे हाय Ay kinom hay dura maya. हाइगनो Sanje sangba nangaudre ba ko. Ado magi na eyebrow do taisala changi basi. Kudo mina eyebrow ko laga na. Taisala iba. तल्ले रहिता In mazani da is. नई रोबितास की चेन अनु आरगा हिगत खरेंगो अदगिदी सिंह सेंजमना ड्रम से याम खरे आई सुटीदा थिलकबा ngamlaro हाय बेमसा मैतैना बुंग एलबी ओपन अदगिदी रोबितास की चेन दा बुंग खुरमे जोय जोय याइना दैदी रोजी खोंड्रामना यावरगो इबा यावरगा नुंगाई हाय रोबिताना सेंजमदा कमु बोम अतैसु पाम्ब्रो अतैसु बोम थाजले सेंजमदा रोबिताना अदैदी तकेलगी मिंगसेलना हिगत खरे बेमचा मैते अनु नोय काइगिनो हाये इति बेमचा अखोय सुनाय चांदमला काइगिनी अदैगिदी रोजी खोंड्रामना नोखरे अदगैदी आरजेना इबाय जे हारगा इमोजी थाजले नोकपगी Mayam ay ngasi ekadashi ni. Tangkay mo ngan ngani tangkay mami. रोबिताना दाबुंग ngare higale kamu रोजी न मु चारे चे हाय अदगी बेमचा मैतैना ओइमा सिरे बुंग अदगिदी बेजा कैनोना बेमचा मैतैना बुंग आरगे हिगले अखोय बेमलै लाए बेमलै 6 ता लाए अदे हिगले मा चंगकपदा हिगत हिगले जंगे बेमलै से आरजे ब्रो अइना कमेंट्स इरिङैदा ब्रो नंगी एलबी लोखिबा सेन तौबा ngamhaudabay wani hay o bemlay pida jomjala langgo adagi dobitana dabung ara kam higale dagi di singa senjemna robita nang robita ga aiga bom pina base mi kare na dre hay akoy kayim khande pino bom da langno adagi di Kamaljit Khuman aidi chat pari hay Kuramjari ise ibai bemlay naurem thank you kaisu kuramjari welcome aigi kano da han balakwa mali bemlay naurem na haire karaiba chandam lekai bunate chandan lekai ni je kuramjari ko haba aimda page chandan lekai kuramjari iche ibai haye ko welcome bemlay nusibi dang nusibi lao adagi dobitana bemlay harega gulabam pisale aduga idi memi laisramna hello haraga mayamda hello hare ko welcome memi aduga gidi bemcha maitaina chandam lekai se sonai chingbro chingi sunai chandam lekai dine chandan lekai tat arje maitai blog na bemlai sister oi karaiba oi makiro angakpani ko haraga no khre arje su de bemcha na mu yamna karaiba nagnarame adagidi nagnarame se kaigino याम नंगना रमेजे इची बेमचा नोइना कदाई गिनोने कुमोगा नंगनी हाबा माले दगी सिंगा सेंजमना ओ रोजी है रोजी न मु दादा आरजे चाक चारबो दई कमलजीत खुमन न मु आई कई लमगिनो खंगब्रो हाय खंगदे कमलजीत हायरो कदाई गिनो हायरो आई खंगब्रो अदगी दी तखेलगी मिंगसेलना बेमलई कई हायबा हाना फजना खतादा इथोको अदुगा kaya ba si kaya ba siya mayon mayom jomaga langako haye kamalji khumana aina di khangi haye da hairo kanano ai di khangdre kamalji adagi arje na roji chak chadri haye roji na ibai senjam hare khurame ko de arje na ibai hare ga nokhre adagi di kamalji na chandam lekai haibani mayam chandam lekai haibani mayam haye adagi di singa senjam na namaste roji बेमचाना मु बुंग ओइमा सिरे हे हाय रबिता किचेना कमलजीत हारगा हाय तौरे को अदगिदी बेमचा मैतैना एदी इपाम रानीपुर नुपा मयुमना सोनाय मंगलपुरनी ओ मंगलपुरगी ओइबोरे अदगिदी सिंगा सेंजेमना रबिता बोम पिरगलानु आई पोखाई दोरे आई लंगनौ नोइनी बोम फजना लंगनौ ngasi बोम na wai chai re manipur supply pi ko de bemle naurem blog na nuaga ise takhel honestly comments to karaba
이링에이다 마 로신 키베 와니 하이 오마 능 타바 능 호지미네 카멘스도 nang de phakun jalan dai de sangaga kamaljit dem le kumanna hello robita hai kamaljit nang kanano hairo ai khangi hayo kanano nang bua robita kichena senjam bomna pokhai gero hai adaga gidi senjam na o bem lei yana kaure bem lei na mu robita senjam pokhai ga dore pokhai gi dore ai de kamalji na ise ibai ai chingdong lakai gini hai o chingdong lakai gi de khoi bana khoi thangnaba khun gini o daidi kamalji na iche ibai ai chingdong lakai gini hai ko sima kha da robita kichena kamalji engon da shu support to biu khara ai kamalji nangi kaino leibra channel leibro nangi adagedi singha senjamna robita pokhaire robita kichena bem lei pokhaira sanu ai daidi robita kichena bem kadaino bem cha meitaina bem lei chak charabo kamalji kumanna ibai su ai khangbani hai nang khang nang asu kamalji je khangai kamalji na ba nang karaba sakana saka nangi sagai ga nang kanagi mungi no do hairo do khoida khangani sum chingdola kai mi ma loi khangi ba ma khangda ba jaw de chingdola kai kai nai khundo thangna ba ni loi khangnei dana kai jaw hore bemsa meitai na o yupa leibro ai yupa se kana dano kaino dura o lei nang na lamoi nang jinam uri sidi jiga RJ do rangani adoidi singa senjamna bemlei robita se aingonda karai ba pokhai haningna leire haye adagi bemlei nawremna nuaga senjam nang yam lamhenganu robita da yam haunu ai de kaino robita da senjamna hobra ai ta hana digi aidi khangdena senjam robita da haunu mai ni pa da thogladi nang mayam khwani je kana phaju hele nakai soda kamin hu baba ngamde ma thok ngang jale jaw pau pau nang pa ga pau dagi brang brang ba tharo de brang brang ba tharo ne pang thu khare na khone ken du su mang roi che Selera RJ Meitai blog na hai Bemlei sister next the comment to pirako hai dagi Robita kichena senjam atai ishwana bom lang chale Bemlei na ise bemsa cha dore hai dagi di bemsa Bemlei na kamu hoi hoi RJ bro hai ga nogle RJ na mu ibai kari wakhal khali no hai noi bai shiro noi bai gi wakhan se gyan ga ta ba jana te khambra matha da magi wakhan se khangde tumin ne mobile jenga gane khambra he ungna leirami khambra do nupi wai sanadira ke dawira khangde aisu kanna sigarungali haitai mayam ama gak lei se bodu ne sena bangam dana ne nungdang tungani chagani um masak khangdre igi ha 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 ma thong marang khangde si ani gai ne nupi ani lo de saru pudi ne mumbai ta na khong ne khude ma cham se la ku kujen je ne chatke adumai haiba mi dun jam helise tawbira no ibema natat ka pamjadre dagi kai haiba ai Robindra Singha ai di bibigau gini taima gi husband do khangli aina hai o bibigau giro Robindra welcome khoigi channel bu support to bibagi gi live ta lakpi bagi ko yam nungsi aigi khun thangnabagi angang singaktani adaidi singha senjamna Robita bomdo kayaiba pixelle top oina thara u bemleiga punna hai asnoi kai bom la thana leina ra ga ro kai digino ne bom thana jibo jogjang matam loi gre bong ga thana re no RJ meitai na mo haire iche bemcha hairaga hai tawre ke it's blog la iche itai hairaga khurame welcome ke kuide wai sanada ba ke ga welcome daidi bemcha meitai na bung ubada aidi sireda nokpada hai bemlei dagidi bemcha meitai na upa chak charabo hai chak charo hai ba keno do mare RJ do mare RJLB da ura chak cha ba Singha senjamna bemlei kai ba bemlei bujia chaba loirabo ai bemlei bujia charibo RJ meitai blog na ibai kai ba loire ko ai no khre adagidi bemlei na mu no aga haire senjam mai ha haur Robita chakramar senjam mai haurage Robita ina haire
ꯑꯗꯒꯤꯗꯤ ꯕꯦꯝꯆꯥꯅ ꯑꯃꯨꯛ ꯑꯅꯨ ꯑꯗꯨꯗꯤ ꯁꯣꯏꯗ꯭ꯔꯦ ꯌꯥꯏ ꯑꯗꯨꯅꯤꯅꯦ ꯑꯩ ꯆꯤꯡꯅꯔꯤꯅꯤꯁꯦ ꯁꯤ ꯃꯤꯁꯦ ꯊꯥꯖꯅꯤꯡꯉꯥꯏ ꯂꯩꯕ ꯍꯧꯖꯤꯛ ꯅꯤꯄꯥꯁꯦ ꯊꯥꯖꯅꯤꯡꯉꯥꯏ ꯂꯩꯇꯦꯀꯣ ꯃꯌꯥꯝ ꯑꯩꯉꯣꯟꯗꯗꯤ ꯊꯥꯖꯕꯤꯌꯨ ꯅꯨꯄꯥ ꯑꯇꯩꯗ ꯊꯥꯖꯕꯤꯔꯨꯅꯨ ꯑꯗꯩꯗꯤ ꯀꯥꯏꯅꯣ ꯀꯥꯏ ꯌꯧꯈ꯭ꯔꯒꯦ ꯑꯗꯒꯤ ꯕꯦꯝꯆꯥ ꯃꯩꯇꯩꯅ ꯀꯩ ꯍꯥꯏꯕ ꯆꯦ ꯀꯦ ꯋꯦꯜꯀꯝ ꯍꯥꯏꯌꯦ ꯕꯦꯝꯆꯥꯅ ꯀꯦꯗ ꯋꯦꯜꯀꯝ ꯇꯧꯈꯔꯦ ꯑꯗꯩꯗꯤ ꯔꯣꯕꯤꯟꯗ꯭ꯔꯅ ꯑꯃꯨꯛ ꯍꯥꯏꯔꯦ ꯇꯥꯕꯨꯡꯗꯣ ꯌꯥꯝ ꯐꯕꯅꯤ ꯍꯥꯏ ꯌꯥꯝ ꯐꯩ ꯃꯥ ꯃꯑꯣꯡ ꯑꯃ ꯇꯧꯔꯤ ꯍꯟꯗꯛꯁꯦ ꯑꯗꯩꯗꯤ ꯑꯥꯔꯖꯦ ꯃꯩꯇꯩꯅ ꯍꯥꯏꯔꯦ ꯏꯆꯦ ꯆꯥꯛ ꯆꯥꯅꯤꯡꯉꯤꯗ ꯍꯥꯏꯌꯦ ꯑꯥꯔꯖꯦ ꯇꯥꯊꯣꯔꯛꯑꯣꯅ ꯆꯥꯛ ꯀꯥꯊꯣꯔꯛꯑꯣ ꯅꯪ ꯍꯧꯖꯤꯛꯐꯥꯎ ꯆꯥꯛ ꯆꯥꯗ꯭ꯔꯦ ꯄꯨꯡ ꯀꯌꯥ ꯇꯥꯔꯦ ꯄꯨꯡ 2ꯒ ꯃꯤꯅꯤꯠ 3 ꯆꯠꯂꯦ ꯌꯥꯔꯣꯏ ꯌꯥꯔꯁꯦ ꯆꯥꯛ ꯀꯥꯊꯣꯔꯛꯑꯣ ꯆꯥꯛ ꯆꯥꯔꯒ ꯀꯨꯝ ꯂꯥꯛꯑꯣ ꯆꯥꯕ ꯆꯠꯂꯣꯕꯣ ꯑꯩ ꯁꯥꯎꯒꯠꯂꯛꯀꯅꯨ ꯑꯩ ꯁꯥꯎꯒꯠꯂꯗꯤ ꯊꯤ ꯐꯥꯏꯅꯤꯡꯉꯤ ꯑꯩꯉꯣꯟꯗ ꯁꯥꯎꯒꯠꯂꯛꯀꯅꯨ ꯑꯩ ꯌꯥꯝ ꯁꯥꯎꯅꯤꯡꯉꯕ ꯊꯤ ꯌꯥꯝ ꯐꯥꯏꯅꯤꯡꯉꯦ ꯑꯩꯗꯤ ꯆꯠꯂꯦꯍꯦ ꯍꯦꯛꯇ ꯀꯥꯔꯟ ꯉꯥꯡꯉꯛꯀꯅꯨ ꯃꯤ ꯅꯪ ꯚꯤꯗꯤꯑꯣꯗ ꯉꯥꯡꯕ ꯀꯩꯅꯣ ꯇꯧꯕꯩ ꯇꯧ ꯑꯩ ꯂꯥꯏꯚ ꯇꯧꯒꯅꯨ ꯍꯥꯏꯕ ꯑꯗꯨꯃꯥꯏꯅ ꯇꯜꯂꯦꯉꯣ ꯑꯩ ꯄꯥꯐꯝ ꯈꯪꯗ꯭ꯔꯦ ꯍꯥꯏꯕ ꯃꯥꯡꯈ꯭ꯔꯦ ꯃꯌꯥꯝ ꯂꯣꯏꯅ ꯑꯩ ꯊꯣꯛꯑꯦ ꯊꯣꯛꯄꯗꯤ ꯌꯥꯔꯣꯏ ꯊꯣꯛꯄꯗꯤ ꯂꯩꯕꯅꯤ ꯀꯥꯏꯗꯧꯕꯅꯣ ꯂꯣꯏ ꯃꯥꯡꯈ꯭ꯔꯦꯕ ꯊꯧꯔꯦ ꯕꯪꯕꯪ ꯀꯃꯦꯟ ꯑꯥꯖꯧꯔꯦ ꯑꯗꯒꯤꯗꯤ ꯁꯦꯟꯖꯝꯅ ꯍꯥꯏꯔꯦ ꯕꯦꯝꯂꯩ ꯃꯩ ꯍꯧꯔꯤ ꯅꯠꯇꯦ ꯃꯥ ꯕꯣꯝ ꯊꯤꯔꯤꯅꯤ ꯔꯣꯕꯤꯇꯥ ꯕꯣꯝ ꯊꯤꯔꯤ ꯍꯧꯖꯤꯛ ꯔꯣꯕꯤꯇꯥ ꯊꯣꯛꯂꯛꯇ꯭ꯔꯤ ꯕꯣꯝ ꯊꯤꯔꯤ ꯃꯥ ꯑꯗꯩꯗꯤ ꯀꯃꯜꯖꯤꯠꯅ ꯀꯔꯤ ꯍꯥꯏꯕ ꯑꯣꯀꯦ ꯀꯔꯤ ꯍꯥꯏꯕ ꯇꯧꯔꯛꯀꯦ ꯃꯤꯁ ꯔꯣꯕꯤꯇꯥ ꯍꯥꯏꯌꯦꯀꯣ ꯃꯥ ꯃꯤꯁꯦꯁꯅꯤ ꯃꯤꯁ ꯅꯠꯇꯦ ꯃꯤꯁꯦꯁ ꯑꯣꯏꯈ꯭ꯔꯦ ꯃꯥ ꯍꯧꯖꯤꯛ ꯑꯗꯒꯤꯗꯤ ꯀꯃꯜꯖꯤꯠ ꯈꯨꯃꯟꯅ ꯍꯥꯏꯔꯦ ꯀꯔꯝ ꯁꯥꯒꯩꯒꯤꯅꯣ ꯑꯩꯈꯣꯏꯔꯣ ꯀꯃꯜꯖꯤꯠ ꯅꯪꯅ ꯍꯥꯏꯔꯛꯏꯁꯦ ꯑꯩꯈꯣꯏꯔꯣ ꯑꯩꯈꯣꯏ ꯀꯔꯤ ꯁꯥꯒꯩꯅꯣ ꯍꯪꯉꯛꯏꯔꯣ ꯑꯗꯒꯤꯗꯤ ꯔꯣꯕꯤꯇꯥ ꯀꯤꯆꯦꯟꯅ ꯑꯣꯀꯦ ꯀꯃꯜꯖꯤꯠ ꯍꯥꯏꯔꯦ ꯀꯦꯀꯦꯅ ꯁ꯭ꯀꯨꯜꯗ ꯂꯩꯌꯦ ꯑꯩ ꯍꯧꯖꯤꯛꯁꯨ ꯏꯆꯦ ꯑꯅꯨ ꯑꯉꯥꯡꯁꯤꯡ ꯁꯨꯇꯤ ꯑꯣꯏꯔꯅꯤ ꯑꯗꯨꯗꯒꯤ ꯂꯥꯏꯐꯇ ꯑꯃꯨꯛꯀ ꯖꯣꯏꯟ ꯇꯧꯔꯛꯀꯦ ꯍꯥꯏꯌꯦ ꯊꯦꯡꯀ꯭ꯌꯨ ꯀꯩꯅꯣ ꯀꯦꯀꯦ ꯅꯪꯅ ꯌꯥꯝꯅ ꯍꯥꯏꯗꯤ ꯆꯤꯟꯈ꯭ꯔꯕ ꯃꯇꯝꯗꯨꯒ ꯑꯩꯒꯤ ꯂꯥꯏꯐꯇ ꯆꯪꯕꯤꯔꯛꯄꯒꯤꯗꯃꯛꯇ ꯊꯦꯡꯀ꯭ꯌꯨꯗꯣ ꯑꯃꯨꯛꯀ ꯑꯃꯨꯛ ꯂꯥꯛꯎꯀꯣ ꯉꯥꯏꯔꯒ ꯂꯩꯔꯝꯒꯦ ꯀꯃꯜꯖꯤꯠ ꯈꯨꯃꯟꯅ ꯍꯥꯏꯔꯦ ꯀꯔꯤ ꯍꯥꯏꯕ ꯀꯂꯥꯆꯥꯟꯒꯤ ꯃꯆꯥꯅꯨꯄꯥ ꯑꯍꯟ ꯈꯪꯗ꯭ꯔꯕꯣ ꯏꯕꯥꯏ ꯍꯥꯏ ꯀꯂꯥꯆꯥꯟꯒꯤ ꯃꯆꯥꯅꯨꯄꯥ ꯈꯪꯕ꯭ꯔꯥ ꯆꯤꯡꯗꯣꯜ ꯂꯩꯀꯥꯏꯒꯤ ꯃꯥꯏ ꯃꯆꯥꯅꯨꯄꯥ ꯑꯍꯟꯅꯦ ꯀꯂꯥꯆꯥꯟ ꯈꯪꯕ꯭ꯔꯥ ꯀꯂꯥꯆꯥꯟ ꯆꯤꯡꯗꯣꯜ ꯂꯩꯀꯥꯏꯒꯤ ꯈꯪꯗ꯭ꯔꯣ ꯑꯗꯩ ꯕꯦꯝꯂꯩꯅ ꯍꯥꯏꯔꯦ ꯏꯕꯥꯏꯒꯤ ꯀꯔꯤ ꯍꯥꯏꯕ ꯂꯍꯥꯟꯒꯤ ꯄꯥꯎꯗꯨꯗꯤ ꯑꯩ ꯏꯊꯟꯇ ꯅꯣꯛꯄꯗ ꯂꯣꯏꯕ ꯌꯥꯠꯅꯤ ꯍꯥꯏꯔ ꯅꯣꯛꯊꯈꯔꯦ ꯑꯗꯨꯒ ꯅꯦꯛꯁꯇ ꯑꯩꯒꯤꯁꯨ ꯄꯥꯔꯒꯨ ꯍꯥꯏ ꯄꯥꯖꯔꯛꯇꯣꯏꯅꯦ ꯚꯥꯏ ꯑꯃꯨꯛ ꯇꯧꯔꯛꯇꯣꯏꯅꯤ ꯃꯁꯤ ꯃꯤꯁꯦ ꯑꯗꯩ ꯀꯃꯜꯖꯤꯠꯅ ꯕꯖꯥꯔ ꯒꯦꯠ ꯕꯖꯥꯔ ꯀꯩ ꯍꯥꯏꯅꯣ ꯕꯖꯥꯔ ꯒꯦꯞ ꯀꯩꯀꯥ ꯇꯧꯕꯗꯣ ꯍꯥꯏꯌꯦ ꯑꯗꯒꯤꯗꯤ ꯃꯣꯕꯥꯏꯜ ꯀꯩ ꯍꯥꯏꯕ ꯅꯪ ꯄꯥꯔꯣ ꯑꯩ ꯀꯣꯛ ꯉꯥꯎꯔꯦꯉꯣ ꯕꯖꯥꯔ ꯒꯦꯞ ꯀꯩ ꯇꯧꯕ ꯍꯧꯔꯣ ꯑꯁꯦꯡꯕꯔꯣ ꯃꯣꯕꯥꯏꯜ ꯀꯩꯅꯣꯅ ꯔꯣꯕꯤꯇꯥ ꯀꯤꯆꯟ ꯏꯇꯥꯎ ꯑꯣꯏꯔꯒ ꯀꯩꯅꯣ ꯃꯃꯤꯡ ꯄꯥꯍꯧꯗ꯭ꯔꯦꯗꯣ ꯑꯗꯨꯅꯤ ꯃꯣꯕꯥꯏꯜ ꯂꯦꯖꯦꯟ ꯒꯦꯝ ꯄ꯭ꯂꯦꯕ ꯁꯤꯡꯒꯜ ꯁꯦꯟꯖꯝ ꯍꯥꯎꯕ ꯅꯠꯇꯦꯗ ꯕꯣꯝ ꯄꯤꯔꯤꯅꯤ ꯍꯥꯏꯌꯦ ꯕꯦꯝꯂꯩ ꯅꯥꯎꯔꯦꯝꯅ ꯅꯣꯛꯄꯒꯤ ꯃꯣꯖꯤ ꯏꯕꯥꯏ ꯑꯩ ꯁꯤꯔꯦꯗ ꯕꯦꯝꯂꯩ ꯅꯣꯛꯄꯗ ꯁꯤꯒꯅꯨ ꯄꯥꯞ ꯄꯨꯖꯅꯤ ꯑꯗꯩꯗꯤ ꯕꯦꯝꯆꯥ ꯃꯩꯇꯩꯅꯒ ꯀꯃꯜꯖꯤꯠ ꯅꯆꯦ ꯑꯩꯉꯣꯟꯗꯁꯨ ꯁꯞꯄꯣꯔꯠ ꯇꯧꯕꯤꯔꯛꯎ ꯀꯃꯜꯖꯤꯠ ꯕꯦꯝꯆꯥ ꯃꯩꯇꯩꯗꯁꯨ ꯁꯞꯄꯣꯔꯠ ꯇꯧꯕꯤꯌꯨ ꯔꯦꯕꯤꯇꯥ ꯀꯤꯆꯦꯟꯅ ꯋꯥꯕꯅ ꯏꯇꯥꯎ ꯂꯣꯏꯔꯦꯉꯣ ꯍꯥꯏ ꯃꯥꯏ ꯈꯨꯝꯖꯪꯈ꯭ꯔꯦ ꯑꯥꯔꯖꯦ ꯃꯩꯇꯩ ꯕ꯭ꯂꯣꯛꯅ ꯏꯕꯥꯏ ꯑꯩ ꯁꯤꯔꯦꯗ ꯁꯤꯒꯅꯨ ꯁꯤꯕ ꯌꯥꯒꯦꯔꯥ ꯅꯣꯏ ꯍꯧꯖꯤꯛ ꯐꯨꯜ ꯁꯤꯕ ꯃꯇꯝ ꯂꯥꯛꯄ꯭ꯔꯣ ꯅꯠꯇꯦ ꯐꯨꯜ ꯅꯠꯇꯦ ꯄꯨꯔꯥ ꯍꯥꯞꯇꯒꯤ ꯈꯤꯇꯪ ꯃꯊꯛ ꯀꯥꯈꯠꯂꯤ ꯐꯦꯟ ꯊꯥꯔꯛꯎꯔꯥ ꯊꯥꯔꯛꯎꯅꯦ ꯐꯦꯟ ꯊꯥꯔꯛꯎꯅꯦ ꯁꯤꯗꯣꯔꯦꯅꯦ ꯑꯩ ꯐꯦꯟ ꯊꯥꯔꯨꯈꯤꯒꯦꯀꯣ ꯃꯌꯥꯝ ꯑꯗꯩꯗꯤ ꯕꯦꯝꯆꯥ ꯃꯩꯇꯩ ꯑꯣ ꯕꯨꯡ ꯁꯥꯎꯔꯣ ꯑꯗꯨꯒ ꯊꯤꯗꯣ ꯐꯥꯏꯔꯣ ꯑꯁ ꯑꯩ ꯁꯥꯎꯔ ꯈꯣꯡꯉꯅꯤꯅꯦ ꯍꯦꯛꯇ ꯀꯃꯜꯖꯤꯠ ꯈꯨꯃꯟꯅ ꯑꯣꯀꯦ ꯆꯦ ꯕꯦꯝꯆꯥ ꯃꯩꯇꯩ ꯌꯥꯔꯦ ꯕꯦꯝꯆꯥ ꯃꯩꯇꯩꯅ ꯕꯨꯡ ꯑꯩꯗꯤ ꯀꯔꯤꯕ RELB ꯌꯥꯎꯕ ꯉꯝꯗ꯭ꯔꯦ ꯀꯅꯥꯅꯣ REA ꯈꯪꯗ꯭ꯔꯦ ꯒ꯭ꯌꯥꯟ ꯇꯥꯗ꯭ꯔꯦ ꯕꯦꯝꯆꯥ ꯃꯩꯇꯩꯒꯤꯗꯨꯗꯤ ꯑꯥꯔꯖꯦ ꯃꯩꯇꯩ ꯕ꯭ꯂꯣꯛꯅ ꯏꯇꯥꯎꯕꯤ ꯑꯩ ꯀꯔꯤ ꯑꯃꯅ ꯀꯉꯥꯟ ꯈꯪꯂꯒꯦ ꯍꯥꯏꯔꯣ ꯀꯥꯏꯅꯣ ꯈꯪꯍꯟ ꯈꯜꯂꯒꯦꯔ ꯈꯪꯗꯦ ꯀꯥꯡꯈꯟ ꯈꯜꯂꯒꯦ ꯍꯥꯏ ꯃꯥꯜꯂꯦ ꯔꯣꯕꯤꯇꯥ ꯀꯤꯆꯟꯅ ꯏꯇꯥꯎ ꯀꯣꯇꯥ ꯃꯌꯥꯝ ꯊꯥꯖꯤꯜꯂꯛꯑꯦ ꯑꯗꯨꯒꯤꯅꯤ ꯕꯦꯝꯆꯥ ꯃꯩꯇꯩꯅ ꯊꯦꯡꯀ꯭ꯌꯨ ꯀꯃꯜꯖꯤꯠ ꯇꯧꯕꯤꯔꯛꯑꯣꯀꯣ ꯍꯥꯏꯌꯦ ꯁꯤꯡꯒꯜ ꯁꯦꯟꯖꯝꯅ ꯑꯩꯒꯤ ꯕꯣꯝ ꯂꯣꯏꯈ꯭ꯔꯦ ꯈꯔ ꯊꯤꯔꯛꯈꯤꯒꯦ ꯔꯣꯕꯤꯇꯥꯗ ꯂꯪꯕꯒꯤ ꯃꯌꯥꯝ ꯂꯩꯔꯝꯃꯨ ꯕꯦꯝꯂꯩ ꯅꯪꯁꯨ ꯂꯩꯔꯝꯃꯨ ꯔꯣꯕꯤꯇꯥꯒ ꯅꯣꯏ ꯑꯅꯤ            ꯫ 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 ꯃꯅꯥꯛ ꯫ ꯃꯥꯟꯅꯈ꯭ꯔꯦ
खर जामना पिरके उदय कमलजीत कुमारना रोबिता किचन अइना सब्सक्राइब तौग्रबनी थैंक यू देगी टीम के हागे तविने मिर्जा मैतेना यूपा चाक चाथोकलो है आरजी दाइबा माले कमलजीत कुमारना मखुत क्रॉस तौरे रोबिता किचन संजम चाथ कइबा चत खरो है बोम पिसलगा अर्जे मिटे बिल इचे चारानी है रोबिता किचन थैंक यू कमलजीत है बेमलई नावरेमना रोबिता है नोपि इमोजी पिसले बेमलई नावरेमना आरजे ब्रो चाक चाराबो है दिव्या सिंह कॉमेडी वीडियो खरे से मोइचे होय हदकी मतंग सिदा चानादबगी तौबनी सभी याम सनिंगबनी अदो अखोइना आइदी हौजिक ओरिबा कंडीशन जिदा सेमबदो खर मोंग चाद्रे दैदी आरजे मेटे बोलना बेमलई सिस्टर चाद्री सिस्टर दी हायरे कमलजीत कुमार आई Karam Sagegi Chingdong Lekai Gini Hyper Oho Hange Bemlay now Remblo Target or Remblo Bemlay Bung AC the Nopa the LB Yabung Andre Fodi Holy Visunza Karamba Kusino Sidisha no part I beat him serious item the bears in a hoi Kangi say and Hideko Mayam mayam hayeng kaino ai ne video ma heng thangalake bako ai gi birthday gi ni ai gi birthday gi khoi dana mana surprise to gi ne bako nungsi da gift ama ngon da piba thank you Bemlay kada wa ja hai ga ba kame ngada le baba hayeng video ma thangalakani mayam na jengbi ko hayeng pung ma khai gi duga lakane bako ado khoi dana ngon da birthday se mana wish tawdabida ko wish se mana tawdabida nungsin waram da mana ai gi ngon da ai khangan da bida mana gift pi bagine bako ado jengu mayam do hay tha do la ke du video do tin se bako mayam ai se sai mun je ai bra hero mala mini dai de besin hoi kange che de bemlay na rem na ibai dai che anu ga noi kapal je anu sida thank you Anjali Lukram welcome Anjali khambre khang la khambre khang chaki no Anjali la abo Anjali welcome Robida kitchen che Anjali Divya Singh sahi kaya gi akoy sana na ko ne sana nang kada jakada ke sana ma gare sana khramam ga dum ma kaim harat re comment ke pire de sana ma thoi nungai rom giro sana nang on da le di comment piro nang to bodi ma thoi nungai rom giro di masi ma thoi nungai rom sana gi masi gi macha no pi ma Guwahati da nahan se road accident hai tare ko laiki de yam nungai te ekoi su yam chatina di pende nupim sale samsa Pagalak padang ay jari bangang niko. Yam nungai te ase ma ki madugi pago tawada pra ai thawai phajana nungai te madugi ni mitoi Dai Rabida Gilche Anjali sahi kya subai birthday no se Divya Singh na ai gi sahi ai kya ai mo ko 47 sorry 47 ai oi mai ai si sahi 47 ai ma'am oxygen ma'am oxygen 37 47 ai ni bo bang amar para tire parang parang dai di ai 47 su bagini Kamaljit ai 37 ako 47 ai mo ai si ta 47 se no location pe bazar da gap gap ke ka tawbodo kadai no ne nang pai du typing mistake oi kare oh bazar da gap kai ka tawbodo hairi ni typing mistake oi kare hai oh adagiri anu Anjali Lukram na dabung araga kurame Anjali Lukram like done thank you Anjali mete blog na nang sudah wali sa pang iche bemsa Anjali Lukram na che nu hai chane che nu hai re bemsa mete na bung sor di khara lady ba sor khara si LB yauri thank you iche bemsa na to de wali ra chin de wali ra na to de wolo kai no sora Anjali chin de hon ba jidi kui da bane Anjali Lukram dabung ka injang chage Anjali dabung ka injang chage ka injang chage da hawai ngasi sawol je ni na hawai one chare ngasi hawai thongi bemlay yam na nungai ti khame na mabuna taure amet pi ama mele achar ma yaure
ꯑꯗꯨꯗꯅꯤꯗ ꯑꯗꯩꯗꯤ ꯑꯟꯖꯂꯤ ꯔꯣꯕꯤꯇꯥ ꯗꯤꯕꯤꯌꯥꯁꯤꯡ ꯏꯕꯥꯏꯒꯤ ꯔꯤꯑꯦꯛꯁꯟꯁꯤꯗꯤ ꯑꯩ ꯁꯤꯔꯦꯗ ꯅꯣꯛꯄꯗ ꯅꯪ ꯉꯥꯊꯔꯛꯀꯅꯨꯀꯣ ꯑꯩꯕꯨ ꯏꯕꯥꯏꯁꯤꯗ ꯍꯣꯏꯅꯦ ꯑꯩꯁꯨ ꯀꯥꯎꯔꯤꯅꯦ ꯁꯤꯒꯤ ꯐꯤꯕꯝꯁꯦ ꯍꯣꯏ ꯉꯥꯊꯔꯨꯔꯤꯕꯨ ꯄꯥꯔꯣꯅꯦ ꯁꯣꯟꯗ ꯂꯩꯇ꯭ꯔꯦꯅꯦ ꯄꯥꯂꯣꯏꯈ꯭ꯔꯦꯅꯦ ꯑꯃꯨꯛ ꯍꯟꯅ ꯄꯥꯔꯁꯦ ꯆꯤꯡꯊꯔ ꯄꯥꯁꯤꯗꯤ ꯏꯕꯦꯝꯃ ꯑꯣꯏꯃ ꯀꯃꯦꯟ ꯂꯩꯇ꯭ꯔꯕꯣ ꯍꯥꯏꯁꯦ ꯀꯃꯦꯟ ꯂꯩꯇ꯭ꯔꯦꯅꯦ ꯂꯪꯊꯕꯤꯔꯛꯑꯣ ꯃꯌꯥꯝ ꯕꯗꯪ ꯕꯗꯪ ꯏꯅꯤꯡꯗ꯭ꯔꯁꯨ ꯏꯔꯛꯀꯗꯕꯅꯤ ꯀꯃꯦꯟꯗꯣ ꯃꯑꯣꯡ ꯆꯥꯔ ꯅꯪꯒꯤ ꯊꯥꯡꯖꯧꯗꯣ ꯄꯨꯔꯛꯎꯅ ꯁꯤ ꯄꯥꯏꯔꯝꯃꯨ ꯊꯥꯡꯖꯧ ꯄꯨꯊꯣꯔꯛꯀꯦ ꯊꯥꯡꯖꯧ ꯁꯤꯗ ꯂꯩꯕꯅꯤꯅꯦ ꯀꯩꯅꯣ ꯊꯥꯡꯖꯧꯗꯣ ꯀꯗꯥꯏꯗꯅꯣ ꯊꯥꯡꯖꯧꯒ ꯊꯤꯅꯩ ꯇꯨꯀꯠꯆꯩꯕꯣ ꯑꯩ ꯁꯤꯔꯦꯗ ꯃꯥꯏ ꯊꯥꯡꯁꯦ ꯄꯨꯊꯣꯔꯛꯑꯦꯉꯣ ꯃꯌꯥꯝ ꯇꯟꯕꯅ ꯀꯃꯦꯟ ꯏꯒꯦ ꯍꯥꯏꯔ ꯊꯥꯡꯁꯨ ꯌꯦꯡꯉꯨꯅꯦ ꯃꯣꯠꯂꯤꯕ ꯑꯩꯈꯣꯏꯒꯤ ꯂꯩꯈꯣꯝ ꯇꯣꯜꯂꯦ ꯃꯌꯥꯝ ꯀꯃꯦꯟ ꯏꯒꯦ ꯍꯥꯏꯔ ꯏꯔꯣꯏꯒꯦ ꯍꯥꯏꯔ ꯀꯃꯦꯟꯅ ꯃꯔꯝ ꯏꯔꯣ ꯑꯩꯈꯣꯏ ꯄꯥꯒꯦꯔꯥ ꯄꯥꯔꯣꯏꯒꯦꯔꯥ ꯅꯣꯏ 이ꯕ ꯂꯦꯞꯀꯅꯨ ꯁꯥꯎꯔꯛꯇꯅ ꯑꯩ ꯁꯥꯎꯔ ꯐꯠꯇꯕꯅꯤ ꯀꯥꯏ ꯁꯥꯎꯔ ꯌꯧꯔꯒꯦ ꯐꯕꯗꯤ ꯀꯅꯥꯝꯁꯨ ꯅꯪꯒ ꯂꯩꯇꯦ ꯏꯕꯥꯏ ꯂꯣꯏ ꯅꯥꯈꯣꯅꯦ ꯀꯥꯏ ꯌꯧꯔꯒꯦ ꯈꯪꯗꯦ ꯑꯦ ꯕꯦꯝꯂꯩꯅ ꯁꯤꯒꯩꯅꯤꯅꯦ ꯀꯥꯏꯗ ꯕꯦꯝꯂꯩꯒꯤ ꯄꯥꯈ꯭ꯔꯕꯣ ꯆꯦꯜꯂꯨ ꯑꯥꯔꯖꯦꯕꯤꯗꯤ ꯗꯥꯕꯨꯡꯁꯦ ꯗꯤꯕꯤꯌꯥꯒꯤ ꯄꯥꯈ꯭ꯔꯕꯣ ꯄꯥꯈ꯭ꯔꯦ ꯁꯦ ꯑꯟꯖꯂꯤ ꯗꯥꯕꯨꯡ ꯏꯃꯣꯖꯤꯗꯩ ꯄꯥꯊꯔꯛꯎ ꯑꯣ ꯑꯗꯒꯤꯗꯤ ꯑꯟꯖꯂꯤꯅ ꯗꯥꯕꯨꯡ ꯍꯥꯏꯔꯒ ꯐꯖꯅ ꯅꯣꯛꯈ꯭ꯔꯦ ꯑꯟꯖꯂꯤꯁꯦ ꯃꯌꯥꯝ ꯑꯩꯒꯤ ꯔꯤꯌꯦꯛꯁꯟꯗ ꯏꯆꯥꯅꯨꯄꯤ ꯍꯧꯒꯠꯂꯛꯑꯦ ꯑꯟꯖꯂꯤꯅ ꯑꯃꯨꯛ ꯆꯦꯅꯨ ꯍꯥꯏꯔꯒ ꯑꯃꯨꯛ ꯅꯣꯛꯅ ꯄꯤꯒ ꯇꯥꯡꯉꯤ ꯅꯣꯛꯈ꯭ꯔꯦ ꯑꯟꯖꯂꯤꯁꯦ ꯑꯗꯒꯤ ꯗꯤꯕꯤꯌꯥꯅ ꯑꯣꯀꯦ ꯍꯥꯏꯌꯦ ꯀꯅꯥꯗ ꯍꯥꯏꯅꯣ ꯑꯣꯀꯦꯁꯦ ꯑꯗꯒꯤ ꯕꯦꯝꯂꯩ ꯅꯥꯎꯔꯦꯝꯅ ꯏꯕꯥꯏ ꯑꯩꯒꯤ ꯀꯃꯦꯟꯁ ꯄꯥꯔꯛꯇꯦ ꯍꯥꯏ ꯌꯥ ꯃꯥꯒꯤ ꯀꯃꯦꯟꯁ ꯄꯥꯍꯧꯗ꯭ꯔꯦ ꯀꯅꯥꯅꯅꯣ ꯕꯦꯝꯂꯩꯒꯤ ꯑꯩ ꯀꯃꯦꯟꯁ ꯄꯥꯍꯧꯗ꯭ꯔꯦ ꯄꯥꯒꯤ ꯗꯤꯕꯤꯌꯥ ꯁꯤꯡꯍꯅ ꯑꯩ ꯁꯤꯔꯦꯍꯦ ꯏꯕꯥꯏ ꯅꯣꯛꯄꯗ ꯑꯗꯒꯤ ꯑꯟꯖꯂꯤꯅ ꯗꯥꯕꯨꯡ ꯑꯩ ꯏꯔꯛꯀꯦ ꯍꯥꯏ ꯏꯔꯣ ꯀꯞꯄꯦ ꯅꯣꯛꯁꯨ ꯅꯣꯛꯏ ꯀꯞꯁꯨ ꯀꯞꯄꯤ ꯑꯟꯖꯂꯤꯅ ꯇꯧꯔꯤꯁꯦ ꯀꯞꯅꯁꯨ ꯅꯣꯛꯅꯁꯨ ꯏꯔꯛꯑꯣ ꯅꯣꯏ ꯀꯃꯦꯟꯁ ꯃꯌꯥꯝꯗꯣ ꯅꯠꯇ꯭ꯔꯗꯤ ꯅꯣꯏ ꯗꯥꯕꯨꯡꯅ ꯅꯣꯏ ꯈꯪꯉꯦꯗꯅ ꯗꯤꯕꯤꯌꯥ ꯁꯤꯡꯍ ꯄꯥꯔꯣ ꯏꯕꯥꯏ ꯍꯥꯏꯌꯦ ꯏꯆꯦ ꯕꯦꯝꯆꯥꯅ ꯑꯩꯈꯣꯏꯗꯤ ꯅꯣꯛꯄꯗ ꯀꯔꯤ ꯍꯥꯏꯕ ꯀꯃꯦꯟ ꯏꯕꯒ ꯉꯝꯗ꯭ꯔꯦ ꯌꯥꯏ ꯑꯗꯨꯅ ꯑꯩꯁꯦ ꯈꯪꯕ꯭ꯔꯥ ꯃꯥ ꯑꯍꯥꯟꯕꯗ ꯌꯥꯎꯍꯟꯗ꯭ꯔꯤꯅꯦꯕ ꯃꯥ ꯆꯪꯉꯗꯤ ꯀꯩꯅꯣ ꯇꯧꯅꯤ ꯍꯥꯏꯅꯀꯣ ꯑꯗꯨꯝ ꯃꯥꯒꯤ ꯊꯣꯛ ꯊꯥꯛ ꯃꯌꯥꯝꯗꯣ ꯉꯥꯡꯉꯛꯑꯒ ꯑꯩ ꯀꯃꯦꯟꯁꯀ ꯄꯥꯛ ꯈꯪꯉꯣꯏ ꯍꯥꯏꯅ ꯈꯪꯕ꯭ꯔꯥ ꯃꯌꯥꯝ ꯑꯩ ꯀꯞꯅꯤꯡꯉꯦ ꯑꯗꯨꯒ ꯃꯥꯅ ꯆꯪꯉꯣ ꯅꯣꯏ ꯃꯌꯥꯝ ꯆꯪꯉꯣ ꯏꯆꯤꯜ ꯏꯅꯥꯎ ꯃꯌꯥꯝ ꯆꯪꯉꯣ ꯍꯥꯏꯅ ꯍꯥꯏꯕꯗꯣ ꯃꯥꯅ ꯆꯪꯍꯜꯂꯛꯄꯁꯤꯒ ꯐꯔꯛ ꯇꯥꯔꯛꯏꯁꯦ ꯎꯔꯕ꯭ꯔꯥ ꯑꯗꯨꯝ ꯊꯣꯛꯄ ꯉꯥꯡꯉ ꯑꯗꯨꯝ ꯂꯩꯔꯕꯅꯤ ꯃꯥ ꯃꯌꯥꯝ ꯑꯩ ꯀꯞꯅꯤꯡꯉꯦ ꯀꯗꯥꯏꯅꯣ ꯑꯟꯖꯂꯤꯅ ꯑꯩ ꯅꯣꯛꯄꯗ ꯁꯤꯗꯣꯔꯦ ꯍꯥꯏꯅ ꯍꯤꯒꯠꯈ꯭ꯔꯦ ꯑꯗꯩ ꯕꯦꯝꯆꯥꯅ ꯉꯁꯤꯗꯤ ꯅꯣꯛꯄꯗ ꯀꯔꯤ ꯍꯥꯏꯕ ꯊꯤꯒ ꯆꯤꯠꯇꯣꯔꯦ ꯍꯥꯏꯒꯣ ꯕꯦꯝꯆꯥ ꯏꯆꯦ ꯕꯦꯝꯆꯥ ꯐꯤꯕꯨꯟ ꯑꯃꯨꯛ ꯐꯤꯕꯨꯟ ꯐꯤꯕꯨꯟ ꯃꯔꯩ ꯇꯛꯁꯜꯂꯤ ꯅꯝꯁꯤꯜꯂꯨ ꯁꯨꯃꯥꯏꯅ ꯆꯤꯠꯂꯔꯣꯏꯗꯕꯅꯤ ꯂꯩ ꯇꯜꯂꯤꯌꯦ ꯁꯩꯗ ꯑꯗꯒꯤꯗꯤ ꯑꯟꯖꯂꯤꯅ ꯗꯥꯕꯨꯡ ꯀꯔꯤ ꯍꯥꯏꯕ ꯀꯞꯀꯅꯨ ꯍꯥꯏꯌꯦ ꯑꯗꯩꯗꯤ ꯆꯣꯀ꯭ꯂꯦꯠꯁꯀ ꯄꯤꯔꯛꯏ ꯀꯩꯅꯣꯅ ꯑꯟꯖꯂꯤꯅ ꯀꯞꯀꯅꯨ ꯍꯥꯏꯅ ꯑꯗꯩ ꯔꯣꯕꯤꯇꯥꯅ ꯗꯥꯕꯨꯡ ꯍꯥꯏꯔ ꯏꯀꯠꯈꯔꯦ ꯑꯗꯒꯤ ꯁꯔꯃꯤꯂꯥ ꯁꯤꯡꯍ ꯑꯩꯁꯨ ꯅꯣꯛꯅꯤꯡꯉꯤ ꯍꯥꯏꯌꯦ ꯈꯪꯉꯕ ꯁꯔꯃꯤꯂꯥ ꯅꯣꯛꯑꯣ ꯅꯣꯛꯄꯁꯦ ꯐꯩꯀꯣ ꯅꯣꯛꯄꯁꯦ ꯍꯥꯏꯅꯗ꯭ꯔꯅꯦ ꯄꯨꯟꯁꯤ ꯍꯥꯞꯄꯤꯒ ꯍꯥꯏꯅꯕꯅꯦꯕꯀꯣ ꯅꯣꯛꯄꯁꯤꯗ ꯌꯥꯝ ꯐꯩꯀꯣ ꯋꯥꯈꯟꯗꯣ ꯉꯥꯏꯍꯥꯛꯀꯤ ꯑꯗꯨꯅ ꯋꯥꯈꯟꯗꯣ ꯃꯌꯥꯝ ꯀꯥꯏꯊꯣꯛꯊꯣꯛꯄꯗꯣ ꯑꯩꯈꯣꯏꯅ ꯁꯤꯒꯔꯦꯠ ꯊꯛꯄ ꯏꯆꯤꯜ ꯏꯅꯥꯎ ꯃꯌꯥꯝꯁꯨ ꯅꯣꯛꯅ ꯁꯤꯒꯔꯦꯠ ꯊꯛꯄꯤꯌꯨ ꯀꯃꯥꯏꯅ ꯊꯛꯀꯅꯤ ꯑꯝꯇ ꯍꯥꯏꯔꯛꯑꯣ ꯁꯤꯒꯔꯦꯠꯁꯦ ꯊꯛꯑꯒ ꯄꯨꯟꯁꯤ ꯇꯦꯜꯂꯦ ꯍꯥꯏꯗꯅ ꯑꯗꯨ ꯅꯣꯛꯑꯒꯅ ꯄꯨꯟꯁꯤ ꯁꯥꯡꯗꯣꯛꯄꯅꯦꯕ ꯑꯗꯨꯏꯗꯨꯅ ꯁꯤꯒꯔꯦꯠ ꯊꯛꯄ ꯃꯇꯝꯗ ꯑꯗꯨ ꯁꯤꯒꯔꯦꯠ ꯊꯛꯄꯒꯤ ꯄꯨꯟꯁꯤ ꯇꯦꯟꯒꯗꯕꯗꯣ ꯅꯣꯛꯄꯩꯗꯤ ꯄꯨꯟꯁꯤ ꯁꯥꯡꯗꯣꯛꯍꯟꯕꯗꯨꯅ ꯁꯥꯡꯗꯣꯛꯍꯜꯂꯦꯗꯅ ꯑꯗꯨꯅ ꯇꯦꯟꯁꯜꯂꯔꯣꯏꯗꯕꯅꯤ ꯅꯣꯛꯅ ꯁꯤꯒꯔꯦꯠ ꯊꯛꯄꯤꯌꯨ ꯁꯤꯒꯔꯦꯠ ꯊꯛꯄ ꯃꯌꯥꯝ ꯌꯥꯎꯕꯤꯔꯒꯗꯤ ꯁꯤꯒꯔꯦꯠ ꯊꯛꯄ ꯃꯌꯥꯝ ꯌꯥꯎꯕꯤꯔꯒꯗꯤ ꯑꯩꯈꯣꯏ ꯗꯥꯅ ꯉꯁꯤ ꯄꯤꯔꯤꯕ ꯇꯤꯞꯁ ꯑꯩꯈꯣꯏ ꯗꯥꯅ ꯉꯁꯤ ꯄꯤꯔꯤꯕ ꯑꯦꯗꯚꯥꯏꯁ ꯃꯌꯥꯝꯁꯦ ꯐꯣꯂꯣ ꯇꯧꯔ ꯆꯠꯄꯤꯔꯣ ꯑꯥꯔꯖꯦꯅ ꯊꯥꯡꯖꯧ ꯊꯧꯈ꯭ꯔꯦ ꯑꯩꯈꯣꯏ ꯊꯥꯡꯖꯧꯁꯦ ꯌꯥꯝ ꯊꯧꯗꯦꯗ ꯈꯔ ꯇꯩꯅ ꯊꯧꯏ ꯀꯥꯏ ꯌꯧꯈ꯭ꯔꯦ ꯑꯥꯔꯖꯦ ꯁꯤ ꯊꯥꯡꯖꯧꯁꯤꯅ ꯖꯥꯜꯂꯕ ꯁꯔꯨ ꯇꯠꯇꯣꯏ ꯅꯠꯇꯦ ꯁꯔꯨ ꯇꯦꯛꯇꯣꯔꯤꯃꯤ ꯑꯗꯩꯗꯤ ꯗꯤꯕꯤꯌꯥ ꯁꯤꯡꯍꯅ ꯏꯕꯥꯏꯒꯤ ꯁꯛꯁꯦ ꯎꯕꯒ ꯅꯣꯛꯅꯤꯡꯉꯤ ꯀꯣꯃꯦꯗꯤ ꯅꯥꯏꯠꯀꯤ ꯀꯄꯤꯜ ꯁꯔꯃꯥꯒꯨꯝꯅ ꯍꯥꯏꯌꯦ ꯑꯗꯩꯗꯤ ꯑꯟꯖꯂꯤꯅ ꯆꯦ ꯕꯦꯝꯆꯥ ꯍꯥꯏꯔꯒ ꯅꯣꯛꯈ꯭ꯔꯦ ꯑꯗꯒꯤꯗꯤ ꯑꯥꯔꯖꯦꯅ ꯏꯕꯥꯏꯒꯤ ꯀꯩ ꯊꯥꯡꯗꯣ ꯊꯧꯕ꯭ꯔꯣ ꯍꯥꯏꯌꯦ ꯃꯥꯏ ꯊꯥꯡꯁꯦ ꯊꯧꯏ ꯁꯨꯝ ꯈꯔ ꯊꯧꯏ ꯌꯥꯝ ꯍꯦꯟꯖꯤꯟꯅꯗꯤ ꯊꯧꯗꯦ ꯑꯗꯒꯤꯗꯤ ꯗꯤꯕꯤꯌꯥꯅ ꯑꯁ ꯐꯤꯕꯨꯟꯗꯨꯗꯤ ꯇꯜꯂꯤꯍꯦ ꯅꯣꯏ ꯕꯦꯝꯂꯩꯅ ꯅꯣꯛꯑꯒ ꯑꯩ ꯁꯤꯔꯦꯀꯣ ꯏꯕꯥ ꯏꯆꯦꯅꯨ ꯀꯩ ꯍꯥꯏꯕ ꯆꯠꯂꯒ
ꯆꯥꯔꯨꯈꯤꯒꯦ ꯍꯥꯏ ꯑꯣ ꯆꯥꯊꯨꯔꯣ ꯕꯦꯝꯂꯩ ꯑꯗꯒꯤꯗꯤ ꯑꯟꯖꯂꯤꯅ ꯗꯥꯕꯨꯡ ꯍꯥꯏꯔꯒ ꯅꯣꯛꯂꯦ ꯑꯗꯩ ꯔꯣꯕꯤꯇꯥꯅ ꯑꯅꯨ ꯑꯩ ꯑꯃꯨꯛ ꯂꯥꯛꯑꯦ ꯍꯥꯏꯌꯦ ꯋꯦꯜꯀꯝ ꯔꯣꯕꯤꯇꯥ ꯔꯣꯕꯤꯇꯥ ꯅꯪ ꯊꯤ ꯐꯥꯏꯔꯨꯔꯤꯔꯥ ꯑꯣꯏꯔꯝꯒꯅꯤꯅꯦ ꯌꯦꯕꯤ ꯀꯣꯏꯆꯦꯟ ꯆꯦꯟꯕꯗ ꯊꯤꯅ ꯆꯤꯠꯅꯔꯝꯃꯅꯤꯅꯦ ꯑꯃꯗꯝ ꯆꯦꯟ ꯑꯗꯩꯗꯤ ꯕꯦꯝꯆꯥꯅ ꯅꯣꯛꯂꯒ ꯀꯔꯤ ꯍꯥꯏꯕ ꯅꯣꯛꯂꯒ ꯊꯛꯂꯗꯤ ꯀꯨꯏꯔꯔꯣꯏ ꯃꯗꯨ ꯍꯥꯏꯅ ꯍꯥꯏꯕ ꯑꯗꯩ ꯕꯦꯝꯆꯥꯅꯒ ꯑꯃꯨꯛ ꯏꯆꯦ ꯕꯦꯝꯆꯥꯅ ꯍꯥꯏꯕ ꯀꯩ ꯊꯥꯡꯖꯧꯗꯣ ꯍꯥꯎ ꯊꯥꯡꯅꯤꯀꯣ ꯍꯥꯏꯌꯦ ꯀꯃꯦꯟꯁ ꯑꯇꯩ ꯂꯩꯇ꯭ꯔꯦ ꯃꯌꯥꯝ ꯀꯃꯦꯟ ꯆꯠꯄꯤꯔꯛꯑꯣ ꯃꯊꯪ ꯃꯤ ꯌꯥꯝ ꯂꯥꯛꯇꯦ ꯉꯁꯤ ꯀꯩꯒꯤꯅꯣ ꯃꯤ ꯀꯨꯟꯅꯤꯊꯣꯏ ꯂꯩ ꯗꯥꯕꯨꯡ ꯏꯁꯩ ꯁꯛꯂꯣ ꯁꯛꯂꯛꯑꯣꯅꯦ ꯑꯩ ꯈꯣꯟꯁꯤꯒ ꯏꯁꯩ ꯁꯛꯍꯜꯂꯛꯀꯦ ꯌꯦꯡꯉꯨ ꯈꯣꯏꯗꯥ ꯍꯧꯖꯤꯛ ꯅꯪꯒꯤ ꯐꯖꯕ ꯏꯁꯩ ꯃꯌꯥꯝ ꯂꯩꯔꯤꯗꯨꯗꯤ ꯁꯛꯂꯣ ꯏꯁꯩꯅ ꯁꯛꯇꯣꯏꯁꯦ ꯏꯁꯩ ꯂꯩꯇꯦ तू नंग नहान सको सला तू मेरा दिल ऐसे को सला तू मेरी जान करी आय मारी I love you itu तू मेरा दिल तू मेरी जान I love you itu तू मासूम तू setan do you love me too ꯑꯩꯈꯣꯏ ꯗꯥꯁꯦ ꯏꯁꯩꯁꯦ ꯏꯐ ꯐꯖꯕ ꯏꯁꯩꯗꯣ ꯈꯪꯕ꯭ꯔꯥ ꯃꯥꯅꯅꯦ ꯏꯁꯩꯗꯣ ꯀꯥꯔꯟ ꯇꯨꯔꯟ ꯑꯣꯟꯊꯣꯛꯑꯒꯅꯦ ꯏꯁꯩꯗꯨꯒꯤ ꯁꯨꯔꯗꯣ ꯑꯗꯨꯝ ꯃꯥꯟꯅꯍꯟꯒꯅꯦꯕꯀꯣ ꯑꯗꯣ ꯏꯁꯩꯗꯣ ꯀꯥꯔꯟ ꯇꯨꯔꯟ ꯌꯥꯝ ꯁꯛꯏꯑꯕ ꯁꯤ ꯃꯤꯁꯦ ꯏꯁꯩ ꯆꯨꯝꯅꯗꯤ ꯃꯄꯨꯟꯁꯤꯗ ꯏꯁꯩꯁꯦ ꯆꯨꯝꯅꯗꯤ ꯑꯃꯨꯛ ꯁꯛꯈꯤꯗ꯭ꯔꯕꯅꯤ ꯃꯥ ꯍꯩꯇꯦꯕ ꯏꯁꯩ ꯁꯛꯄ ꯑꯗꯨꯒ ꯀꯥꯔꯟ ꯇꯨꯔꯟ ꯁꯛꯄ ꯌꯥꯝ ꯍꯩꯌꯦꯕ ꯍꯧꯖꯤꯛ ꯁꯛꯂꯨꯔ ꯄꯨꯁꯄꯥꯔꯥꯅꯤ ꯏꯁꯩꯗ ꯆꯠꯂꯣꯅꯦ ꯃꯤ ꯑꯟꯖꯂꯤꯅ ꯃꯥꯏꯛꯀ ꯄꯤꯁꯜꯂꯛꯑꯦ ꯃꯥꯏꯀ꯭ꯔꯣꯐꯣꯟꯒ ꯄꯤꯁꯜꯂꯛꯑꯦ ꯑꯝꯇꯪ ꯁꯛꯀꯥꯏꯔꯣꯅ ꯏꯁꯩꯗꯣ ꯅꯪ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ ꯑꯩꯒꯤ ꯐꯦꯚꯔꯦꯠ ꯁꯣꯡꯅꯤ ꯆꯥꯡꯌꯦꯡ ꯇꯧꯒꯦ ꯈꯜꯂꯗꯨ ꯁꯟꯗꯅꯕ ꯌꯥꯎꯗ꯭ꯔꯤꯕ ꯁꯣꯏꯗꯅ ꯇꯠꯂꯝꯃꯅꯤ ꯂꯕꯁꯨ ꯅꯪꯇꯒꯤ ꯁꯛꯇꯝꯅꯤ ꯎꯔꯤꯕ ꯗꯤꯕꯤꯌꯥꯅ ꯍꯥꯏꯕ ꯏꯕꯥꯏ ꯂꯥꯟ ꯅꯀ ꯅꯛꯁꯤꯜꯂꯛꯄꯁꯤꯗ ꯊꯥꯡꯗꯣ ꯈꯔ ꯐꯖꯅ ꯐꯦꯡꯉꯒ ꯊꯝꯃꯨ ꯍꯥꯏ ꯃꯥꯅꯤ ꯈꯨꯠꯁꯨ ꯈꯨꯠꯂꯥꯏꯁꯦ ꯑꯩꯈꯣꯏꯁꯨ ꯐꯖꯅ ꯊꯝꯕꯒꯤ ꯃꯊꯧ ꯇꯥꯔꯦ ꯀꯔꯤ ꯑꯣꯏꯔꯛꯇꯣꯏꯕ ꯈꯪ ꯄꯣꯟꯇꯦ ꯑꯩꯈꯣꯏꯐꯥꯎ ꯅꯠꯇ꯭ꯔꯥ ꯅꯟꯗꯤꯅ ꯂꯥꯛꯑꯖꯥꯠꯂꯣ ꯑꯗꯩꯗꯤ ꯔꯣꯕꯤꯇꯥꯅ ꯑꯃꯨꯛ ꯂꯥꯛꯂꯦ ꯍꯥꯏꯌꯦ ꯂꯥꯛꯑꯣ ꯂꯥꯛꯑꯣ ꯔꯣꯕꯤꯇꯥ ꯑꯗꯒꯤꯗꯤ ꯑꯟꯖꯂꯤꯅ ꯈꯨꯕꯥꯛꯀ ꯐꯨꯊꯔꯛꯑꯦꯅꯦ ꯅꯪ ꯏꯁꯩ ꯁꯛꯄꯗꯨꯗ ꯅꯟꯗꯤꯅꯤ ꯁꯤꯡꯍ ꯅꯈꯣꯏ ꯅꯇꯩ ꯅꯅꯥꯎ ꯌꯥꯝꯅ ꯅꯨꯡꯉꯥꯏꯀꯣ ꯍꯥꯏꯌꯦ ꯅꯟꯗꯤꯅꯤ ꯋꯦꯜꯀꯝ ꯑꯩꯈꯣꯏꯒꯤ ꯑꯦꯜ ꯄꯤꯗ ꯂꯥꯛꯄꯤꯕꯒꯤꯗꯃꯛꯇ ꯃꯁꯨ ꯊꯦꯡꯀ꯭ꯌꯨ ꯋꯦꯜꯀꯝ ꯑꯗꯒꯤꯗꯤ ꯕꯦꯝꯆꯥ ꯃꯩꯇꯩꯅ ꯀꯩꯅꯣ ꯇꯧꯔ ꯃꯤꯠꯀ ꯂꯪꯊꯣꯔꯛꯑꯦ ꯆꯣꯁꯃꯥꯒ ꯄꯤꯁꯜꯂꯛꯑꯦ ꯔꯕꯤꯇꯥꯅ ꯅꯣꯛꯈ꯭ꯔꯦ ꯑꯗꯒꯤꯗꯤ ꯑꯟꯖꯂꯤꯅ ꯑꯃꯨꯛ ꯈꯨꯕꯥꯛ ꯐꯨꯖꯜꯂꯛꯑꯦ ꯔꯣꯕꯤꯇꯥꯅ ꯅꯟꯗꯤꯅꯤ ꯍꯦꯜꯂꯣ ꯍꯥꯏꯅ ꯂꯥꯎꯈ꯭ꯔꯦ ꯑꯗꯒꯤꯗꯤ ꯅꯟꯗꯤꯅꯤꯅ ꯍꯥꯏꯈ꯭ꯔꯦ ꯑꯗꯒꯤꯗꯤ ꯇꯦꯜꯍꯩꯕ ꯀꯔꯤ ꯍꯥꯏꯕ ꯁꯥꯗꯣꯛꯄꯝ ꯑꯅꯨ ꯉꯁꯥꯏ ꯔꯤꯇꯔꯟ ꯍꯜꯂꯛꯇ꯭ꯔꯤꯌꯦ ꯍꯥꯏ ꯑꯩꯔꯣ ꯑꯣ ꯅꯪꯉꯣꯟꯗꯗꯤ ꯍꯜꯂꯛꯕ꯭ꯔꯥ ꯑꯩꯒꯤꯗꯤ ꯍꯟꯈ꯭ꯔꯕꯅꯤ ꯀꯩꯒꯤꯅꯣ ꯒꯤꯐ ꯄꯤꯔꯛꯄꯗꯣ ꯁꯕꯁꯀ꯭राꯏꯕ ꯇꯧꯔꯛꯄꯗꯣ ꯀꯔꯝꯕ ꯃꯇꯝꯗ ꯇꯧꯔꯛꯑꯝꯒꯅꯤ ꯑꯣ ꯑꯩ ꯍꯜꯂꯛꯀꯦ ꯇꯦꯜꯍꯩꯕ ꯑꯩ ꯍꯜꯂꯛꯀꯦꯀꯣ ꯁꯤ ꯂꯣꯏꯔꯒ ꯑꯩ ꯍꯜꯂꯛꯀꯦ ꯑꯗꯩꯗꯤ ꯑꯩꯒꯤ ꯂꯥꯏꯐꯁꯦ ꯂꯣꯏꯔꯒ ꯑꯩ ꯅꯪꯒꯤ ꯀꯩꯅꯣꯗꯣ ꯄꯤꯔꯛꯀꯦꯕꯀꯣ ꯑꯗꯩꯗꯤ ꯑꯟꯖꯂꯤꯅ ꯑꯃꯨꯛ ꯈꯨꯄꯥꯛ ꯌꯩꯁꯜꯂꯛꯑꯦ ꯑꯗꯒꯤ ꯕꯦꯝꯆꯥꯅ ꯀꯩꯗꯧꯔꯦ ꯕꯆꯥ ꯀꯩꯗꯧꯔꯦ ꯍꯧꯒꯠꯂꯕ ꯅꯪ ꯑꯗꯒꯤꯗꯤ ꯕꯦꯝꯆꯥ ꯀꯞꯈ꯭ꯔꯦ ꯏꯆꯦ ꯕꯦꯝꯆꯥ ꯀꯩꯗꯧꯔꯒꯦ ꯅꯄꯤꯒ ꯑꯣꯔꯣ ꯇꯥꯅ ꯀꯞꯊꯔꯛꯏꯗꯨꯅ ꯕꯤꯛꯁ ꯇꯩꯁꯜꯂꯨꯔꯕ ꯅꯃꯤꯇꯥ ꯑꯗꯒꯤ ꯑꯥꯔꯖꯦꯅ ꯏꯕꯥꯏ ꯆꯥꯛ ꯆꯥꯔꯤꯀꯣ ꯀꯣꯃꯦꯗꯤ ꯇꯧꯅꯨ ꯐꯨꯟꯗꯅ ꯑꯃꯨꯛ ꯂꯥꯏꯀꯟꯅꯗꯅ ꯅꯃꯤꯠ ꯅꯅꯥꯛꯀ ꯂꯪꯊꯣꯛꯇꯅ ꯅꯪꯅ ꯑꯗꯨꯅꯤ ꯃꯥ ꯍꯥꯏꯁꯦ ꯍꯥꯅꯤ ꯍꯥꯏ ꯑꯩ ꯍꯥꯅꯤ ꯑꯝꯇ ꯀꯣꯃꯦꯟ ꯇꯧꯕꯤꯈꯤꯅꯨ ꯃꯆꯥꯛ ꯆꯥꯖꯔꯤꯑꯕ ꯂꯣꯏꯔꯦ ꯇꯧꯕ ꯑꯗꯒꯤ ꯕꯦꯝꯆꯥꯅ ꯑꯁ ꯗꯥꯟꯁꯀ ꯇꯧꯁꯜꯂꯛꯑꯦ ꯀꯔꯤꯅꯣ ꯃꯥ ꯗꯥꯟꯁꯀ ꯇꯧꯁꯜꯂꯛꯏꯁꯦ ꯕꯦꯝꯆꯥ ꯗꯥꯟꯁꯀ ꯇꯧꯁꯜꯂꯛꯏꯁꯦ ꯕꯦꯝꯆꯥꯁꯦ ꯑꯗꯩꯗꯤ ꯗꯤꯕꯤꯌꯥꯅ ꯑꯩꯈꯣꯏ ꯏꯔꯣꯏ ꯑꯃ ꯆꯦꯟꯈꯔꯦ ꯍꯥꯏꯌꯦ ꯑꯗꯨꯅꯦ ꯑꯩꯅ ꯀꯤꯔꯤꯁꯦ ꯔꯣꯕꯤꯇꯥꯅ ꯅꯟꯗꯤ ꯑꯩꯉꯣꯟꯗꯁꯨ ꯁꯞꯄꯣꯔꯠ ꯈꯔ ꯇꯧꯕꯤꯔꯣ ꯍꯥꯏꯌꯦ ꯑꯗꯩꯗꯤ ꯏꯆꯦ ꯕꯦꯝꯆꯥꯅ ꯎꯄꯥꯏꯔꯒ ꯅꯣꯛꯈꯔꯦ
ꯑꯗꯒꯤ ꯁꯔꯃꯤꯂꯥ ꯁꯤꯡꯍꯁꯨ ꯅꯣꯛꯈ꯭ꯔꯦ ꯑꯗꯒꯤ ꯔꯣꯕꯤꯇꯥ ꯀꯤꯆꯦꯟ ꯈꯨꯕꯥꯛ ꯈꯨꯈ꯭ꯔꯦ ꯑꯗꯩ ꯇꯦꯜꯍꯩꯕꯅ ꯑꯅꯨ ꯔꯤꯇꯟ ꯍꯥꯏꯕꯤꯔꯛꯎ ꯍꯟꯕꯤꯔꯛꯎ ꯍꯥꯏꯕꯅꯤ ꯑꯣ ꯍꯟꯕꯤꯔꯛꯑꯣ ꯁꯣꯔꯤ ꯔꯤꯇꯟ ꯍꯟꯕꯤꯔꯛꯎ ꯍꯥꯏꯀꯣ ꯍꯜꯂꯛꯀꯦ ꯎꯔꯕꯁꯤ ꯍꯧꯖꯤꯛꯇꯤ ꯍꯜꯂꯛꯀꯦ ꯎꯔꯕꯁꯤꯔ ꯑꯗ ꯏꯆꯦ ꯕꯦꯝꯆꯥꯅ ꯏꯁꯩ ꯀꯔꯤ ꯍꯥꯏꯕ ꯅꯨꯡꯉꯥꯏꯕꯒꯤ ꯍꯥꯏ ꯑꯣ ꯈꯨꯕꯥꯛ ꯈꯨꯔꯩꯗꯣ ꯏꯁꯩ ꯑꯣ ꯀꯞꯄꯤꯗꯣ ꯏꯁꯩ ꯅꯨꯡꯉꯥꯏꯃꯟꯈꯤꯅ ꯃꯥꯁꯦ ꯑꯣꯔꯣ ꯇꯥꯅ ꯀꯞꯄꯛꯏꯕ ꯏꯆꯦ ꯕꯦꯝꯆꯥꯅ ꯅꯪꯒꯤ ꯏꯁꯩꯗꯣ ꯐꯖꯃꯟꯈꯤꯅ ꯄꯦꯟꯈ꯭ꯔꯦꯕ ꯃꯥ ꯎꯔꯕꯁꯤ ꯂꯥꯛꯑꯦ ꯊꯃꯣꯏꯗꯒꯤ ꯇꯥꯔꯛꯏꯅꯦ ꯃꯥꯒꯤ ꯄꯤꯔꯥꯡꯗꯣ ꯏꯁꯩꯗꯣ ꯋꯦꯜꯀꯝ ꯄꯦꯟꯃꯟꯈꯤꯗꯅ ꯎꯔꯕꯁꯤ ꯑꯗꯩ ꯀꯗꯥꯏ ꯎꯔꯕꯁꯤ ꯂꯥꯛꯑꯕꯣ ꯎꯔꯕꯁꯤ ꯋꯦꯜꯀꯝ ꯏꯕꯥꯏ ꯅꯨꯡꯉꯥꯏꯔꯤꯕꯣ ꯏꯆꯦ ꯅꯣꯡ ꯖꯥꯝ ꯇꯥꯕ꯭ꯔꯣ ꯑꯗꯨꯒ ꯍꯥꯏꯌꯦ ꯖꯥꯝ ꯇꯥꯏꯌꯦ ꯅꯪ ꯀꯩꯅꯣꯗ ꯂꯩꯔꯤꯕꯣ ꯃꯤꯖꯣꯔꯥꯝꯗ ꯂꯩꯔꯤꯕꯣ ꯂꯥꯛꯇ꯭ꯔꯤꯕꯣ ꯁꯤꯗ ꯆꯦꯛꯁꯜꯂꯨ ꯃꯤꯖꯣꯔꯥꯝꯗꯒ ꯂꯩꯔꯅꯨꯅꯦ ꯂꯥꯟꯒꯤ ꯋꯥꯔꯤ ꯃꯌꯥꯝꯁꯤꯗ ꯃꯤꯖꯣꯔꯥꯝꯗꯒ ꯂꯩꯍꯟꯅꯤꯡꯗ꯭ꯔꯦꯗ ꯂꯥꯛꯑꯣ ꯌꯨꯝꯗ ꯂꯥꯛꯑꯣ ꯌꯨꯝꯗ ꯂꯩꯕꯅ ꯐꯔꯣꯏꯗ꯭ꯔꯥ ꯅꯟꯗꯤꯅꯤꯅ ꯀꯔꯤ ꯂꯝꯒꯤꯅꯣ ꯏꯆꯦ ꯍꯥꯏꯌꯦ ꯑꯩꯈꯣꯏꯔꯣ ꯑꯩꯈꯣꯏ ꯁꯨꯅꯥꯏ ꯆꯥꯟꯗꯝ ꯂꯩꯀꯥꯏꯒꯤ ꯑꯩ ꯏꯆꯥꯅꯨꯄꯤ ꯍꯧꯒꯠꯂꯛꯑꯦ ꯁꯤꯗ ꯐꯝ ꯂꯩꯈ꯭ꯔꯦ ꯆꯦ ꯂꯥꯛꯑꯣꯅ ꯃꯃꯤ ꯃꯅꯥꯛꯇ ꯂꯥꯛꯑꯣ ꯍꯤꯞꯄꯒ ꯂꯩꯈ꯭ꯔꯦ ꯁꯤꯗꯩꯁꯤꯗ ꯅꯟꯗꯤ ꯁꯞꯄꯣꯔꯠ ꯇꯧꯕꯤꯔꯛꯎ ꯅꯟꯗꯤꯅꯤ ꯁꯞꯄꯣꯔꯠ ꯇꯧꯕꯤꯔꯛꯎ ꯕꯦꯝꯆꯥ ꯃꯩꯇꯩꯅ ꯅꯟꯗꯤꯅꯤ ꯁꯞꯄꯣꯔꯠ ꯀꯩꯅꯣ ꯁꯞꯄꯣꯔꯠ ꯇꯧꯕꯤꯔꯛꯑꯣ ꯇꯧꯅꯗ꯭ꯔꯤꯕꯣ ꯍꯥꯏꯁꯤꯕꯨ ꯇꯧꯅꯔꯝꯃꯅꯤꯗ ꯀꯃꯦꯟꯁ ꯑꯝꯇ ꯂꯩꯇ꯭ꯔꯦ ꯄꯥꯅꯤꯡꯉꯥꯏ ꯃꯤꯁꯨ ꯌꯦꯡꯉꯨꯅꯦ ꯃꯦꯝ ꯌꯥꯝꯅ ꯂꯩꯇꯦ ꯂꯥꯛꯇ꯭ꯔꯤꯗꯣꯅꯤ ꯑꯩ ꯆꯦ ꯕꯦꯝꯆꯥꯒ ꯐꯝꯃꯤ ꯑꯣ ꯑꯩꯈꯣꯏ ꯕꯦꯝꯆꯥꯒꯔꯣ ꯕꯦꯝꯆꯥꯗꯣ ꯑꯩꯅ ꯍꯪꯉꯩ ꯍꯥꯏꯌꯨ ꯅꯨꯡꯉꯥꯏꯔꯤꯕ ꯑꯩꯅ ꯂꯥꯛꯑꯣ ꯕꯦꯝꯆꯥꯁꯨ ꯂꯥꯛꯑꯣ ꯎꯔꯣꯁꯤꯁꯨ ꯂꯥꯛꯑꯣ ꯊꯃꯣꯏ ꯁꯦꯡꯅ ꯃꯤꯖꯣꯔꯥꯝꯗ ꯀꯨꯏꯅ ꯂꯩꯔꯅꯨ ꯅꯨꯡꯁꯤꯅꯁꯤ ꯍꯥꯏꯗꯨꯅ ꯑꯩ ꯏꯆꯥ ꯊꯣꯏꯕꯤ ꯆꯪꯉꯦ ꯅꯨꯡꯁꯤꯅꯔꯒ ꯂꯥꯛꯑꯣ ꯁꯤ ꯂꯥꯛꯑꯣ ꯃꯃꯤ ꯃꯅꯥꯛꯇ ꯀꯔꯤꯒꯤ ꯃꯤꯃꯥꯡꯗ ꯈꯖꯥꯏꯗ ꯈꯨꯕꯥꯛꯅ ꯇꯥꯔꯛꯏꯕ ꯍꯥꯏ ꯊꯃꯣꯏ ꯍꯥꯏ ꯁꯦꯡꯅ ꯅꯨꯡꯁꯤꯅꯁꯤ ꯍꯥꯏ ꯃꯌꯥꯝ ꯇꯧꯔꯣꯅ ꯍꯥꯏꯗꯨꯅ ꯃꯌꯥꯝ ꯄꯨꯝꯅꯃꯛꯄꯨ ꯅꯨꯡꯁꯤꯅꯔꯒ ꯑꯩꯒꯤ ꯃꯆꯥ ꯊꯣꯏꯕꯤꯅ ꯀꯔꯤꯒꯤ ꯈꯨꯔꯨꯝꯖꯔꯤ ꯃꯤꯃꯥꯡꯗ ꯍꯥꯏꯔꯣꯅ ꯈꯖꯥꯏꯗ ꯈꯨꯕꯥꯛꯅ ꯃꯃꯥꯒꯤ ꯃꯆꯥꯇꯣꯝꯕꯤꯅ ꯊꯥꯔꯛꯏꯕ ꯈꯨꯔꯨꯝꯖꯔꯤ ꯀꯔꯤ ꯍꯥꯏꯕ ꯅꯟꯗꯤꯅꯤ ꯁꯤꯡꯍ ꯀꯔꯤ ꯁꯞꯄꯣꯔꯠꯅꯣ ꯑꯩꯗꯤ ꯈꯪꯗ꯭ꯔꯦ ꯁꯞꯄꯣꯔꯠꯁꯦ ꯈꯪꯗ꯭ꯔꯦ ꯑꯗꯨꯗꯤ ꯕ꯭ꯂꯨꯗꯣ ꯌꯥꯎꯗ꯭ꯔꯃꯤꯅ ꯀꯔꯤ ꯈꯪꯗ꯭ꯔꯦ ꯑꯗꯩ ꯑꯥꯔꯖꯦ ꯃꯩꯇꯩ ꯕ꯭ꯂꯣꯛ ꯃꯆꯥ ꯊꯣꯏꯕꯤ ꯅꯨꯡꯉꯥꯏꯔꯤꯕꯣ ꯃꯆꯥ ꯊꯣꯏꯕꯤ ꯅꯨꯡꯉꯥꯏꯔꯤꯕ ꯀꯀꯥ ꯅꯨꯡꯉꯥꯏ ꯑꯥꯔꯖꯦꯅ ꯅꯨꯡꯉꯥꯏꯔꯤ ꯍꯥꯏꯔ ꯀꯥꯔꯁꯦ ꯅꯨꯡꯉꯥꯏꯔꯤ ꯍꯥꯏ ꯎꯔꯕꯁꯤ ꯏꯆꯦ ꯕꯦꯝꯆꯥꯅ ꯀꯅꯥꯅꯣ ꯐꯣꯟ ꯏꯆꯦ ꯕꯦꯝꯆꯥꯅ ꯅꯨꯡꯉꯥꯏꯔꯤꯌꯦ ꯑꯩꯈꯣꯏ ꯂꯥꯟ ꯋꯥꯔꯤ ꯁꯥꯟꯅꯔꯤꯌꯦ ꯏꯕꯥꯏꯒ ꯏꯆꯦꯒ ꯏꯁꯤꯡ ꯇꯥꯕ ꯉꯥꯎꯅ ꯇꯥꯔꯦ ꯍꯥꯏꯔꯤ ꯑꯗꯨꯅꯦ ꯇꯥꯅꯤ ꯕꯦꯝꯆꯥꯗ ꯇꯨꯍꯟꯒꯅꯨ ꯕꯦꯝꯆꯥ ꯍꯣꯏ ꯇꯨꯔꯗꯤ ꯀꯩꯅꯣ ꯕꯦꯝꯆꯥ ꯎꯔꯕꯁꯤ ꯇꯨꯍꯟꯒꯅꯨ ꯃꯤꯖꯣꯔꯥꯝꯒ ꯂꯣꯏ ꯂꯦꯟꯁ꯭ꯂꯥꯏꯠ ꯑꯣꯏꯗꯅꯅꯦ ꯃꯗꯨ ꯐꯔꯛ ꯇꯥꯅꯤ ꯕꯦꯝꯆꯥꯒꯤꯁꯨ ꯂꯣꯏ ꯇꯧꯁꯜꯂꯛꯏꯁꯤꯅ ꯕꯦꯝꯆꯥ ꯕꯦꯝꯆꯥ ꯐꯣꯟ ꯇꯧꯁꯜꯂꯛꯑꯦ ꯁꯣꯝꯗ ꯀꯩ ꯍꯥꯏꯕ ꯏꯆꯦ ꯕꯦꯝꯆꯥꯅ ꯑꯩꯈꯣꯏ ꯂꯥꯟ ꯏꯕꯥꯏꯒꯤ ꯏꯁꯩ ꯇꯥꯕꯗ ꯏꯆꯦ ꯕꯦꯝꯆꯥ ꯑꯗꯒꯤ ꯃꯆꯥꯅꯨꯄꯤꯁꯦ ꯅꯨꯡꯁꯤꯌꯦ ꯍꯥꯏꯌꯦ ꯊꯦꯡꯀ꯭ꯌꯨ ꯍꯥꯏꯔ ꯃꯆꯥ ꯑꯗꯒꯤ ꯎꯔꯕꯁꯤꯅ ꯏꯆꯦ ꯐꯖꯅ ꯅꯣꯛꯑꯦ ꯍꯥꯏ ꯑꯁ ꯐꯖꯅ ꯅꯣꯛꯑꯦ ꯎꯔꯕꯁꯤꯕꯣ ꯅꯣꯏ ꯅꯕꯥꯏꯒꯤ ꯐꯥꯒꯤꯁꯤꯗ ꯅꯣꯛꯊꯔꯦ ꯆꯥꯛ ꯆꯥꯔꯦ ꯉꯁꯤ ꯁꯒꯣꯜꯁꯦꯟꯁꯦ ꯍꯋꯥꯏ ꯑꯣꯏꯅ ꯇꯧꯔꯦ ꯃꯤꯁꯣꯒꯤ ꯐꯣꯟ ꯇꯧꯁꯜꯂꯛꯏꯕ ꯂꯥꯏꯛ ꯇꯧꯔꯤꯉꯩꯁꯤꯗ ꯎꯔꯕꯁꯤ ꯅꯣꯛꯊꯔꯛꯑꯦ ꯑꯗ ꯏꯆꯦ ꯕꯦꯝꯆꯥꯅ ꯏꯄ꯭ꯋꯥ ꯆꯥꯕ ꯂꯣꯏꯔꯕꯣ ꯌꯥꯝꯅ
yam thui yamna thuiye haye arje jang jang sara mani ma chak se live lay beduda adaidi karaba nandini singana isai phajaba sago ibaido adusu mabana ngudre mutkre nandini geta paro ei parora nandini na isai phajaba sago ibaido adusu thaina gi isai phajaba saklo wai hindi maitro ngira jam saklo sino thagi very good wala daw biya ay wala daw biya mayam kanondagi ne lepang wada hujigida gas gas lep toy mi hojita kanodagi la pola misogi ne pot miso ta pot ka khia ba goina dudo la yana hare ba du pola iba pola ko dugi kana taiba wai sana diba ngene mama sige mi para handa ke ndagi di mi ni panda sare adai chari ichebemcha adagi chari ichebemcha hai arjena adagi di ichebemcha na o yupa phajana chauko hai doi uberchina iche ising chawgadra hai uberchi ising chawba jai khangbra ising ne okjam ne ising je hengale ya bako adagi di akoigi ising da kongon tawdra ne ising chawra kongon tawbu do mana ka tawre ba do idi ising chawra dra ngam pakhale to phone ka thalo mi ha handa mamang chahidane khangbra ising chawgiba dum lakchani kamu mamang chahida ising chawgiba do jam wageba khangbra aduduna ising je kom chawra kadai na di pakhalebo di ulbasina nong jam kanna tai hai jumdai hai nong jam kanna tai ko sida adagi benchana anu ai thoklage ko bai hai hoi hoi ichi bencha adagi di arjena hoi iche han haire iga khalege mi mo leite tabilas tere kale asmane ngak unga lay dure du kana tay lay ki rosela sira la pung ay pung ma phara boy lay piri sa ay pung tang di la angge dana pung padre padore mayam kano piro comments piro ay pung ma phaba ga tum loisalage मैम अनुसे रसायन फजरन दे उसी तक ना फजगले मैम मम्मी मरी दमु जगरे रोहन करे loi han gare ay nang le pubada chini लाइट तौरी ने फरक ताबने मैम kana lay ke comments piro अनुसु थारी अदुगी नीचे ओ असे ने कोई की लाइव से आई वीडियो मगक से मकनी ngasi ra he de keno to wena to live se ama mata maro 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 lo jalle ba ise ta ke chala mani re bita chala mani loi sa khare ba sonamu ai di keno sing da ay di ngasi tanida ay numit ki sula ko natte ay di marag marag dum la kani numit ki dilaway da marag marag ta mayaga wai san bagi layini oi मैम लापी रे बिजू से ले fa bani arjena ay laye iba ya dune asengba yupa ne dunani hoy bunam sibiba yupa ay kung kya dito wino ko live se pung kaya kana de ada matam iri se ase je yung kaya na mo phara ga mini jakke ni pan la kya yo re pha tore pung pha tore loisalani pung pha ba ko loisalani minilani mutangai minilanga tangai kare natro ay pung ma pha ba ko loisalani ay live se nang pinatawroi ai shooting pau shooting da tawro na iba ay ki kare arjena ibe arje रसगुल्ला चागेरा nandini ise
ꯅꯣꯛꯅꯤꯡꯕ ꯚꯤꯗꯤꯑꯣ ꯑꯃ ꯁꯦꯝꯃꯛꯑꯣ ꯍꯧꯖꯤꯛꯁꯦ ꯅꯟꯗꯤꯅꯤ ꯑꯩ ꯚꯤꯗꯤꯑꯣꯁꯦ ꯀꯟꯇꯦꯟꯁꯦ ꯁꯦꯝꯕꯗꯤ ꯃꯌꯥꯝ ꯆꯥꯏꯌꯦꯕꯀꯣ ꯑꯩꯈꯣꯏ ꯗꯥ ꯈꯣꯏꯕꯥꯅꯤ ꯄꯨꯜꯂꯒ ꯃꯌꯥꯝ ꯁꯦꯝꯃꯛꯄꯗꯣ ꯖꯥꯕꯗꯣ ꯏꯃꯥ ꯂꯩꯕꯥꯛ ꯃꯅꯤꯄꯨꯔꯗ ꯑꯩꯈꯣꯏꯒꯤ ꯅꯨꯡꯉꯥꯏꯇꯕ ꯊꯧꯗꯣꯛ ꯊꯣꯛꯄꯁꯤꯅꯀꯣ ꯑꯩꯈꯣꯏꯅ ꯚꯤꯗꯤꯑꯣꯗꯣ ꯌꯥꯝꯅ ꯁꯦꯝꯃꯒ ꯊꯥꯒꯠꯂꯛꯇꯕꯅꯦꯕ ꯍꯥꯏꯗꯤ ꯁꯤꯒꯨꯝꯕ ꯀꯟꯗꯤꯁꯟꯁꯤꯒ ꯑꯩꯈꯣꯏꯅ ꯅꯣꯛꯅꯤꯡꯕ ꯑꯃ ꯌꯥꯝꯅ ꯊꯥꯒꯠꯂꯛꯑꯒ ꯚꯤꯗꯤꯑꯣ ꯊꯥꯒꯠꯂꯒ ꯃꯤ ꯅꯨꯡꯉꯥꯏꯇꯦꯗꯅꯀꯣ ꯊꯋꯥꯏꯗꯣ ꯑꯩꯈꯣꯏꯅꯁꯨ ꯑꯗꯨꯝ ꯋꯥꯈꯜ ꯅꯨꯡꯉꯥꯏꯇꯕꯒꯤ ꯊꯥꯒꯠꯂꯛꯇꯕꯅꯦꯕ ꯑꯗꯣ ꯂꯥꯟꯁꯦ ꯅꯦꯝꯊꯔꯛꯑꯒꯗꯤ ꯊꯥꯒꯠꯂꯛꯀꯅꯤ ꯅꯨꯡꯉꯥꯏ ꯅꯨꯡꯉꯥꯏꯕ ꯌꯥꯝ ꯊꯥꯒꯠꯂꯛꯀꯅꯤ ꯑꯗꯨꯒꯤ ꯍꯌꯦꯡ ꯚꯤꯗꯤꯑꯣ ꯑꯃ ꯊꯥꯒꯠꯂꯛꯀꯅꯤꯀꯣ ꯍꯌꯦꯡ ꯑꯩꯈꯣꯏ ꯗꯥꯅ ꯑꯩꯉꯣꯟꯗ ꯕꯥꯔꯗꯦꯒꯤ ꯒꯤꯐ ꯄꯤꯕꯒꯤ ꯚꯤꯗꯤꯑꯣ ꯑꯃ ꯍꯌꯦꯡ ꯊꯥꯒꯠꯂꯛꯀꯅꯤ ꯌꯦꯡꯉꯨꯀꯣ ꯑꯗꯨꯒ ꯑꯗꯨꯝ ꯊꯥꯔꯛꯀꯦ ꯑꯩ ꯑꯥꯔꯖꯦꯁꯨ ꯁꯨꯠ ꯑꯃ ꯇꯧꯔꯒꯦ ꯑꯦꯜꯕꯤ ꯂꯣꯏꯔꯒ ꯃꯌꯥꯝ ꯑꯩꯒꯤ ꯑꯦꯜꯕꯤꯁꯦ ꯃꯤ ꯄ꯭ꯔꯣꯃꯣꯁꯟ ꯆꯠꯅꯈ꯭ꯔꯦꯀꯣ ꯑꯗꯣ ꯑꯦꯜꯕꯤꯁꯦ ꯑꯩ ꯂꯣꯏꯁꯜꯂꯒꯦ ꯑꯩ ꯃꯔꯛ ꯃꯔꯛꯇ ꯁꯨꯝ ꯂꯥꯛꯀꯅꯤ ꯅꯣꯡ ꯐꯥꯗꯣꯛ ꯂꯥꯛꯀꯦꯕꯀꯣ ꯑꯦꯜꯕꯤꯗ ꯑꯗꯣ ꯂꯣꯏꯁꯤꯜꯂꯁꯤꯔ ꯑꯗꯣ ꯃꯌꯥꯝꯅ ꯑꯩꯒꯤ ꯑꯦꯜꯕꯤꯗ ꯂꯥꯛꯄꯤꯔꯝꯕꯒꯤꯗꯃꯛꯇ ꯃꯌꯥꯝꯕꯨ ꯉꯝꯈꯩ ꯂꯩꯇꯅ ꯊꯥꯒꯠꯆꯔꯤ ꯃꯌꯥꯝ ꯏꯆꯥꯊꯣꯏꯕꯤꯁꯦ ꯃꯨꯗ꯭ꯔꯗꯤ ꯌꯦꯡꯉꯨ ꯅꯟꯗꯤꯅꯤꯅ ꯃꯅꯤꯄꯨꯔ ꯂꯥꯟ ꯂꯣꯏꯈꯤꯔꯣꯏ ꯍꯥꯏ ꯃꯥꯅꯤ ꯂꯥꯟꯁꯤꯗꯤ ꯈꯪꯗꯦꯅꯦ ꯂꯥꯟꯁꯦ ꯂꯣꯏꯈꯤꯔꯣꯏꯅꯦ ꯀꯃꯥꯏꯅ ꯇꯧꯗꯣꯏꯅꯣ ꯈꯪꯗꯦꯅꯦ ꯁꯤ ꯂꯥꯟꯁꯦ ꯐꯈ꯭ꯔꯗꯤ ꯂꯥꯟꯁꯦ ꯂꯦꯞꯈ꯭ꯔꯗꯤ ꯍꯥꯏꯅ ꯈꯜꯂꯒ ꯂꯩꯕꯁꯦ ꯑꯗꯨꯝ ꯂꯩꯔꯦ ꯂꯥꯟꯁꯦ ꯑꯗꯨꯅꯤ ꯑꯩꯁꯨ ꯚꯤꯗꯤꯑꯣ ꯑꯞꯂꯣꯗ ꯇꯧꯕ ꯉꯝꯗꯦ ꯑꯗꯨꯅꯦꯕ ꯑꯥꯗꯁꯦ ꯃꯅꯤꯄꯨꯔꯗ ꯏꯆꯤꯜ ꯏꯅꯥꯎ ꯃꯌꯥꯝ ꯑꯃꯅ ꯑꯋꯥꯕ ꯃꯌꯥꯝ ꯑꯃ ꯊꯦꯡꯅꯔꯤꯉꯩ ꯇꯥꯟꯖꯥꯁꯤꯗ ꯑꯩꯈꯣꯏꯅ ꯅꯣꯛꯅꯤꯡꯕ ꯀꯣꯃꯦꯗꯤꯒꯨꯝꯕ ꯑꯗꯩꯗꯤ ꯆꯥꯕ ꯊꯛꯄꯒꯤ ꯑꯗꯨꯒꯨꯝꯕ ꯚꯤꯗꯤꯑꯣꯗꯣ ꯁꯦꯝꯕꯗꯣ ꯑꯍꯥꯟꯕꯗꯤ ꯁꯨꯝ ꯈꯜꯂꯝꯃꯦꯕꯀꯣ ꯑꯗꯨꯝ ꯅꯦꯝꯊꯖꯈꯤꯅꯤꯗ ꯂꯥꯟꯁꯦ ꯑꯩꯈꯣꯏꯁꯨ ꯆꯦꯅꯦꯜ ꯑꯃ ꯍꯥꯡꯉꯨꯔꯕꯅꯤꯅ ꯑꯗꯨꯝ ꯊꯥꯒꯠꯀꯦ ꯍꯥꯏꯅ ꯈꯜꯂꯝꯃꯦꯕ ꯑꯗꯣ ꯑꯗꯨꯝ ꯀꯨꯏꯊꯔꯒꯗꯤ ꯑꯗꯨꯝ ꯂꯥꯟꯁꯦ ꯀꯩꯅꯣ ꯇꯧꯁꯜꯂꯛꯑꯦꯗꯅ ꯍꯦꯟꯖꯜꯂꯦ ꯅꯣꯡꯃꯒꯤ ꯃꯤ ꯁꯤꯕ ꯈꯣꯠꯄ ꯑꯃ ꯍꯦꯟꯖꯜꯂꯦ ꯊꯋꯥꯏꯗꯣ ꯅꯨꯡꯉꯥꯏꯇꯦꯕꯀꯣ ꯑꯩꯈꯣꯏꯁꯨ ꯑꯗꯨꯅꯤꯗ ꯑꯗꯣ ꯊꯥ ꯑꯃꯗꯤ ꯍꯦꯟꯖꯜꯂꯛꯑꯕꯅꯤ ꯌꯦꯡꯉꯣ ꯑꯩꯈꯣꯏꯁꯨ ꯚꯤꯗꯤꯑꯣꯁꯦ ꯊꯥꯡꯒꯠꯄꯣꯏ ꯇꯧꯔꯒ ꯂꯩꯔꯛꯏꯁꯦ ꯑꯩꯗꯤ ꯀꯩꯅꯣꯗꯒꯤꯅꯦ ꯌꯨꯇꯨꯕꯇꯒꯤꯅꯦ ꯑꯩꯗꯤ ꯅꯣꯇꯤꯁꯁꯨ ꯂꯥꯛꯏ ꯈꯪꯕ꯭ꯔꯥ ꯑꯩꯉꯣꯟꯗ ꯑꯩꯅ ꯚꯤꯗꯤꯑꯣ ꯊꯥꯡꯒꯠꯇꯕꯁꯦ ꯑꯁꯤꯁꯤꯒꯤꯅꯦ ꯅꯣꯇꯤꯁ ꯂꯥꯛꯏ ꯑꯩꯉꯣꯟꯗ ꯍꯥꯏꯗꯤ ꯊꯥꯡꯒꯠꯂꯛꯑꯣ ꯍꯥꯏꯔꯛꯑꯦꯕꯀꯣ ꯑꯗꯣ ꯑꯗꯨꯃꯛꯄꯨ ꯑꯩꯅꯅꯦ ꯑꯃ ꯊꯥꯡꯒꯠꯇ꯭ꯔꯦ ꯑꯗꯨꯝ ꯀꯩꯅꯣꯒꯤ ꯃꯔꯝꯗ ꯃꯅꯤꯄꯨꯔꯒꯤ ꯑꯗꯨꯝ ꯃꯔꯝ ꯊꯥꯡꯒꯠꯂꯤꯅꯦꯕ ꯃꯔꯛ ꯃꯔꯛꯇꯁꯨ ꯀꯤꯖꯗꯅꯀꯣ ꯌꯨꯇꯨꯕꯅ ꯑꯃꯨꯛ ꯀꯛꯈ꯭ꯔꯗꯤ ꯆꯦꯅꯦꯜꯗꯣ ꯑꯗꯣ ꯍꯧꯖꯤꯛꯇꯤ ꯃꯔꯛ ꯃꯔꯛꯇ ꯊꯥꯡꯒꯠꯄ ꯍꯧꯔꯛꯑꯅꯤ ꯚꯤꯗꯤꯑꯣ ꯃꯆꯥ ꯑꯃꯃꯝ ꯁꯦꯝꯃꯒꯅꯦ ꯊꯥꯡꯒꯠꯄ ꯍꯧꯔꯛꯑꯅꯤ ꯑꯥꯔꯖꯦ ꯏꯕꯥꯏ ꯐꯣꯟ ꯇꯧꯔꯣ ꯍꯥꯏꯌꯣ ꯇꯧꯍꯜꯂꯛꯀꯦ ꯏꯕꯥꯏ ꯐꯣꯟ ꯇꯧꯖꯔꯛꯆꯅꯤ ꯄꯥꯎ ꯐꯥꯎꯅꯧ ꯀꯩꯅꯣ ꯏꯕꯥꯏ ꯅꯪꯁꯨ ꯐꯣꯟꯒ ꯑꯃꯨꯛ ꯇꯧꯔꯛꯇꯦꯅꯦ ꯏꯕꯥꯏ ꯑꯗꯨꯝ ꯄꯥꯎ ꯐꯥꯎꯅꯧꯗꯅ ꯃꯔꯛ ꯃꯔꯛꯇ ꯇꯍꯥ ꯑꯋꯥ ꯅꯨꯡꯉꯥꯏ ꯋꯥꯔꯤ ꯀꯩꯕ ꯑꯩꯒꯤꯁꯨ ꯂꯥꯛꯑꯦ ꯃꯦꯜ ꯍꯥꯏꯌꯦ ꯑꯗꯨꯅꯤ ꯑꯗꯨꯃꯥꯏꯅ ꯂꯥꯛꯄꯅꯤ ꯈꯪꯕ꯭ꯔꯥ ꯑꯗꯨꯗꯨꯅ ꯚꯤꯗꯤꯑꯣ ꯅꯪꯁꯨ ꯊꯥꯡꯒꯠꯂꯛꯑꯣ ꯅꯪꯁꯨ ꯀꯩꯅꯣꯗꯣ ꯃꯨꯛꯕꯥꯡ ꯅꯠꯇ꯭ꯔꯒꯁꯨ ꯑꯃ ꯑꯗꯨꯝ ꯊꯥꯡꯒꯠꯂꯛꯑꯣ ꯑꯥꯔꯖꯦ ꯑꯃ ꯁꯨꯝ ꯊꯥꯡꯒꯠꯂꯛꯑꯣꯕꯀꯣ ꯀꯩꯅꯣ ꯍꯥꯏꯗꯤ ꯆꯦꯅꯦꯜꯁꯦ ꯁꯤ ꯐꯤꯕꯝꯁꯦ ꯇꯞꯅ ꯀꯌꯥꯝ ꯋꯥꯅ ꯌꯧꯖꯔꯛꯏꯅꯣꯀꯣ ꯁꯤ ꯌꯧꯔꯀꯥꯟꯗ ꯆꯦꯅꯦꯜ ꯀꯛꯈ꯭ꯔꯗꯤ ꯀꯃꯥꯏꯅ ꯇꯧꯅꯤ ꯋꯥꯈꯜꯗ ꯅꯨꯡꯉꯥꯏꯔꯣꯏꯅ ꯑꯩꯈꯣꯏꯁꯨꯀꯣ ꯑꯩꯗꯤ ꯀꯩꯒꯨꯝꯕ ꯑꯩꯒꯤ ꯆꯦꯅꯦꯜꯒꯁꯦ ꯀꯛꯈꯤꯕ ꯇꯥꯔꯕ ꯑꯩꯗꯤ ꯑꯇꯩ ꯍꯥꯡꯉꯛꯑꯔꯣꯏ ꯇꯜꯂꯤꯕ ꯌꯥꯝ ꯋꯥꯅ ꯁꯦꯝꯖꯔꯒ ꯑꯗꯩꯗꯤ ꯁꯕꯁꯀ꯭ꯔꯥꯏꯕꯔ ꯑꯃꯒ ꯍꯦꯟꯒꯠꯄ ꯀꯥꯏꯁꯦ ꯌꯥꯝ ꯋꯥꯅ ꯍꯦꯟꯒꯠꯆꯔꯛꯏꯅꯦꯕ ꯍꯦꯜꯂꯣ ꯃꯌꯥꯝ ꯅꯨꯡꯉꯥꯏꯅꯔꯤꯕꯣ ꯍꯥꯏ ꯂꯨꯂꯨ ꯂꯥꯛꯑꯦ ꯂꯨꯂꯨ ꯅꯪ ꯑꯩ ꯑꯦꯜꯕꯤ ꯂꯣꯏꯔꯝꯗꯥꯏꯗ ꯂꯥꯛꯑꯦ ꯉꯁꯥꯏ ꯇꯨꯝꯃꯨꯔꯤꯗ ꯑꯩ ꯑꯦꯜꯕꯤ ꯂꯣꯏꯁꯜꯂꯒꯦ ꯇꯧꯔꯤꯕ ꯍꯧꯖꯤꯛ ꯀꯩꯅꯣ ꯇꯧꯔꯦ ꯃꯤ ꯄꯨꯝꯅꯃꯛ ꯂꯣꯏ ꯆꯠꯅꯈꯔꯦꯕꯀꯣ ꯑꯅꯨ ꯀꯩꯁꯥꯝꯒꯤ ꯑꯦꯜꯕꯤ ꯇꯧꯔꯤ ꯃꯥꯜꯂꯦ ꯃꯥꯏꯗꯨꯒ ꯆꯠꯅꯈ꯭ꯔꯤ ꯃꯥꯜꯂꯦꯕ ꯑꯗꯣ ꯑꯩꯁꯨ ꯂꯣꯏꯁꯤꯜꯂꯅꯤ ꯂꯨꯂꯨꯅ ꯀꯩ ꯍꯥꯏꯕ ꯆꯦꯅꯦꯜ ꯀꯛꯄ ꯍꯥꯏꯁꯦ ꯀꯩꯒꯤꯅꯣ ꯍꯥꯏꯌꯦ ꯂꯨꯂꯨꯅ ꯑꯩ ꯍꯧꯖꯤꯛꯇ ꯐꯣꯟ ꯄꯥꯏꯔꯤꯕ ꯍꯥꯏ ꯆꯦꯅꯦꯜ ꯀꯛꯄ ꯍꯥꯏꯁꯦ ꯑꯩꯅꯦ ꯈꯪꯕ꯭ꯔꯥ ꯌꯨꯇꯨꯕꯇꯒꯤ ꯑꯩꯉꯣꯟꯗ ꯏꯃꯦꯜ ꯂꯥꯛꯑꯦꯕꯀꯣ ꯑꯩꯒꯤ ꯚꯤꯗꯤꯑꯣ ꯊꯥꯡꯒꯠꯇꯕꯒꯤ ꯃꯔꯝꯗ ꯂꯥꯛꯑꯦꯕ ꯑꯩ ꯀꯨꯏꯗꯅ ꯑꯩꯅ ꯚꯤꯗꯤꯑꯣꯁꯦ ꯊꯥꯡꯒꯠꯄꯣꯏ ꯇꯧꯔꯛꯏꯁꯦ ꯑꯗꯨꯒꯤ ꯏꯃꯦꯜꯗ ꯂꯥꯛꯑꯦ ꯚꯤꯗꯤꯑꯣꯁꯦ ꯊꯥꯡꯒꯠꯂꯨ ꯍꯥꯏꯅ ꯂꯥꯛꯑꯦꯕꯀꯣ ꯑꯗꯨꯗꯨꯒꯤ ꯀꯩꯅꯣ ꯇꯧꯔꯤꯕꯅꯦ ꯑꯩꯅ ꯑꯗꯨꯝ ꯃꯔꯛ ꯃꯔꯛꯇꯁꯨ ꯊꯥꯡꯒꯠꯂꯛꯀꯅꯦꯕꯀꯣ ꯑꯗꯣ ꯀꯩꯒꯨꯝꯕ ꯕꯥꯏ ꯆꯥꯟꯁ ꯌꯨꯇꯨꯕꯅ ꯑꯩꯒꯤ ꯆꯦꯅꯦꯜꯁꯦ ꯀꯛꯈꯤꯕ ꯇꯥꯔꯒꯗꯤ ꯑꯩ ꯑꯅꯧꯕ ꯍꯥꯏꯗꯤ ꯑꯪꯀ ꯑꯃꯨꯛ ꯆꯦꯅꯦꯜꯗꯣ ꯑꯩ ꯑꯪꯀ ꯑꯃꯨꯛ ꯅꯧꯅ ꯍꯥꯡꯉꯔꯣꯏ ꯍꯥꯏꯅ ꯍꯥꯏꯕ ꯑꯩꯅ ꯍꯥꯏꯁꯦ ꯇꯜꯂꯦꯕ ꯁꯤ ꯌꯧꯔꯛꯄꯁꯦ ꯌꯥꯝ ꯋꯥꯅ ꯌꯧꯔꯛꯑꯒ ꯑꯗꯒꯤ ꯌꯨꯇꯨꯕꯅꯒ ꯀꯛꯈ꯭ꯔꯒ ꯑꯃꯨꯛ ꯋꯥꯈꯟꯗ ꯅꯨꯡꯉꯥꯏꯔꯣꯏꯅ ꯑꯃꯨꯛ ꯑꯩꯗꯨꯅ ꯆꯦꯅꯦꯜꯒ ꯑꯩꯗꯤ ꯀꯩꯅꯣ ꯇꯧꯔꯣꯏ ꯑꯃꯨꯛ ꯍꯟꯅꯒ ꯍꯥꯡꯕꯒꯤ ꯋꯥꯔꯤꯗꯤ ꯂꯩꯇ꯭ꯔꯦ ꯑꯩꯉꯣꯟꯗ ꯇꯧꯅꯨ ꯃꯆꯥ ꯃꯁꯝꯗ ꯃꯌꯥꯝ ꯂꯣꯏꯁꯤꯜꯂꯁꯤꯔ ꯀꯃꯥꯏꯅ ꯇꯧꯁꯤꯒꯦ ꯂꯣꯏꯁꯤꯜꯂꯁꯤꯔ ꯃꯤ ꯁꯨꯝꯐꯥꯎ ꯂꯩꯇꯦ ꯂꯨꯂꯨ ꯅꯣꯏꯁꯨ ꯚꯤꯗꯤꯑꯣ ꯑꯗꯨꯝ ꯊꯥꯡꯒꯠꯂꯛꯑꯣ ꯈꯔ ꯁꯨꯝ ꯊꯥꯡꯒꯠꯅꯔꯁꯤꯀꯣ ꯌꯥꯝꯅ ꯅꯣꯛꯄ ꯈꯦꯕ ꯌꯥꯝ ꯅꯨꯡꯉꯥꯏꯕꯒꯤ ꯅꯠꯇ꯭ꯔꯒꯁꯨ ꯑꯗꯨꯝ ꯑꯃ ꯁꯨꯝ ꯈꯔ ꯊꯥꯡꯒꯠꯅꯔꯁꯦꯕ ꯀꯩꯅꯣ ꯐꯔꯛ ꯇꯥꯔꯛꯇꯣꯔꯦꯕ ꯑꯗꯨꯅꯤ
ꯋꯥꯈꯟꯕꯨꯗꯤ ꯅꯨꯡꯉꯥꯏꯇꯦ ꯑꯩꯈꯣꯏꯁꯨ ꯏꯃꯥ ꯂꯩꯕꯥꯛꯇ ꯑꯗꯨꯃꯥꯏꯅ ꯊꯣꯛꯑꯒ ꯍꯥꯏꯗꯤ ꯋꯥꯈꯟ ꯀꯩ ꯅꯨꯡꯉꯥꯏꯗꯣꯏꯅꯣꯅꯦ ꯀꯅꯥꯁꯨ ꯅꯨꯡꯉꯥꯏꯕ ꯅꯠꯇꯦꯕ ꯅꯟꯗꯤꯅꯤ ꯆꯤꯡꯉꯦꯕ ꯑꯩꯈꯣꯏꯗꯤ ꯇꯟꯅ ꯌꯥꯎꯗ꯭ꯔꯦ ꯁꯔꯀꯥꯔꯒ ꯃꯀꯣꯛ ꯁꯥꯔꯕꯅꯤ ꯁꯔꯀꯥꯔ ꯃꯀꯣꯛ ꯁꯥꯕꯗꯨꯗ ꯄ꯭ꯔꯥꯏꯝ ꯃꯤꯅꯤꯁꯇꯔ ꯂꯣꯠꯄꯁꯤꯅ ꯑꯗꯨꯅꯤ ꯁꯥꯎꯅꯤꯡꯉꯤ ꯄ꯭ꯔꯥꯏꯝ ꯃꯤꯅꯤꯁꯇꯔꯁꯤꯅ ꯋꯥꯍꯩ ꯑꯃ ꯍꯥꯏꯗꯕꯁꯤꯒ ꯃꯣꯏꯅ ꯁꯥꯎꯅꯤꯡꯉꯤ ꯇꯧꯔꯤꯁꯦ ꯂꯥ ꯂꯥ ꯊꯋꯥꯏꯒ ꯅꯨꯡꯉꯥꯏꯇꯦ ꯃꯌꯥꯝ ꯂꯥꯏꯚ ꯂꯣꯏꯁꯤꯜꯂꯁꯤꯗ ꯑꯥꯔꯖꯦ ꯂꯣꯏꯁꯤꯜꯂꯁꯤꯗ ꯃꯤꯅꯤꯠ 10 ꯂꯩ ꯑꯥꯔꯖꯦ ꯀꯥꯏ ꯆꯠꯈ꯭ꯔꯒꯦ ꯊꯣꯛꯈ꯭ꯔꯕꯣ ꯑꯥꯔꯖꯦ ꯂꯥꯛꯑꯝꯅꯤ ꯃꯤ 8 ꯈꯛꯇ ꯉꯥꯏꯈꯔꯦ ꯀꯃꯦꯟꯇꯤ ꯂꯥꯛꯇꯦ ꯀꯃꯦꯟꯁ ꯄꯤꯔꯣ ꯃꯤ 8 ꯈꯛ ꯂꯩꯔꯤꯁꯦ ꯀꯅꯥ ꯀꯅꯥꯅ ꯀꯃꯦꯟꯁ ꯑꯃꯃꯝ ꯄꯤꯔꯝꯃꯣ ꯑꯗꯨꯒ ꯂꯣꯏꯁꯤꯜꯂꯁꯤꯀꯣ ꯃꯤ 8 ꯈꯛ ꯂꯩꯔꯤ ꯀꯃꯦꯟꯁ ꯑꯃꯃꯝ ꯄꯤꯔꯝꯃꯣ ꯃꯤ 8ꯁꯤꯅ ꯑꯗꯨꯒ ꯁꯤ ꯍꯧꯖꯤꯛ ꯂꯩꯔꯤꯁꯤꯅꯤ ꯂꯩꯕ꯭ꯔꯥꯁꯦ ꯑꯗꯨꯕꯣꯕ ꯑꯔꯣꯏꯕ ꯑꯣꯏꯅ ꯀꯃꯦꯟꯁ ꯑꯃꯃꯝ ꯄꯤꯔꯛꯑꯣ ꯑꯗꯨꯒ ꯂꯣꯏꯁꯤꯜꯂꯁꯤ ꯃꯌꯥꯝ ꯅꯣꯡꯁꯨ ꯌꯥꯝ ꯂꯥꯛꯏ ꯂꯣꯏꯁꯤꯜꯂꯣ ꯕꯥꯏ ꯕꯥꯏ ꯍꯥꯏꯕ ꯑꯣꯀꯦ ꯁꯤ ꯕꯥꯏ ꯕꯥꯏ ꯄꯤꯔꯣꯅꯦ ꯂꯨꯂꯨꯒꯤ ꯑꯃꯨꯛ ꯄꯥꯍꯧꯗꯦ ꯉꯥꯏꯈꯣꯅꯦ ꯂꯨꯂꯨꯅ ꯆꯦ ꯅꯍꯥꯛꯇꯒ ꯂꯩꯈꯣ ꯍꯥꯏꯁꯤꯗꯤ ꯑꯗꯩ ꯑꯥꯔꯖꯦꯅ ꯊꯕꯛ ꯂꯩꯔꯝꯒꯅꯤ ꯍꯥꯏꯅ ꯀꯣꯜ ꯇꯧꯗꯕꯅꯤ ꯏꯆꯦ ꯍꯥꯏꯌꯦ ꯑꯣ ꯑꯥꯔꯖꯦ ꯑꯗꯨꯝ ꯇꯧꯔꯛꯑꯣ ꯃꯔꯛ ꯃꯔꯛꯇ ꯏꯕꯥꯏꯒ ꯑꯗꯨꯝ ꯋꯥꯔꯤ ꯁꯥꯟꯅꯧꯋꯣ ꯑꯗꯒꯤꯗꯤ ꯂꯨꯂꯨꯅꯗꯣ ꯀꯛꯑꯗꯤ ꯚꯤꯗꯤꯑꯣ ꯊꯥꯡꯒꯠꯂꯛꯎ ꯑꯗꯨꯅꯤꯅꯦ ꯑꯗꯩ ꯂꯨꯂꯨꯅ ꯀꯛꯄꯗꯨꯗꯤ ꯄꯥꯝꯃꯨꯏ ꯍꯥꯏ ꯑꯗꯨꯅꯦꯕ ꯁꯤꯖꯧꯅꯀꯣ 10K ꯁꯕꯁꯀ꯭ꯔꯥꯏꯕꯔ ꯌꯧꯔꯛꯄ ꯒꯥꯏꯁꯦ ꯀꯌꯥꯝ ꯋꯥꯅ ꯌꯧꯔꯛꯏꯅꯣꯀꯣ ꯑꯗꯣ ꯀꯛꯊꯠꯈꯤꯕ ꯇꯥꯔꯒꯗꯤ ꯑꯩꯁꯨ ꯊꯋꯥꯏꯗꯣ ꯅꯨꯡꯉꯥꯏꯔꯣꯏꯗꯅ ꯑꯗꯨꯅꯤ ꯑꯗꯨ ꯀꯛꯊꯠꯈꯤꯕ ꯇꯥꯔꯒꯗꯤ ꯍꯥꯏꯕ ꯍꯥꯏꯁꯦ ꯇꯥꯔꯒꯗꯤ ꯑꯩ ꯀꯩꯅꯣꯝ ꯇꯧꯔꯦ ꯀꯩꯅꯣꯁꯦ ꯄꯨꯡꯂꯪ ꯂꯪꯈ꯭ꯔꯦꯅꯦ ꯀꯛꯊꯠꯈꯤꯕ ꯇꯥꯔꯒꯗꯤꯅꯦ ꯑꯩ ꯀꯩꯅꯣ ꯇꯧꯔꯔꯣꯏ ꯍꯥꯏꯕ ꯑꯃꯨꯛ ꯍꯟꯅ ꯑꯩ ꯆꯦꯅꯦꯜꯗꯣ ꯍꯥꯡꯉꯛꯑꯔꯣꯏꯕ ꯑꯗꯒꯤꯗꯤ ꯑꯥꯔꯖꯦꯅ ꯂꯩꯌꯨ ꯏꯆꯦ ꯊꯕꯛ ꯂꯩꯇ꯭ꯔꯗꯤ ꯍꯥꯏꯌꯦ ꯑꯗꯒꯤꯗꯤ ꯂꯨꯂꯨꯅ ꯂꯣꯏꯁꯜꯂꯣ ꯕꯥꯏ ꯍꯥꯏꯅ ꯍꯥꯏꯔꯛꯑꯦ ꯑꯗꯒꯤꯗꯤ ꯅꯟꯗꯤꯅꯤꯅ ꯑꯩꯒꯤ ꯁꯝꯂꯥꯡꯗꯣ ꯏꯆꯦꯒꯤ ꯍꯥꯏꯔꯣ ꯏꯆꯦꯒꯤ ꯁꯝꯂꯥꯡꯗꯣ ꯄꯛꯆꯩ ꯍꯥꯏꯌꯦ ꯊꯦꯡꯀ꯭ꯌꯨ ꯑꯗꯒꯤꯗꯤ ꯑꯥꯔꯖꯦꯅ ꯀꯃꯦꯟ ꯄꯥꯔꯣ ꯏꯆꯦ ꯍꯥꯏꯌꯦ ꯑꯗꯒꯤꯗꯤ ꯂꯨꯂꯨꯅ ꯑꯩꯁꯨ ꯈꯔ ꯈꯔ ꯊꯥꯡꯒꯠꯂꯤꯅꯤ ꯍꯥꯏ ꯑꯗꯨꯅꯤ ꯂꯨꯂꯨ ꯊꯥꯡꯒꯠꯂꯣ ꯑꯗꯨꯝ ꯈꯔ ꯈꯔ ꯀꯣ ꯑꯗꯒꯤꯗꯤ ꯂꯨꯂꯨꯅ ꯗꯨꯅꯤ ꯆꯦ ꯊꯥꯡꯒꯠꯂꯣ ꯗꯨꯛꯖꯥꯝ ꯌꯧꯔꯒ ꯍꯥꯏꯅ ꯍꯥꯏꯕꯀꯣ ꯑꯗꯩꯗꯤ ꯀꯔꯤ ꯍꯥꯏꯕ ꯀꯩꯅꯣ ꯁꯤꯗ ꯁꯤꯜꯚꯤꯁꯟꯅ ꯍꯦꯜꯂꯣ ꯍꯥꯏꯌꯦ ꯂꯨꯂꯨ ꯀꯦꯊꯕꯤꯅ ꯍꯥꯏꯕ ꯑꯉꯥꯡꯁꯦ ꯋꯥ ꯉꯥꯡꯍꯜꯂꯨ ꯆꯥꯛ ꯆꯥꯔꯕꯣ ꯃꯁꯛ ꯅꯨꯡꯁꯤꯕꯤ ꯍꯥꯏꯌꯦ ꯍꯥꯏꯔꯣꯅ ꯑꯗꯨ ꯅꯦꯅꯦ ꯂꯨꯂꯨꯅ ꯅꯪ ꯆꯥꯛ ꯆꯥꯔꯕꯣ ꯍꯥꯏ ꯃꯁꯛ ꯌꯥꯝ ꯅꯨꯡꯁꯤ ꯍꯥꯏ ꯆꯥꯔꯦ ꯅꯦꯅꯦ ꯍꯥꯏꯈ꯭ꯔꯣ ꯑꯩꯈꯣꯏ ꯌꯥꯝ ꯀꯦꯖꯩꯑꯕꯀꯣ ꯏꯆꯥꯅꯨꯄꯤꯁꯦ ꯋꯥ ꯉꯥꯡꯕꯈꯩ ꯌꯥꯝ ꯀꯦꯖꯩꯑꯕ ꯅꯦꯅꯦꯗ ꯅꯨꯡꯉꯥꯏꯔꯤꯕꯣ ꯅꯦꯅꯦ ꯅꯨꯡꯉꯥꯏꯔꯤꯕꯣ ꯍꯥꯏꯅ ꯍꯪꯉꯨꯅꯦ ꯅꯦꯅꯦ ꯂꯨꯂꯨꯗ ꯍꯪꯉꯨ ꯅꯦꯅꯦ ꯅꯨꯡꯉꯥꯏꯔꯤꯕꯣ ꯑꯝꯇ ꯍꯥꯏꯗꯣꯛꯑꯣ ꯎꯃꯥꯀꯥꯟꯇꯅ ꯏꯂꯤꯁꯥꯒ ꯄꯥꯟꯒ ꯆꯥꯕꯤꯔꯛꯑꯣ ꯍꯥꯏ ꯂꯝ ꯄꯋꯥ ꯑꯃ ꯌꯣꯜꯂꯨꯈꯤꯒꯦ ꯏꯂꯤꯁꯥ ꯆꯥꯅꯕ ꯎꯃꯥꯀꯥꯟꯇ ꯐꯣꯅꯥꯔ ꯀꯅꯥꯅꯣ ꯎꯃꯥꯀꯥꯟꯇꯁꯦ ꯀꯅꯥꯅꯣ ꯑꯝꯇ ꯍꯥꯏꯕꯤꯔꯛꯑꯣꯕ ꯑꯩꯉꯣꯟꯗ ꯑꯌꯦꯛꯄꯝ ꯐꯣꯅꯥꯔꯥ ꯅꯠꯇ꯭ꯔꯒꯅ ꯈꯣꯏꯔ ꯀꯅꯥꯅꯣꯝꯇ ꯍꯥꯏꯔꯣ ꯑꯩ ꯀꯅꯥꯅꯣ ꯈꯪꯕ ꯉꯝꯗ꯭ꯔꯦ ꯏꯂꯤꯁꯥꯒ ꯄꯥꯟꯒ ꯊꯣꯡꯕ ꯆꯥꯕꯤꯔꯒꯣ ꯆꯥꯔꯛꯇꯣꯏ ꯃꯤꯅꯀꯣ ꯃꯅꯤꯄꯨꯔꯒꯤ ꯂꯥꯟꯁꯦ ꯂꯣꯏꯔꯒꯅꯦ ꯆꯥꯔꯛꯇꯣꯏꯅꯤ ꯑꯗꯒꯤꯗꯤ ꯑꯥꯔꯖꯦꯅ ꯃꯆꯥ ꯊꯣꯏꯕꯤ ꯁ꯭ꯀꯨꯜ ꯆꯠꯇ꯭ꯔꯕꯣ ꯏꯆꯦ ꯍꯥꯏꯌꯦ ꯃꯆꯥ ꯊꯣꯏꯕꯤꯒꯤ ꯍꯌꯦꯡ ꯐꯥꯔꯁ ꯇꯔꯝ ꯍꯌꯦꯡꯗꯒꯤ ꯍꯧꯗꯣꯔꯦ ꯑꯗꯨꯅ ꯃꯆꯥ ꯊꯣꯏꯕꯤꯁꯦ ꯉꯁꯤꯁꯦ ꯁ꯭ꯀꯨꯜ ꯕꯟ ꯂꯩꯌꯦꯕꯀꯣ ꯑꯗꯣ ꯃꯥ ꯇꯨꯝꯍꯜꯂꯤꯕ ꯅꯨꯡꯗꯥꯡꯗ ꯈꯔ ꯊꯦꯡꯅ ꯂꯥꯏꯔꯤꯛ ꯄꯥꯕ ꯉꯝꯅꯕꯒꯤ ꯍꯥꯏꯅ ꯍꯧꯖꯤꯛ ꯍꯧꯒꯠꯂꯛꯏꯅꯤ ꯑꯗꯩꯗꯤ ꯂꯨꯂꯨꯅ ꯃꯁꯛꯁꯦ ꯅꯨꯡꯁꯤꯕꯅ ꯍꯥꯏꯔꯒ ꯂꯞꯀꯤ ꯁꯦꯝꯕꯣꯜꯒ ꯄꯤꯁꯜꯂꯛꯑꯦ ꯀꯣ ꯃꯁꯛ ꯌꯥꯝ ꯅꯨꯡꯁꯤ ꯍꯥꯏ ꯑꯩꯒꯤ ꯃꯆꯥꯁꯦ ꯊꯦꯡꯀ꯭ꯌꯨ ꯍꯥꯏꯈ꯭ꯔꯣ ꯅꯦꯅꯦꯗ ꯊꯦꯡꯀ꯭ꯌꯨ ꯅꯦꯅꯦ ꯊꯦꯡꯀ꯭ꯌꯨ ꯅꯦꯅꯦ ꯍꯥꯏꯌꯣ ꯂꯨꯂꯨꯅ ꯏꯕꯥꯏ ꯅꯪꯅ ꯀꯔꯤ ꯍꯥꯏꯕ ꯅꯉꯛ ꯊꯣꯔꯒꯣ ꯁꯤꯗꯤꯕꯣ ꯀꯩ ꯍꯥꯏꯅꯣ ꯁꯤꯕꯣ ꯂꯨꯂꯨꯅ ꯍꯥꯏꯁꯦ ꯈꯪꯗ꯭ꯔꯦ ꯏꯕꯥꯏ ꯅꯪꯅ ꯉꯥꯡꯊꯣꯔꯛꯄ ꯑꯣ ꯅꯪ ꯉꯥꯡꯊꯣꯔꯛꯄ ꯁꯤꯗꯤꯕꯣ ꯍꯥꯏꯕ ꯑꯣ ꯑꯗꯩꯗꯤ ꯅꯣꯏ ꯅꯕꯥꯏ ꯖꯥꯠ ꯖꯥꯠ ꯉꯥꯡꯕꯅꯤ ꯅꯠꯇ꯭ꯔꯥ ꯃꯑꯣꯡ ꯃꯑꯣꯡ ꯑꯗꯨꯝ ꯉꯥꯡ ꯂꯩꯔꯕꯅꯤꯁꯦ ꯑꯗꯒꯤꯗꯤ ꯑꯅꯤꯁꯥ ꯁꯔꯃꯅ ꯅꯣꯏꯗꯨꯒ ꯅꯣꯡ ꯆꯨꯕꯔꯣ ꯍꯥꯏꯌꯦ ꯑꯅꯤꯁꯥ ꯑꯩꯈꯣꯏꯁꯤꯒ ꯅꯣꯡ ꯆꯨꯏ ꯍꯧꯖꯤꯛꯁꯨ ꯅꯣꯡ ꯀꯟꯅ ꯂꯥꯛꯏ ꯃꯆꯤꯟ ꯃꯨꯅ ꯅꯣꯡ ꯂꯥꯛꯏ ꯍꯩꯊꯔꯛꯇꯣꯔꯦ ꯑꯗꯒꯤ ꯑꯥꯔꯖꯦꯅ ꯏꯕꯥꯏ ꯍꯥꯏꯔꯒ ꯍꯤꯒꯠꯂꯛꯑꯦ
ꯂꯨꯂꯨꯅ ꯑꯅꯤꯁꯥ ꯅꯨꯡꯉꯥꯏꯔꯤꯕꯣ ꯍꯥꯏꯌꯦ ꯑꯗꯒꯤꯗꯤ ꯁꯣꯅꯤꯌꯥ ꯁꯤꯡꯍꯅ ꯑꯩꯈꯣꯏ ꯆꯦꯁꯦ ꯀꯨꯏꯔꯦ ꯎꯗꯕ ꯍꯥꯏꯌꯦ ꯑꯩꯉꯣꯟꯗꯔꯣ ꯁꯣꯅꯤꯌꯥꯁꯦ ꯀꯅꯥ ꯑꯣꯏꯗꯣꯏꯅꯣ ꯀꯩꯅꯣꯔꯥ ꯁꯨꯅꯥꯏꯒꯤ ꯁꯣꯅꯤꯌꯥ ꯑꯣꯏꯗꯣꯏꯔꯥ ꯁꯣꯅꯤꯌꯥꯁꯦ ꯀꯅꯥꯅꯣ ꯁꯨꯅꯥꯏꯒꯤ ꯁꯣꯅꯤꯌꯥꯔꯥ ꯀꯗꯥꯏꯒꯤꯅꯣ ꯍꯥꯏꯔꯛꯑꯣ ꯑꯗꯒꯩꯗꯤ ꯅꯟꯗꯤꯅꯤꯅ ꯑꯩꯕꯨ ꯈꯪꯕꯔꯣ ꯏꯆꯦ ꯍꯥꯏꯌꯦ ꯑꯩꯉꯣꯟꯗꯔꯣ ꯑꯩ ꯈꯪꯗꯦ ꯅꯈꯣꯅꯦ ꯅꯟꯗꯤꯅꯤꯁꯦ ꯑꯩꯈꯣꯏ ꯗꯥꯅꯗꯤ ꯈꯪꯕꯅꯤ ꯑꯩ ꯅꯟꯗꯤꯗꯨ ꯅꯠꯇꯦ ꯀꯔꯝꯕꯅꯣ ꯑꯗꯨꯒ ꯁꯤ ꯅꯟꯗꯤꯅꯤꯁꯦ ꯈꯪꯗ꯭ꯔꯦ ꯀꯅꯥꯅꯣ ꯑꯝꯇ ꯍꯥꯏꯕꯤꯔꯛꯑꯣ ꯑꯗꯒꯤ ꯑꯥꯔꯖꯦꯅ ꯕꯦꯁ ꯑꯣꯐ ꯂꯛ ꯃꯆꯥ ꯊꯣꯏꯕꯤ ꯍꯥꯏꯌꯦ ꯕꯦꯁ ꯑꯣꯐ ꯂꯛ ꯍꯌꯦꯡ ꯑꯦꯛꯖꯥꯝꯒꯤꯗꯃꯛꯇ ꯕꯦꯁ ꯑꯣꯐ ꯂꯛ ꯍꯥꯏꯔꯦ ꯀꯀꯥ ꯑꯥꯔꯖꯦꯅ ꯊꯦꯡꯀ꯭ꯌꯨ ꯍꯥꯏꯔꯣ ꯀꯀꯥ ꯑꯥꯔꯖꯦꯗ ꯀꯀꯥ ꯑꯥꯔꯖꯦ ꯑꯝꯇ ꯂꯥꯛꯑꯣ ꯍꯥꯏꯕꯅꯦ ꯑꯩꯈꯣꯏꯗ ꯀꯀꯥ ꯑꯥꯔꯖꯦ ꯑꯩꯈꯣꯏꯗ ꯑꯝꯇ ꯂꯥꯛꯑꯣ ꯑꯩꯈꯣꯏ ꯃꯇꯥꯊꯣꯏꯕꯤꯒ ꯎꯅꯕꯒꯤ ꯃꯥ ꯀꯦꯊꯔꯛꯑꯦ ꯑꯗꯩꯗꯤ ꯑꯗꯒꯤ ꯂꯨꯂꯨꯅ ꯀꯔꯤ ꯍꯥꯏꯕ ꯂꯝ ꯌꯣꯜꯂꯒ ꯏꯂꯤꯁꯥ ꯆꯥꯒꯦ ꯍꯥꯏ ꯑꯗꯨꯅꯤ ꯅꯚꯥꯏꯒꯤ ꯂꯤꯂꯥꯁꯦ ꯁꯣꯅꯤꯌꯥꯅ ꯆꯦ ꯑꯩ ꯔꯣꯅꯤꯇꯥꯅꯤ ꯅꯨꯡꯉꯥꯏꯔꯤꯕꯣ ꯍꯥꯏꯌꯦ ꯔꯣꯅꯤꯇꯥꯁꯤꯅ ꯑꯃꯨꯛ ꯀꯅꯥꯅꯣ ꯈꯪꯗ꯭ꯔꯦꯅꯦ ꯏꯕꯨ ꯑꯩ ꯒ꯭ꯌꯥꯟ ꯑꯃ ꯇꯥꯗꯦꯅꯦ ꯀꯗꯥꯏꯒꯤꯅꯣ ꯑꯝꯇ ꯍꯥꯏꯔꯛꯎꯕ ꯔꯣꯅꯤꯇꯥ ꯅꯪ ꯀꯗꯥꯏꯒꯤꯅꯣ ꯑꯝꯇ ꯍꯥꯏꯔꯛꯎ ꯈꯥꯡꯖꯧ ꯆꯥꯇꯥꯔꯦ ꯅꯪ ꯃꯤ ꯃꯁꯛ ꯈꯪꯗꯕ ꯑꯩ ꯀꯥꯎꯒꯤꯅ ꯇꯧꯔꯤꯅꯤ ꯈꯪꯉꯝꯒꯅꯤ ꯃꯥꯅ ꯍꯥꯏꯔꯤꯁꯦ ꯈꯪꯉꯝꯒꯅꯤ ꯑꯩ ꯑꯗꯣ ꯀꯥꯎꯒꯤꯅ ꯇꯧꯔꯤꯅꯤ ꯂꯨꯂꯨꯅ ꯑꯦꯛꯖꯥꯝ ꯐꯖꯅ ꯊꯥꯔꯝꯃꯨꯀꯣ ꯍꯥꯏꯌꯦ ꯅꯪ ꯑꯦꯛꯖꯥꯝ ꯐꯖꯅ ꯊꯥꯔꯝꯒꯗ꯭ꯔꯥ ꯍꯌꯦꯡ ꯊꯥꯔꯝꯒꯅꯤ ꯅꯪ ꯔꯤꯚꯤꯖꯟ ꯇꯧꯕꯗꯣ ꯂꯣꯏ ꯉꯝꯃꯕꯣ ꯉꯝꯃꯦ ꯑꯣ ꯅꯤꯅꯦ ꯂꯨꯂꯨꯗ ꯍꯥꯏꯌꯣ ꯍꯌꯦꯡ ꯑꯦꯛꯖꯥꯝ ꯐꯖꯅ ꯊꯥꯔꯝꯒꯅꯤ ꯍꯥꯏꯌꯣ ꯑꯣ ꯖꯔꯤꯕꯣꯟꯒꯤꯅꯦ ꯖꯥꯔꯤꯕꯣꯟꯒꯤ ꯑꯗꯒꯤ ꯑꯅꯤꯁꯥꯅ ꯒꯤꯐ ꯑꯦꯋꯦꯗꯣ ꯄꯤꯈ꯭ꯔꯕꯣ ꯖꯨꯂꯤꯌꯥꯗ ꯍꯥꯏꯌꯦ ꯑꯩ ꯒꯤꯐ ꯑꯦꯋꯦꯗꯣ ꯄꯣꯠꯇꯤ ꯂꯩꯔꯦꯕꯀꯣ ꯈꯨꯠꯇ ꯂꯩꯔꯦ ꯑꯗꯨꯒ ꯀꯩꯅꯣ ꯇꯧꯗ꯭ꯔꯤꯕ ꯑꯩꯈꯣꯏꯒꯤꯅꯦ ꯚꯤꯗꯤꯑꯣ ꯑꯃ ꯁꯦꯝꯗꯣꯏꯅꯤꯗꯅꯀꯣ ꯑꯗꯨꯒ ꯚꯤꯗꯤꯑꯣꯗꯣ ꯁꯦꯝꯃꯒ ꯑꯩꯅ ꯍꯧꯖꯤꯛꯁꯦ ꯃꯅꯤꯄꯨꯔꯗ ꯂꯥꯟ ꯇꯧꯕꯗꯨꯗꯅꯦ ꯑꯗꯨꯒꯤ ꯚꯤꯗꯤꯑꯣꯗꯣ ꯊꯥꯡꯒꯠꯂꯒ ꯑꯃꯨꯛ ꯍꯥꯏꯗꯤ ꯋꯥꯈꯟꯗꯣ ꯑꯗꯨꯗꯨꯒꯤ ꯑꯩꯅꯅꯦ ꯆꯠꯇꯅ ꯂꯩꯔꯦꯕꯀꯣ ꯖꯨꯂꯤꯌꯥꯗꯕꯨꯗꯤ ꯑꯩꯅ ꯍꯥꯏ ꯖꯨꯂꯤꯌꯥ ꯈꯛꯇꯪ ꯇꯞꯅ ꯂꯥꯛꯑꯒꯦ ꯃꯅꯤꯄꯨꯔꯒꯤ ꯂꯥꯟꯁꯦ ꯂꯣꯏꯔꯒꯅꯗꯤ ꯍꯥꯏꯈ꯭ꯔꯦꯕꯀꯣ ꯃꯥꯁꯨ ꯍꯣꯏ ꯏꯆꯦ ꯈꯔ ꯇꯞꯅ ꯑꯗꯨꯝ ꯇꯧꯁꯤꯅ ꯑꯗꯨꯃꯥꯏꯅ ꯍꯥꯏꯔꯦ ꯑꯗꯣ ꯈꯪꯗꯦ ꯑꯗꯨꯝ ꯂꯥꯟꯁꯤꯅꯗꯤ ꯁꯨꯝ ꯂꯦꯞꯄ ꯅꯥꯏꯗꯅ ꯁꯨꯝ ꯍꯧꯖꯤꯛꯁꯨ ꯂꯦꯞꯇ꯭ꯔꯤꯀꯣ ꯑꯩꯁꯨ ꯑꯗꯨꯗꯣ ꯆꯠꯊꯨꯔꯁꯤꯔꯥ ꯍꯥꯏꯅ ꯁꯨꯝ ꯈꯜꯂꯤꯕ ꯈꯪꯗꯦ ꯆꯠꯊꯨꯕꯅ ꯐꯔꯗ꯭ꯔꯥ ꯈꯪꯗꯦ ꯑꯗꯒꯤꯗꯤ ꯅꯣꯏꯁꯨ ꯍꯥꯏꯔꯛꯑꯣꯅꯦ ꯑꯗꯨꯒꯤ ꯀꯩꯅꯣꯗꯣ ꯚꯤꯗꯤꯑꯣꯗꯣ ꯊꯥꯒꯠꯂꯛꯄꯗ ꯄ꯭ꯔꯣꯕ꯭ꯂꯦꯝ ꯑꯣꯏꯒꯗ꯭ꯔꯥ ꯑꯣꯏꯔꯣꯏꯗ꯭ꯔꯥ ꯑꯗꯨꯝ ꯈꯪꯍꯜꯂꯣ ꯅꯣꯏꯁꯨ ꯀꯩꯒꯨꯝꯕ ꯑꯣꯏꯔꯣꯏꯗꯕ ꯑꯣꯏꯔꯒꯗꯤ ꯑꯩꯁꯨ ꯆꯠꯊꯣꯛꯑꯒ ꯑꯗꯨꯝ ꯑꯗꯨꯒꯤ ꯚꯤꯗꯤꯑꯣꯗꯨꯃ ꯁꯦꯝꯃꯒ ꯂꯣꯏꯁꯟꯒꯦ ꯍꯥꯏꯅ ꯈꯜꯂꯤꯅꯦꯕꯀꯣ ꯑꯗꯩ ꯀꯗꯥꯏ ꯆꯠꯈ꯭ꯔꯦ ꯅꯟꯗꯤꯅꯤꯅ ꯖꯥꯔꯤꯕꯣꯟꯒꯤ ꯌꯥꯏ ꯑꯩ ꯈꯪꯗꯦꯅꯦ ꯖꯥꯔꯤꯕꯣꯟꯒꯤ ꯀꯅꯥꯅꯣ ꯈꯪꯗꯦꯅꯦ ꯑꯗꯩꯗꯤ ꯂꯨꯂꯨꯅ ꯆꯦ ꯑꯩ ꯀꯔꯤ ꯍꯥꯏꯕ ꯉꯥꯏꯍꯥꯛ ꯇꯨꯝꯈꯤꯒꯦꯀꯣ ꯍꯥꯏ ꯇꯨꯝꯃꯨꯔꯣ ꯑꯩꯁꯨ ꯉꯥꯏꯍꯥꯛ ꯇꯨꯝꯗꯣꯏꯅꯤ ꯑꯩꯁꯨ ꯑꯦꯜꯕꯤ ꯂꯣꯏꯔꯒ ꯉꯥꯏꯍꯥꯛ ꯀꯔꯤ ꯄꯣꯊꯥꯗꯣꯏꯅꯤ ꯇꯨꯝꯈꯤꯗꯣꯏꯕ ꯍꯧꯖꯤꯛꯄꯣ ꯃꯃꯤ ꯀꯩꯗ ꯌꯦꯡꯉꯨꯅꯦ ꯎꯝ ꯇꯨꯝꯗꯗꯤ ꯀꯩꯅꯣꯅꯦ ꯑꯩ ꯉꯁꯤ ꯅꯨꯡꯊꯤꯟꯒꯤ ꯉꯥꯏꯍꯥꯛꯄꯨ ꯄꯣꯊꯥꯗ꯭ꯔꯤꯗꯨꯒ ꯑꯗꯒꯤꯗꯤ ꯁꯣꯅꯤꯌꯥꯅ ꯆꯦ ꯐꯣꯅꯥꯒꯤ ꯃꯆꯟꯅꯨꯄꯤꯅꯤ ꯑꯣ ꯐꯣꯅꯥꯏ ꯃꯆꯟꯅꯨꯄꯤ ꯑꯣ ꯈꯪꯉꯦ ꯑꯩꯕꯨ ꯐꯣꯅꯥꯏ ꯃꯆꯟꯅꯨꯄꯤ ꯈꯪꯉꯦꯅꯦ ꯀꯩꯅꯣꯅꯦ ꯅꯨꯡꯉꯥꯏꯔꯤꯕꯅꯦ ꯅꯪꯕꯨ ꯔꯣꯅꯤꯇꯧ ꯅꯪꯕꯨ ꯅꯨꯡꯉꯥꯏꯔꯤꯕꯅꯦ ꯀꯨꯏꯔꯦꯍꯦ ꯎꯗꯕ ꯎꯟꯀꯤꯕꯣ ꯌꯨꯝ ꯄꯥꯟꯅꯕꯗꯒꯤ ꯐꯨꯝꯅꯒꯅꯤ ꯀꯦꯟꯒꯦꯔ ꯅꯪꯍꯛꯇꯣ ꯃꯁꯤ ꯅꯨꯄꯥꯁꯦ ꯃꯊꯣꯡ ꯐꯖꯅ ꯆꯥꯗꯕꯅꯤꯕꯣ ꯀꯥꯎꯒꯦ ꯇꯧꯏꯅꯤ ꯀꯩꯅꯣꯅꯦ ꯀꯌꯥꯝꯗꯤ ꯀꯨꯏꯅꯔꯦ ꯑꯩꯅ ꯌꯨꯝ ꯄꯥꯜꯂꯦ ꯆꯍꯤ 35 ꯐꯥꯔꯦ ꯑꯗꯨꯗꯒꯤ ꯀꯩꯅꯣ ꯇꯧꯅꯔꯛꯇ꯭ꯔꯤꯃꯤ ꯌꯦꯡꯉꯨꯅ ꯅꯍꯥꯟꯒꯩ ꯀꯥꯞꯄꯤꯁꯤꯅ ꯃꯨꯊꯠꯂ ꯊꯝꯃꯨꯕ꯭ꯔꯥ ꯑꯉꯥꯡꯗꯣ ꯁꯣꯅꯤꯌꯥ ꯁꯤꯡꯍꯅ ꯑꯌꯦꯛꯄꯝꯒꯤ ꯍꯥꯏ ꯃꯥꯅꯤ ꯈꯪꯉꯦ ꯔꯣꯅꯤꯇꯥ ꯑꯩ ꯈꯪꯉꯦ ꯅꯪ ꯈꯪꯉꯦ ꯑꯗꯩꯗꯤ ꯏꯕꯥꯏ ꯑꯥꯔꯖꯦꯅ ꯍꯥꯏ ꯏꯕꯥꯏ ꯊꯥꯡꯖꯧꯗꯣ ꯀꯔꯤ ꯄꯨꯈꯔꯣ ꯀꯤꯖꯩ ꯑꯗꯨꯅ ꯃꯅꯥꯁꯤꯒ ꯊꯝꯃꯤ ꯊꯥꯡꯖꯧꯁꯦ ꯁꯤ ꯃꯑꯣꯡ ꯆꯥꯗꯕ ꯃꯤꯅꯤ ꯀꯤꯖꯕꯅ ꯑꯩꯁꯨ ꯂꯨꯂꯨꯅ ꯚꯤꯗꯤꯑꯣ ꯁꯦꯝꯕ ꯀꯔꯤ ꯍꯥꯏꯕ ꯑꯃ ꯀꯔꯤ ꯑꯝꯗꯕ ꯍꯥꯏꯁꯦꯀꯣ ꯀꯔꯤꯒꯨꯝꯕ ꯀꯔꯤ ꯍꯥꯏꯕ ꯀꯩ ꯍꯥꯏꯅꯣ ꯀꯔꯤꯒꯨꯝꯕ ꯚꯤꯗꯤꯑꯣ ꯁꯦꯝꯕ ꯁꯦꯝꯗꯕ ꯍꯥꯏꯁꯦꯀꯣ ꯀꯔꯤꯒꯨꯝꯕ ꯁꯦꯝ ꯇꯥꯔꯗꯤ ꯀꯩ ꯄ꯭ꯔꯣꯕ꯭ꯂꯦꯝ ꯂꯥꯛꯇꯣꯏꯁꯦ ꯀꯔꯤ ꯄ꯭ꯔꯣꯕ꯭ꯂꯦꯝꯅꯣꯕ ꯂꯥꯛꯇꯣꯏꯁꯦ ꯑꯗꯨꯅꯤ ꯍꯥꯏꯕ ꯈꯪꯗꯦꯅꯦ ꯑꯗꯨꯅꯤ ꯈꯪꯗꯦꯗ ꯀꯔꯤ ꯅꯣꯏ ꯒ꯭ꯌꯥꯟ ꯑꯃ ꯇꯥꯗ꯭ꯔꯦ ꯈꯪꯕ꯭ꯔꯥ ꯇꯧꯔꯤꯁꯦ ꯑꯗꯒꯤꯗꯤ ꯂꯨꯂꯨꯅ ꯀꯔꯤ ꯍꯥꯏꯕ ꯇꯨꯝꯗꯣꯏꯅꯤ ꯀꯩ ꯍꯥꯏꯕ ꯗꯤꯟꯗꯥ ꯐꯠꯇꯦ ꯄꯨꯡ 4 ꯀꯔꯤ ꯍꯥꯏꯕ ꯄꯨꯡ 4 ꯐꯥꯎ ꯃꯥ ꯇꯨꯝꯃꯨꯈꯤꯒꯦ ꯍꯥꯏ ꯃꯥꯜꯂꯦ ꯂꯨꯂꯨꯁꯦ ꯂꯨꯂꯨ ꯍꯌꯦꯡ ꯍꯧꯒꯠꯂꯣ ꯗꯤꯟꯗꯥ ꯐꯠꯇꯦ ꯄꯨꯡ 4 ꯐꯥꯎ ꯇꯨꯝꯃꯨ ꯂꯨꯂꯨ ꯁꯣꯅꯤꯌꯥꯅ ꯅꯨꯡꯉꯥꯏꯔꯤ ꯆꯦ ꯍꯥꯏꯌꯦ
ꯑꯗꯩꯗꯤ ꯂꯨꯂꯨꯅ ꯏꯕꯥꯏꯒꯤ ꯀꯩ ꯊꯥꯡꯄꯥꯛꯗꯨꯗꯤ ꯌꯥꯏ ꯊꯥꯡꯁꯦ ꯃꯅꯥꯛꯇ ꯊꯝꯃꯤꯉꯣꯏ ꯀꯤꯕꯅ ꯂꯣꯏꯔꯦ ꯑꯗꯩ ꯅꯟꯗꯤꯅꯤꯅ ꯀꯔꯤ ꯍꯥꯏꯕ ꯁꯣꯅꯥꯕꯥꯔꯤ ꯘꯥꯠ ꯊꯣꯡꯗꯣ ꯁꯦꯝꯕ ꯂꯣꯏꯈ꯭ꯔꯕꯣ ꯏꯆꯦ ꯌꯥꯏ ꯂꯣꯏꯈ꯭ꯔꯕꯣ ꯂꯣꯏꯗ꯭ꯔꯤ ꯃꯥꯜꯂꯦ ꯈꯪꯗꯦꯅꯦ ꯁꯣꯅꯤꯌꯥꯅ ꯆꯦ ꯀꯨꯏꯔꯒ ꯂꯩꯁꯥꯕꯤ ꯃꯥꯜꯂꯦꯅꯦ ꯍꯥꯏ ꯎꯃꯥ ꯑꯗꯨꯃꯥꯏꯅ ꯍꯥꯏꯖꯜꯂꯛꯀꯅꯣ ꯑꯗꯨꯃꯥꯏꯅ ꯍꯥꯏꯖꯜꯂꯛꯀꯅꯣ ꯅꯣꯏ ꯅꯚꯥꯏꯁꯦ ꯊꯥꯡꯁꯨ ꯃꯅꯥꯛꯇ ꯊꯝꯃꯤꯌꯦ ꯇꯧꯔꯤꯁꯦ ꯌꯥꯝ ꯍꯥꯏꯖꯜꯂꯛꯀꯅꯨ ꯅꯣꯏ ꯈꯪꯕ꯭ꯔꯥ ꯑꯗꯒꯤꯗꯤ ꯂꯨꯂꯨꯅ ꯍꯥꯏꯕ ꯑꯩꯈꯣꯏꯁꯨ ꯅꯨꯡꯉꯥꯏꯇꯦ ꯁꯥꯎꯅꯤꯡꯉꯤ ꯀꯔꯤ ꯍꯥꯏꯕ ꯀꯩꯅꯣꯃꯤ ꯃꯩꯇꯩ ꯃꯆꯥ ꯁꯤꯔꯒꯕꯨ ꯀꯃꯥꯏ ꯅꯨꯡꯉꯥꯏꯗꯣꯏꯅꯣꯕ ꯑꯗꯨꯅꯦꯕ ꯃꯩꯇꯩ ꯃꯆꯥ ꯃꯌꯥꯝ ꯑꯃ ꯁꯤꯖꯜꯂꯛꯑꯦ ꯑꯗꯒꯤꯗꯤ ꯊꯋꯥꯏꯁꯦ ꯌꯥꯝ ꯅꯨꯡꯉꯥꯏꯇꯦꯗ ꯈꯪꯗꯦꯗ ꯍꯥꯏꯐꯝ ꯈꯪꯗ꯭ꯔꯦ ꯑꯗꯒꯤ ꯂꯨꯂꯨꯅ ꯚꯤꯗꯤꯑꯣꯗꯣ ꯑꯩꯈꯣꯏꯁꯨ ꯎꯈꯥꯛ ꯀꯨꯏꯅꯗꯤ ꯁꯦꯝꯗꯦꯀꯣ ꯍꯧꯖꯤꯛ ꯁꯨꯃꯥꯏꯅꯗꯤ ꯍꯧꯖꯤꯛ ꯁꯦꯝꯕꯗꯤ ꯀꯩ ꯀꯥꯏꯒꯦꯕ ꯑꯩꯈꯣꯏ ꯑꯆꯧꯕ ꯆꯦꯅꯦꯜ ꯄꯥꯏꯕ ꯃꯤ ꯂꯣꯏ ꯁꯦꯝꯃꯦ ꯍꯥꯏ ꯃꯗꯨꯅꯤꯅꯦ ꯁꯦꯝꯃꯁꯤ ꯑꯩꯈꯣꯏꯁꯨ ꯑꯗꯨꯝ ꯇꯞꯅ ꯁꯦꯝꯒꯠꯄ ꯍꯧꯔꯁꯦꯕꯀꯣ ꯆꯦꯅꯦꯜ ꯑꯗꯨꯝ ꯁꯦꯝꯗꯅ ꯂꯩꯔꯒꯗꯤ ꯄ꯭ꯔꯣꯕ꯭ꯂꯦꯝꯗꯣ ꯂꯥꯛꯀꯗ꯭ꯔꯥ ꯍꯥꯏꯅ ꯈꯜꯂꯦ ꯑꯗꯒꯤꯗꯤ ꯏꯃꯦꯜꯗꯁꯨ ꯊꯥꯖꯤꯜꯂꯛꯏꯗꯨꯅꯤꯅꯀꯣ ꯑꯗꯒꯤꯗꯤ ꯑꯥꯔꯖꯦꯅ ꯍꯥꯏꯕ ꯀꯔꯤ ꯏꯕꯥꯏꯒꯤ ꯀꯣꯃꯦꯗꯤꯁꯦ ꯎꯔꯒ ꯑꯩꯒꯤ ꯅꯨꯄꯤ ꯅꯣꯛꯄꯗ ꯁꯤꯗꯣꯔꯦ ꯍꯥꯏ ꯑꯗꯨꯅꯤꯅꯦ ꯃꯥꯒꯤ ꯀꯣꯃꯦꯗꯤꯁꯤꯗꯤ ꯀꯩꯗꯧꯅꯤ ꯂꯣꯏꯗ꯭ꯔꯕꯅꯤ ꯔꯥꯖꯨ ꯁꯔꯃ ꯂꯥꯛꯑꯦ ꯔꯥꯖꯨ ꯁꯔꯃꯅ ꯇꯟ ꯇꯧꯔꯛꯑꯦ ꯅꯣꯛꯁꯨ ꯅꯣꯛꯂꯛꯑꯦ ꯔꯥꯖꯨ ꯁꯔꯃ ꯂꯥꯛꯑꯦ ꯋꯦꯜꯀꯝ ꯔꯥꯖꯨ ꯋꯦꯜꯀꯝ ꯗꯥ ꯔꯥꯖꯨ ꯑꯗꯒꯤꯗꯤ ꯂꯨꯂꯨꯅ ꯔꯥꯖꯨ ꯁꯔꯃꯁꯦ ꯀꯩ ꯍꯥꯏꯕ ꯀꯅꯥꯅꯣ ꯅꯈꯣꯏ ꯁꯦꯂꯨ ꯍꯤꯔꯣ ꯍꯥꯏꯔꯣ ꯁꯦꯂꯨꯒꯤ ꯍꯤꯔꯣꯔꯣ ꯔꯥꯖꯨꯁꯦ ꯑꯩꯈꯣꯏ ꯈꯪꯗꯦꯅꯦ ꯅꯟꯗꯤꯅꯤ ꯁꯤꯡꯍꯅ ꯀꯔꯤ ꯍꯥꯏꯕ ꯏꯕꯥꯏꯗꯣ ꯐꯥꯒꯤꯗꯤ ꯐꯖꯅ ꯍꯩ ꯀꯔꯤ ꯍꯥꯏꯕ ꯅꯣꯛꯍꯟꯕ ꯐꯖꯅ ꯉꯝꯃꯤ ꯀꯄꯤꯜ ꯁꯔꯃ ꯗ ꯌꯥꯎꯒꯗꯕꯅꯤ ꯌꯥꯏ ꯀꯄꯤꯜ ꯁꯔꯃꯒꯤ ꯁꯣꯗ ꯌꯥꯎꯒꯗꯕꯅꯤ ꯌꯥꯏ ꯅꯪ ꯂꯨꯂꯨꯅ ꯏꯕꯥꯏ ꯀꯔꯤ ꯍꯥꯏꯕ ꯇꯨꯝꯃꯨꯔꯒꯦ ꯄꯨꯡ 4:30 ꯍꯧꯒꯠꯂꯛꯀꯦ ꯍꯦꯔꯣꯅ ꯇꯨꯝꯃꯨ ꯍꯥꯏ ꯀꯣꯜ ꯇꯧꯔꯒꯦ ꯌꯥꯏ ꯑꯣ ꯇꯨꯝꯃꯨꯔꯣ ꯍꯦꯔꯣꯅ ꯍꯥꯏꯔꯗꯤ ꯑꯣꯀꯦ ꯌꯥꯔꯦ ꯑꯣ ꯍꯦꯔꯣꯅ ꯍꯥꯏꯔꯗꯤ ꯇꯨꯝꯃꯨꯔꯣ ꯂꯨꯂꯨ ꯑꯗꯒꯤꯗꯤ ꯂꯨꯂꯨꯅ ꯍꯥꯏꯕ ꯍꯦꯔꯣ ꯍꯥꯏꯕ ꯅꯠꯇꯦꯀꯣ ꯁꯦꯂꯨꯒꯤꯔꯣ ꯍꯥꯏꯕ ꯑꯣ ꯔꯥꯖꯨ ꯁꯔꯃꯁꯦ ꯁꯦꯂꯨꯒꯤꯔ ꯍꯥꯏꯅ ꯂꯨꯂꯨꯅ ꯍꯪꯉꯦ ꯗꯥ ꯔꯥꯖꯨ ꯅꯪ ꯁꯦꯂꯨꯒꯤꯔ ꯀꯥꯏꯒꯤꯅꯣ ꯂꯨꯂꯨꯅ ꯍꯪꯉꯤꯀꯣ ꯅꯪ ꯑꯣꯟꯂꯥꯏꯟꯗꯩ ꯄꯣꯠꯇꯣ ꯀꯃꯥꯏꯅ ꯇꯧꯅꯤ ꯂꯨꯄꯥ ꯀꯌꯥ ꯍꯥꯏꯔꯛꯀꯦ ꯑꯃꯅ 100 ꯀꯌꯥꯅꯣ ꯑꯃꯅ ꯀꯩꯅꯣ ꯀꯃꯥꯏꯅ ꯂꯩ ꯅꯪ ꯅꯣꯡꯃꯇ ꯂꯥꯛꯏꯅ ꯆꯠꯊꯣꯛꯎꯔꯣꯅ ꯐꯣꯟꯁꯦ ꯄꯨꯒꯦ ꯑꯩ ꯐꯣꯟꯁꯦ ꯄꯨꯒꯦꯔꯥ ꯑꯗꯨꯒ ꯁꯤ ꯅꯪꯁꯦ ꯄꯨꯈꯤꯗꯣꯏꯔꯥ ꯑꯗꯒꯤꯗꯤ ꯀꯩ ꯍꯥꯏꯕ ꯂꯨꯂꯨꯅ ꯍꯥꯏꯕ ꯀꯔꯤ ꯍꯥꯏꯕ ꯃꯥꯛꯅꯕꯨ ꯌꯥꯔꯗꯤ ꯂꯣꯏꯔꯦ ꯇꯨꯝꯃꯦ ꯄꯨꯡ 5ꯗ ꯍꯧꯒꯠꯂꯨ ꯍꯥꯏꯌꯦ ꯑꯗꯨꯅꯤ ꯃꯣꯏꯅ ꯄꯥꯔꯃꯤꯁꯟ ꯄꯤꯔꯗꯤ ꯌꯥꯔꯦ ꯅꯠꯇ꯭ꯔꯥ ꯇꯨꯝꯃꯣ ꯉꯥꯏꯍꯥꯛ ꯇꯨꯝꯗ꯭ꯔꯗꯤ ꯍꯣꯏ ꯇꯨꯝꯃꯗꯤ ꯄꯥꯡꯒꯟꯗꯣ ꯈꯔ ꯀꯟꯈꯠꯄꯅꯤ ꯃꯥ ꯅꯣꯡ ꯄꯨꯡ ꯃꯝꯁꯤꯜꯂꯛꯑꯦꯅꯦ ꯏꯕꯥꯏꯁꯦ ꯑꯣꯟꯂꯥꯏꯟ ꯄꯣꯠ ꯂꯧꯕꯒꯁꯨ ꯆꯠꯄꯤꯕꯣꯏꯔꯦ ꯌꯥꯝ ꯐꯩꯅꯦ ꯃꯁꯦ ꯍꯥꯏꯌꯣ ꯆꯠꯂꯦ ꯃꯥꯇ ꯂꯧꯔꯤꯅꯤꯅꯦ ꯑꯣꯟꯂꯥꯏꯟꯒꯤ ꯄꯣꯠ ꯆꯩ ꯂꯥꯛꯄꯁꯦ ꯃꯥꯇ ꯂꯧꯕ ꯆꯠꯂꯤꯅꯦꯕ ꯑꯩꯅꯗꯤ ꯀꯃꯥꯏꯅ ꯆꯠꯀꯅꯤ ꯒꯥꯔꯤꯗꯣ ꯊꯧꯕ ꯉꯝꯗꯦꯕ ꯑꯩꯗꯤ ꯑꯗꯣ ꯃꯥꯅ ꯒꯥꯔꯤꯗꯣ ꯊꯧꯕ ꯉꯝꯕꯅꯤꯅ ꯃꯥ ꯑꯗꯨꯝ ꯆꯠꯂꯦꯕꯀꯣ ꯑꯗꯒꯤꯗꯤ ꯂꯨꯂꯨꯅ ꯆꯦ ꯑꯅꯨꯒꯤ ꯂꯥꯏꯐꯁꯦ ꯊꯣꯛꯅꯤꯡꯗꯦ ꯌꯥꯝ ꯅꯨꯡꯉꯥꯏ ꯍꯥꯏꯌꯦ ꯊꯦꯡꯀ꯭ꯌꯨ ꯂꯨꯂꯨ ꯈꯪꯗꯦꯗ ꯀꯩꯅꯣ ꯃꯤ ꯉꯁꯥꯏ ꯐꯅ ꯌꯥꯝꯃꯝꯃꯦꯕ ꯈꯪꯕ꯭ꯔꯥ ꯑꯗꯨꯒ ꯃꯌꯥꯝ ꯍꯟꯗꯛ ꯃꯅꯤꯄꯨꯔꯗ ꯆꯥꯈꯤꯕ ꯃꯩꯗꯨꯒꯤ ꯃꯩꯁꯥꯁꯦ ꯑꯩꯈꯣꯏ ꯀꯁꯥꯔꯗ ꯌꯧꯔꯛꯄ ꯑꯗꯨꯗꯨꯅ ꯑꯩꯈꯣꯏ ꯐꯦꯃꯤꯂꯤ ꯄꯨꯝꯅꯃꯛ ꯃꯩꯁꯥ ꯈꯔ ꯐꯪꯉꯤ ꯑꯗꯨꯅ ꯎꯔꯕ ꯀꯥꯔꯁꯤ ꯎꯔꯕ ꯂꯨꯂꯨꯅ ꯏꯕꯥꯏ ꯕꯥꯏ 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 ꯍꯥꯏꯔꯝꯃꯦ ꯕꯥꯏ ꯇꯨꯝꯃꯨꯔꯣ ꯔꯣ ꯂꯨ ꯕꯥꯏ ꯑꯥꯔꯖꯦꯅ ꯑꯩꯒꯤ ꯀꯃꯦꯟ ꯂꯩꯇ꯭ꯔꯦ ꯏꯆꯦ ꯌꯥꯏꯌꯦ ꯃꯥꯅꯤꯅꯦ ꯅꯪ ꯏꯔꯛꯐꯝ ꯈꯪꯗ꯭ꯔꯕ
ꯑꯗꯒꯤꯗꯤ ꯂꯨꯂꯨꯅ ꯑꯩ ꯊꯣꯛꯂꯦꯀꯣ ꯍꯥꯏꯌꯦ Ali chai tungrabo. ꯑꯗꯒꯤ ꯂꯨꯂꯨꯅ ꯆꯨꯝꯃꯤꯅꯦ ꯏꯕꯥꯏꯁꯦ ꯌꯥꯝꯅ ꯀꯔꯤ ꯍꯥꯏꯕ ꯀꯔꯤ ꯍꯥꯏꯔꯦ ꯀꯩꯅꯣ ꯑꯩ ꯄꯨꯛ ꯄꯩꯔꯦ ꯍꯥꯏꯌꯦ ꯂꯨꯂꯨꯅ ꯑꯩ ꯄꯨꯛ ꯄꯩꯔꯦ ꯍꯥꯏꯌꯦ ꯅꯪ ꯄꯨꯛ ꯄꯩꯔꯤꯗꯣ ꯅꯣꯛꯄꯗ ꯄꯩꯔꯤꯔꯥ ꯅꯠꯇ꯭ꯔꯒꯅ ꯆꯥꯛ ꯆꯥꯁꯜꯂꯛꯄꯗ ꯄꯨꯛ ꯄꯩꯔꯤꯔꯥ ꯂꯨꯂꯨ ꯅꯣꯃꯤꯇꯥ ꯁꯤꯕꯝ ꯋꯦꯜꯀꯝ ꯑꯗꯒꯤ ꯃꯥꯅ ꯍꯥꯏꯕ ꯏꯕꯥꯏꯒ ꯏꯆꯦꯒ ꯆꯥꯛ ꯆꯥꯔꯕꯣ ꯆꯥꯛ ꯆꯥꯔꯦꯅꯦ Koi amuk lame. ꯆꯥꯛ ꯆꯥꯔꯦ ꯑꯩꯈꯣꯏ ꯑꯗꯩꯗꯤ ꯅꯪꯗꯤ ꯆꯥꯛ ꯆꯥꯔꯕꯣ ꯅꯨꯡꯉꯥꯏꯔꯤꯕꯣ ꯑꯗꯒꯤꯗꯤ ꯑꯥꯔꯖꯦꯅ ꯏꯕꯥꯏ ꯍꯥꯏꯔꯒ ꯍꯤꯒꯠꯂꯛꯏ ꯑꯗꯩ ꯂꯨꯂꯨꯅ ꯏꯕꯥꯏꯁꯦ ꯀꯔꯤ ꯍꯥꯏꯕ ꯀꯔꯤ ꯍꯥꯏꯕ ꯏꯕꯥꯏꯁꯦ ꯀꯔꯤ ꯍꯥꯏꯕ ꯍꯥꯏ ꯂꯨꯂꯨꯅ ꯃꯤ ꯀꯌꯥꯒ ꯂꯩꯒꯦ ꯃꯤ 13 ꯂꯩ ꯂꯥꯏꯛ 15 ꯑꯗꯒꯤ ꯅꯣꯃꯤꯇꯥꯅ ꯆꯥꯔꯦ ꯍꯥꯏꯌꯦ ꯅꯣꯃꯤꯇꯥ ꯅꯪ ꯀꯗꯥꯏꯒꯤꯅꯣ ꯃꯁꯤ ꯄꯨꯔꯒ ꯆꯠꯈ꯭ꯔꯣꯅꯦ मैं तेरे प्यार में वो ढेक पागल हो गया मैं तेरे प्यार में वो ढेक पागल हो गया ꯅꯟꯗꯤꯅꯤꯅ ꯏꯆꯦꯒ ꯏꯕꯥꯏꯒ Alamanida ꯆꯍꯤ ꯀꯌꯥ ꯁꯨꯔꯒꯦ ꯍꯥꯏ ꯃꯥꯔꯦ ꯅꯟꯗꯤꯅ ꯆꯍꯤ ꯀꯌꯥ ꯁꯨꯔꯒꯦ ꯍꯥꯏꯔ ꯅꯣꯃꯤꯇꯥꯅ ꯍꯥꯏꯗꯣ ꯅꯣꯃꯤꯇꯥꯅ ꯀꯅꯥꯅꯣ ꯅꯟꯗꯤꯅꯤꯅ ꯆꯍꯤ ꯀꯌꯥ ꯍꯥꯏꯅꯣ ꯁꯤ ꯍꯥꯏꯁꯦ ꯀꯩꯅꯣ ꯈꯦꯠꯅꯒꯦ ꯍꯥꯏꯕ ꯑꯩꯒ ꯑꯩꯈꯣꯏ ꯗꯥꯒꯁꯦ ꯆꯍꯤ ꯀꯌꯥ ꯈꯦꯠꯅꯒꯦ ꯍꯥꯏꯔꯣ ꯑꯩꯈꯣꯏ ꯗꯥ ꯑꯩꯈꯣꯏ ꯆꯍꯤ ꯀꯌꯥ ꯈꯦꯠꯅꯒꯦ ꯅꯣꯏ ꯑꯝꯇ ꯏꯃꯦꯖꯤꯟ ꯇꯧꯅꯦ ꯍꯥꯏꯗꯤ ꯈꯜꯂꯒ ꯍꯥꯏꯔꯛꯑꯣ ꯌꯦꯡꯒꯦ ꯗꯥꯅ ꯁꯤꯡꯒꯠꯂꯁꯤꯒ ꯃꯁꯛꯇꯣ ꯑꯩꯒ ꯑꯩꯈꯣꯏ ꯗꯥꯒꯁꯦ ꯆꯍꯤ ꯀꯌꯥ ꯈꯦꯠꯅꯔꯝꯒꯅꯤ ꯑꯗꯨꯝ ꯑꯝꯇ ꯍꯥꯏꯔꯛꯎꯅꯦ ꯐꯣꯟ ꯇꯧꯔꯦ ꯁꯤ ꯍꯥꯡꯉꯕ ꯃꯌꯥꯝ ꯑꯩꯈꯣꯏꯗ ꯍꯧꯖꯤꯛ ꯆꯠꯂꯣ ꯑꯩꯈꯣꯏꯗ ꯍꯧꯖꯤꯛ ꯆꯠꯈ꯭ꯔꯦ ꯑꯩ ꯍꯩꯔꯣꯏꯅꯦ ꯊꯤꯡꯕꯁꯨ ꯉꯝꯃꯣꯏꯅꯦ ꯃꯌꯥꯝ ꯑꯦꯜꯕꯤꯁꯦ ꯂꯣꯏꯁꯜꯂꯒꯦ ꯑꯩꯈꯣꯏꯗ ꯍꯧꯖꯤꯛ ꯀꯩꯅꯣ ꯇꯧꯔꯦꯕ ꯑꯗꯨ ꯑꯣꯟꯂꯥꯏꯟꯒꯤ ꯄꯣꯠ ꯂꯥꯛꯏꯑꯕꯀꯣ ꯑꯗꯨ ꯂꯧꯕ ꯆꯠꯇꯣꯏꯕꯅꯦ ꯑꯗꯣ ꯃꯥꯅ ꯕꯥꯏ ꯍꯥꯟꯅ ꯇꯧꯔꯝꯃꯦ ꯑꯗꯣ ꯑꯩꯁꯦ ꯑꯦꯜꯕꯤꯗꯣ ꯊꯤꯡꯕꯁꯨ ꯑꯩꯅ ꯉꯝꯃꯣꯏꯕꯀꯣ ꯑꯗꯨꯗꯨꯒꯤꯅꯤ ꯃꯌꯥꯝ ꯂꯣꯏꯁꯜꯂꯒꯦ ꯃꯌꯥꯝ ꯕꯥꯏ ꯃꯊꯪꯒꯤ ꯂꯥꯏꯐꯇ ꯑꯃꯨꯛ ꯎꯅꯔꯁꯤꯀꯣ ꯌꯥꯗ꯭ꯔꯕꯣ ꯀꯩꯅꯣ ꯊꯤꯡꯕ ꯍꯩꯇ꯭ꯔ ꯃꯥꯅꯦ ꯇꯧꯔꯤꯁꯦ Save highlight ꯇꯧꯗꯤ ꯀꯥꯟꯗꯦꯕ ꯑꯗꯣ ꯀꯩꯅꯣ ꯇꯧꯗꯣꯏꯗꯣ ꯉꯥꯏꯈꯣꯅꯦ ꯄꯄꯥ ꯇꯧꯔꯤꯁꯦ ꯌꯦꯡꯉꯤꯅꯦ ꯇꯧꯔꯒꯦ